ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯣꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯣꯔ ꯁ꯭ꯇꯣꯔꯤ ꯑꯁꯤꯒꯤ ꯃꯃꯤꯡꯅ ꯑꯩꯈꯣꯏꯒꯤ ꯁ꯭ꯀꯨꯜ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯣꯔ ꯁ꯭ꯇꯣꯔꯤ, ꯑꯩꯈꯣꯏꯒꯤ ꯁ꯭ꯀꯨꯜ꯫ ꯃꯇꯝꯗꯨ ꯑꯍꯤꯡꯒꯤ ꯄꯨꯡ 12 ꯆꯞ ꯆꯥꯅ ꯇꯥꯔꯕꯅꯤ꯫ ꯑꯃꯥꯏꯕ ꯌꯥꯗꯨ ꯑꯗꯨ ꯁꯨꯛꯂ ꯃꯝꯂꯕ, ꯇꯥꯏꯕꯪ ꯀꯅꯥ ꯇꯥꯗ꯭ꯔꯕ, ꯃꯤꯆꯤꯛ ꯃꯤꯔꯥꯎꯈꯣꯜ ꯀꯅꯥꯁꯨ ꯇꯥꯗ꯭ꯔꯕ ꯑꯍꯤꯡ ꯅꯣꯡꯌꯥꯏ ꯑꯗꯨꯗ ꯃꯍꯥꯛ ꯃꯈꯨꯠꯇ ꯂꯥꯇꯦꯟ ꯑꯃ ꯄꯥꯏꯗꯨꯅ ꯇꯨꯔꯦꯜ ꯈꯣꯡꯅꯨꯡꯗ ꯀꯨꯝꯊꯔꯛꯏ꯫ ꯃꯍꯥꯛꯅ ꯑꯁꯨꯝ ꯀꯨꯝꯊꯔꯛꯄꯗꯨꯅ ꯇꯨꯔꯦꯜ ꯈꯣꯡꯅꯨꯡꯗ ꯍꯧꯔꯤꯕ ꯇꯧꯕꯨꯜꯁꯤꯡ ꯑꯗꯨꯒꯤ ꯃꯅꯥꯛꯇ ꯇꯞꯅ ꯐꯝꯊꯔꯒ ꯃꯍꯥꯛꯀꯤ ꯂꯥꯇꯦꯜ ꯑꯗꯣ ꯇꯞꯅ ꯄꯤꯛꯅ ꯂꯩꯊꯈꯤ꯫ ꯃꯁꯤꯒꯤ ꯃꯇꯨꯡꯗ ꯃꯍꯥꯛꯅ ꯃꯃꯤꯠ ꯑꯗꯨ ꯎꯏꯁꯤꯜꯂꯒ ꯃꯨꯔꯨꯝ ꯃꯨꯔꯨꯝ ꯀꯔꯤꯒꯨꯝꯕ ꯈꯔ ꯁꯣꯜꯂꯤ꯫ ꯃꯗꯨꯒꯤ ꯃꯇꯨꯡꯗ ꯃꯍꯥꯛꯅ ꯑꯀꯣꯏꯕꯗꯨꯗ ꯀꯣꯏꯂꯩ ꯂꯩꯗꯨꯅ ꯌꯦꯡꯂꯛꯏ꯫ ꯃꯁꯤꯗꯒꯤꯗꯤ ꯃꯍꯥꯛꯀꯤ ꯃꯅꯥꯛꯇ ꯊꯥꯜꯂꯤꯕ ꯂꯥꯇꯦꯜ ꯑꯗꯣ ꯃꯍꯥꯛꯅ ꯇꯞꯅ ꯊꯥꯡꯒꯠꯂꯒ ꯁꯣꯔꯅ ꯀꯥꯝꯗꯨꯅ ꯃꯨꯊꯠꯈ꯭ꯔꯦ꯫ ꯃꯗꯨꯒꯤ ꯃꯇꯨꯡ ꯃꯍꯥꯛꯅ ꯂꯥꯏꯔꯣꯟ ꯇꯤꯔꯣꯟ ꯈꯔ ꯈꯨꯕꯥꯛꯇ ꯁꯨꯔꯨ ꯁꯨꯔꯨ ꯁꯣꯜꯂꯕ ꯃꯇꯨꯡꯗ ꯃꯃꯥꯏꯗ ꯅꯥꯟꯊꯖꯩ꯫ ꯃꯗꯨꯒꯤ ꯃꯇꯨꯡꯗ ꯃꯍꯥꯛꯀꯤ ꯑꯣꯏꯅ ꯄꯥꯏꯔꯛꯂꯤꯕ ꯈꯥꯎ ꯑꯗꯨꯗ ꯌꯥꯎꯔꯛꯄ ꯄꯣꯠꯂꯝ ꯆꯩꯔꯝ ꯈꯔ ꯇꯧꯕꯨꯜ ꯑꯗꯨꯒꯤ ꯑꯍꯥꯡꯕ ꯖꯒꯥ ꯑꯃꯗ ꯊꯦꯟꯗꯨꯅ ꯊꯝꯂꯕꯒꯤ ꯇꯨꯡꯗ ꯃꯍꯥꯛꯅ ꯂꯩꯋꯥ ꯇꯤꯜꯋꯥ ꯈꯔ ꯁꯣꯟꯗꯨꯅ ꯍꯧꯔꯛꯏ꯫ ꯑꯗꯨꯝꯅ ꯃꯍꯥꯛꯅ ꯂꯩꯋꯥ ꯇꯤꯜꯋꯥ ꯈꯔ ꯁꯣꯜꯂꯛꯄ ꯑꯗꯨꯗ ꯃꯐꯝ ꯑꯗꯨꯋꯥꯏꯗ ꯑꯁꯥꯕ ꯅꯨꯡꯁꯤꯠ ꯁꯤꯠꯄ ꯍꯧꯔꯛꯏ꯫ ꯑꯗꯨꯒ ꯑꯔꯥꯞꯄꯗ ꯃꯀꯨꯅ ꯈꯣꯡꯕꯒꯤ ꯃꯈꯣꯜꯁꯨ ꯇꯥꯔꯤ꯫ ꯇꯧꯔꯛꯂꯤꯕ ꯁꯞꯇ꯭ꯔ ꯑꯗꯨꯗ ꯑꯃꯥꯏꯕ ꯖꯥꯗꯣꯗꯣ ꯃꯍꯥꯛ ꯀꯔꯤꯒꯨꯝꯕ ꯈꯔꯗꯤ ꯈꯪꯂꯛꯂꯤ, ꯃꯍꯥꯛꯅ ꯇꯧꯔꯤꯕ ꯊꯕꯛ ꯑꯁꯦ ꯃꯍꯩ ꯌꯥꯟꯒꯗꯧꯔꯦ ꯍꯥꯏꯕꯁꯤ꯫ ꯑꯗꯨꯝꯅ ꯃꯍꯥꯛꯅ ꯃꯐꯝ ꯑꯗꯨꯗ ꯂꯩꯋꯥ ꯇꯤꯜꯋꯥ ꯈꯔ ꯁꯣꯟꯗꯨꯅ ꯂꯥꯏ ꯀꯧꯔꯝꯂꯕꯒꯤ ꯇꯨꯡꯗ ꯃꯍꯥꯛ ꯃꯌꯨꯝꯂꯣꯝꯗ ꯑꯃꯨꯛ ꯂꯥꯇꯦꯜ ꯑꯗꯣ ꯑꯃꯨꯛ ꯆꯨꯈꯠꯂꯗꯨꯅ ꯃꯌꯨꯝꯂꯣꯝꯗ ꯂꯥꯛꯈꯤ꯫ ꯑꯗꯨꯒ ꯃꯍꯥꯛꯅ ꯄꯣꯠꯂꯝ ꯆꯩꯔꯝ ꯈꯔꯁꯨ ꯀꯠꯊꯣꯛꯂꯝꯂꯤ꯫ ꯃꯁꯤꯒꯤ ꯃꯇꯨꯡ ꯖꯥꯗꯣ ꯏꯃꯨꯡ ꯌꯧꯔꯛꯂꯗꯨꯅ ꯃꯍꯥꯛ ꯐꯃꯨꯡꯗ ꯂꯣꯡꯅ ꯍꯤꯞꯊꯩ꯫ ꯃꯇꯝ ꯑꯗꯨꯗ ꯖꯥꯗꯣꯅ, "ꯑꯩꯅ ꯇꯧꯒꯗꯧꯔꯤꯕ ꯊꯕꯛ ꯑꯁꯤ ꯃꯥꯏꯗꯤ ꯄꯥꯛꯀꯗꯧꯔꯤꯁꯦ꯫ ꯍꯟꯗꯛꯇꯤ ꯑꯩꯁꯤ ꯁꯦꯟꯐꯝ ꯑꯃ ꯈꯪꯅ ꯐꯪꯒꯗꯧꯔꯤꯕꯅꯤ꯫ ꯑꯁꯣꯝꯗꯒꯤꯅ ꯀꯅꯥꯅ ꯑꯃꯨꯛ ꯅꯦꯛꯂꯛꯀꯗꯧꯔꯤꯕ? ꯀꯔꯤ ꯀꯔꯝ ꯇꯧꯔꯛꯀꯗꯧꯔꯤꯕ? ꯑꯣꯟꯊꯣꯛꯅ ꯋꯥꯏ ꯆꯤꯟꯒꯗꯧꯔꯤꯗꯣ꯫ ꯃꯈꯣꯏꯅ ꯀꯔꯤꯒꯨꯝꯕꯗ ꯈꯪꯗꯗꯨꯅ ꯊꯕꯛ ꯑꯁꯤ ꯑꯩꯅ ꯍꯥꯟꯈꯤꯕ ꯊꯣꯛꯂꯕꯗꯤ ꯑꯣꯟꯊꯣꯛꯅ ꯅꯨꯡꯉꯥꯏꯈ꯭ꯔꯅꯤꯗ꯫ ꯑꯗꯨꯕꯨ ꯏꯆꯝ ꯆꯝꯕ ꯏꯃꯨꯡ ꯑꯃꯗꯤ ꯅꯠꯇꯕꯅꯤꯅ ꯀꯔꯤꯒꯨꯝꯕ ꯈꯔꯗꯤ ꯁꯣꯏꯗꯅ ꯇꯧꯔꯛꯂꯅꯤ꯫ ꯑꯗꯨꯕꯨ ꯑꯩꯒꯤ ꯊꯕꯛ ꯑꯁꯤ ꯈꯨꯃꯥꯡ ꯆꯥꯎꯁꯤꯟꯗꯕ ꯌꯥꯗꯕꯅꯤ꯫ ꯑꯩ ꯍꯌꯦꯡꯁꯨ ꯊꯕꯛ ꯈꯔ ꯆꯠꯀꯗꯕ ꯂꯩ꯫ ꯄꯣꯠꯂꯝ ꯆꯩꯔꯝ ꯈꯔꯁꯨ ꯊꯤꯒꯗꯕ ꯂꯩꯕꯅꯤꯅ ꯉꯁꯤꯒꯤꯗꯤ ꯈꯨꯝꯂꯦꯟ ꯇꯨꯡꯈꯨꯟ ꯇꯥꯟꯈ꯭ꯔꯒꯦ꯫ ꯍꯌꯦꯡ ꯀꯣꯔꯧ ꯑꯉꯟꯕꯗ ꯊꯕꯛ ꯆꯠꯀꯗꯕ ꯂꯩꯕꯅꯤꯅ꯫" ꯑꯁꯨꯝꯅ ꯖꯥꯗꯣꯗꯣ ꯃꯍꯥꯛ ꯅꯤꯡꯉꯥꯏꯗꯅ ꯑꯗꯨꯃꯛ ꯇꯨꯝꯊꯈ꯭ꯔꯤ꯫ ꯅꯥꯀꯜ ꯑꯃꯗꯅ ꯁꯥꯒꯔ ꯑꯃꯗꯤ ꯂꯩꯍꯥꯎ, ꯃꯈꯣꯏ ꯑꯅꯤꯗꯣ ꯋꯥꯔꯤ ꯁꯥꯟꯅꯔꯤ꯫ ꯃꯇꯝꯗꯣ ꯐꯅ ꯌꯥꯝꯅ ꯊꯦꯡꯂꯕ ꯐꯥꯎꯕꯗ ꯃꯈꯣꯏ ꯑꯅꯤꯗꯣ ꯇꯨꯝꯊꯔꯝꯗꯦ꯫ ꯃꯇꯝ ꯑꯗꯨꯗ ꯂꯩꯍꯥꯎꯅ, "ꯑꯁ, ꯀꯔꯤꯅꯣ ꯍꯟꯗꯛꯀꯤ ꯑꯩꯈꯣꯏꯁꯤꯗ ꯇꯧꯔꯛꯂꯤꯕꯁꯤꯕꯣ? ꯊꯕꯛꯇꯨ ꯖꯔ ꯖꯔ ꯌꯥꯡꯁꯤꯜꯂꯝꯂꯒ ꯍꯟꯗꯛꯅ ꯑꯃꯨꯛꯇꯣꯏꯕ ꯃꯤꯁꯇ꯭ꯔꯤꯁꯤꯡ, ꯖꯣꯒꯥꯂꯤꯁꯤꯡ ꯃꯊꯪ ꯃꯊꯪ ꯅꯥꯔꯛꯂꯤꯕꯁꯤꯅ ꯀꯃꯥꯏ ꯇꯧꯔꯤꯖꯥꯠꯅꯣꯕ?" "ꯑꯩꯁꯨ ꯃꯗꯨ ꯈꯜꯂꯝꯂꯤꯕꯅꯤ꯫ ꯑꯩꯈꯣꯏꯒꯤ ꯃꯤꯁꯇ꯭ꯔꯤꯅ ꯍꯥꯏꯕꯗ ꯂꯥꯏꯑꯣꯛ ꯇꯤꯜꯂꯣꯛꯄ ꯌꯥꯎꯕ, ꯂꯥꯏꯍꯧ ꯍꯧꯕ ꯌꯥꯎꯔꯤ, ꯑꯗꯨꯅ ꯃꯥꯏꯕ ꯃꯥꯏꯕꯤ ꯇꯥꯅꯧ, ꯀꯅꯥꯒꯨꯝꯕꯒ ꯌꯥꯅꯗꯕ ꯂꯩꯕ꯭ꯔꯥꯗꯅ ꯑꯩꯉꯣꯟꯗ ꯍꯪꯉꯛꯈꯤꯕꯅꯤ꯫ ꯍꯣꯏ, ꯑꯗꯨꯗ ꯑꯩꯅ ꯆꯤꯡꯅꯕ ꯑꯃꯈꯛ ꯂꯩꯔꯤꯅꯦ꯫" "ꯀꯔꯤꯅꯣ? ꯀꯔꯤ ꯑꯃꯨꯛ ꯆꯤꯡꯅꯔꯤꯕꯅꯣ?" "ꯑꯩꯈꯣꯏꯒꯤ ꯏꯃꯥꯟꯅꯕ ꯑꯣꯏꯅ ꯂꯩꯃꯤꯟꯅꯔꯝꯕ, ꯍꯧꯖꯤꯛꯅ ꯌꯥꯅꯈꯤꯗ꯭ꯔꯕ ꯁꯨꯟꯗꯣꯗꯣ ꯅꯍꯥꯛ ꯈꯪꯉꯤꯗꯅ?" "ꯀꯩꯗꯧꯔꯕꯗꯣ?" "ꯃꯥꯅ ꯑꯩꯅ ꯍꯧꯖꯤꯛ ꯍꯧꯖꯤꯛ ꯁ꯭ꯀꯨꯜ ꯁꯥꯔꯤꯕ ꯃꯐꯝꯁꯤ ꯃꯍꯥꯛꯅ ꯂꯧꯔꯒꯦ, ꯑꯗꯨꯒ ꯑꯇꯣꯞꯄ ꯃꯐꯝ ꯑꯃꯗ ꯃꯍꯥꯛ ꯄꯤꯔꯒꯦ ꯍꯥꯏꯗꯅ ꯌꯥꯝꯅ ꯀꯟꯅ ꯇꯛꯑꯝꯕꯅꯤ꯫ ꯑꯗꯨꯒ ꯃꯌꯥꯝꯅ ꯄꯤꯅꯕ ꯁꯦꯟꯐꯝ ꯑꯗꯨꯗꯒꯤꯁꯨ ꯇꯪꯈꯥꯏ ꯍꯦꯟꯒꯠꯅ ꯄꯤꯒꯦ ꯀꯥꯏꯅ ꯑꯩꯉꯣꯟꯗ ꯇꯧꯔꯝꯕꯅꯤ꯫ ꯃꯇꯝ ꯑꯗꯨꯗ ꯑꯩꯅ ꯃꯐꯝ ꯑꯁꯤ ꯈꯨꯗꯣꯡ ꯌꯥꯝꯅ ꯑꯩꯉꯣꯟꯗ ꯆꯥꯕ ꯑꯣꯏꯕꯗꯨꯗ ꯑꯩꯍꯥꯛꯅ ꯌꯥꯈꯤꯗꯕꯅꯤ꯫ ꯑꯗꯨꯒꯤ ꯃꯣꯂꯣꯝꯅ ꯃꯍꯥꯛꯅ ꯃꯐꯝ ꯑꯁꯤ ꯃꯨꯟꯅꯅꯕꯒ ꯇꯧꯔꯛꯂꯤꯕ ꯖꯥꯠꯂ ꯈꯪꯗ꯭ꯔꯦꯅꯦ꯫ ꯑꯗꯨꯕꯨ ꯍꯥꯏꯁꯨ ꯍꯥꯏꯕꯅꯤ, ꯑꯩ ꯃꯥꯏꯕꯔꯥ ꯃꯥꯏꯕꯤꯔꯥ ꯑꯃꯨꯛꯇꯪꯗꯤ ꯇꯥꯟꯅꯕ ꯐꯩ꯫ ꯑꯁ, ꯑꯩꯗꯤꯅꯦ ꯃꯥꯏꯕ ꯃꯥꯏꯕꯤꯁꯦ ꯀꯌꯥꯕꯨ ꯊꯥꯖꯗꯦꯗ꯫ ꯑꯩꯈꯣꯏ ꯏꯃꯥꯒꯤ ꯍꯥꯛꯇꯛꯇ ꯈꯟꯈ꯭ꯔꯕꯅꯤ꯫ ꯑꯩꯈꯣꯏ ꯏꯃꯨꯡꯗꯅꯦ ꯂꯥꯏꯅꯤꯡꯊꯧꯗ ꯃꯤꯅ ꯄꯣꯠꯁꯦꯝ ꯂꯩꯔꯦ ꯍꯥꯏꯗꯅꯅꯦ ꯇꯥꯞ ꯇꯥꯉꯩꯀ ꯇꯧꯈꯥꯏꯍꯜꯂꯤ꯫ ꯑꯗꯨꯒ ꯑꯃꯠꯇ ꯂꯩꯔꯝꯗ꯭ꯔꯕ꯫ ꯑꯗꯨꯗꯒꯤ ꯃꯥꯏꯕꯤꯗꯨꯅꯅꯦ, "ꯑꯁ, ꯃꯗꯨꯒꯤ ꯄꯣꯠꯇꯨꯕꯨ ꯀꯗꯥꯏꯋꯥꯏꯗꯅꯣꯅꯦ ꯃꯥꯅ ꯂꯩꯈꯤꯕꯗꯨꯕꯨ?" ꯍꯥꯏꯔꯒꯅꯦ, ꯃꯀꯣꯛ ꯈꯣꯠꯆꯟꯅꯔꯒ ꯃꯁꯝ ꯑꯃ ꯐꯣꯏꯗꯠꯂꯤ꯫ ꯑꯗꯨꯗꯨꯒꯅꯦ, ꯃꯥꯅ ꯂꯩꯕꯥꯛꯇꯨꯗ ꯈꯣꯠꯆꯟꯅꯔꯒ ꯃꯥꯅ "ꯇꯨ, ꯇꯨ, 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 ꯁꯤꯗ ꯂꯩꯔꯦ ꯇꯨ" ꯍꯥꯏꯗꯅ ꯄꯨꯊꯣꯔꯛꯄꯒꯤ ꯋꯥꯅꯤꯗ꯫ ꯑꯩ, ꯃꯗꯨ ꯃꯥꯏꯕꯤ ꯃꯥꯏꯕ ꯈꯨꯗꯤꯡꯃꯛ ꯇꯧꯕ ꯅꯠꯇꯦꯅꯦ꯫ ꯑꯇꯧꯕ ꯈꯔꯅ ꯇꯧꯕꯒꯤ ꯋꯥꯅꯤ꯫ ꯀꯅꯥꯅꯕꯨ, ꯍꯣꯏ, ꯑꯆꯨꯝꯕꯁꯨ ꯌꯥꯎꯅꯤ, ꯁꯦꯡꯗꯕꯁꯨ ꯌꯥꯎꯅꯤ꯫ ꯑꯩ, ꯑꯩ, ꯃꯗꯨꯗ ꯄꯥꯛꯅ ꯊꯥꯖꯕ ꯌꯥꯕ ꯅꯠꯇꯦ꯫ ꯑꯩꯅ ꯌꯥꯝꯅ ꯊꯥꯖꯖꯕ, ꯑꯩꯈꯣꯏꯒꯤ ꯏꯃꯨꯡꯕꯨꯁꯨ ꯀꯟꯕꯤꯔꯛꯈꯤꯕ ꯏꯄꯨ ꯑꯃꯥꯏꯕ ꯑꯃ ꯂꯩ꯫ ꯃꯃꯤꯡꯅ ꯄꯣꯏꯔꯩ ꯀꯧꯏ꯫ ꯃꯍꯥꯛꯁꯤ ꯃꯩꯇꯩ ꯑꯃꯥꯏꯕ ꯄꯨꯡꯁꯦꯡꯅꯤ꯫ ꯉꯁꯤ ꯐꯥꯎꯕꯗ ꯃꯍꯥꯛꯅ ꯂꯥꯌꯦꯡꯈꯤꯕ ꯃꯤ ꯑꯃꯠꯇ ꯐꯠꯇꯅ ꯇꯣꯛꯇꯦꯀꯣ꯫ ꯑꯩ ꯃꯥꯒꯤ ꯃꯅꯥꯛꯇ ꯑꯃꯨꯛꯇꯪ ꯆꯠꯇꯨꯅ ꯑꯃꯨꯛꯇꯪ ꯍꯜꯂꯨꯈꯤꯒꯦ꯫ ꯏꯃꯥꯅ ꯌꯥꯝꯅ ꯀꯟꯅ ꯅꯥꯕ ꯃꯇꯝ ꯑꯗꯨꯗ ꯃꯤꯒꯤ ꯄꯣꯠꯁꯦꯝ ꯂꯩ ꯍꯥꯏꯗꯨꯅ ꯃꯍꯥꯛꯅ ꯊꯥꯗꯣꯛꯄꯤꯈꯤꯕꯅꯤ꯫ ꯑꯗꯨꯕꯨ ꯑꯩꯈꯣꯏꯅ ꯂꯥꯌꯦꯡꯕꯗꯨ ꯃꯇꯝ ꯈꯔ ꯊꯤꯟꯊꯈꯤꯕꯗꯒꯤ ꯃꯍꯥꯛꯅ ꯀꯟꯕ ꯉꯝꯈꯤꯗꯕꯅꯤ ꯏꯃꯥꯗꯣ꯫ ꯑꯗꯨꯒꯤ ꯃꯇꯨꯡ ꯑꯩꯅ ꯁꯥꯎꯗꯨꯅ ꯄꯣꯠꯁꯦꯝ ꯇꯧꯔꯛꯂꯤꯕ ꯃꯤꯁꯛ ꯑꯗꯣ ꯂꯣꯏꯁꯤꯟꯕꯤꯌꯨꯅ ꯍꯥꯏꯕꯗꯒꯤ ꯏꯄꯨ ꯄꯣꯏꯔꯩꯅ ꯂꯣꯏꯁꯤꯟꯕꯃꯛꯇꯤ ꯂꯣꯏꯁꯤꯜꯂꯔꯣꯏ, ꯑꯗꯨꯕꯨ ꯑꯋꯥꯕ ꯈꯔ ꯄꯤꯒꯦ ꯍꯥꯏꯗꯨꯅꯗꯤ ꯄꯤꯈꯤꯕꯅꯤ꯫ ꯍꯩꯈ꯭ꯔꯕ ꯏꯄꯨ ꯑꯃꯥꯏꯕ ꯄꯣꯏꯔꯩꯅꯤ꯫ ꯃꯥꯒꯤ ꯃꯅꯥꯛꯇ ꯆꯠꯂꯒ ꯑꯃꯨꯛꯇꯪ ꯍꯪꯂꯨꯈꯤꯒꯦ ꯑꯩ꯫ ꯍꯣꯏ, ꯍꯣꯏ꯫ ꯑꯗꯣ ꯃꯈꯣꯏ ꯑꯃꯥꯏꯕꯒꯤ ꯍꯧꯅꯕ ꯄꯣꯠꯁꯦꯝ ꯂꯩꯔꯦ, ꯑꯗꯨ ꯂꯩꯔꯦ, ꯄꯪꯍꯥꯏꯗ ꯍꯥꯏꯖꯤꯟꯕꯤꯗꯣ ꯑꯗꯨ ꯑꯃꯨꯛ ꯇꯧꯔꯛꯀꯅꯤꯀꯣ꯫ ꯑꯩ, ꯑꯗꯨꯃꯥꯏꯅ ꯄꯪꯍꯥꯏꯗ ꯍꯥꯏꯖꯤꯜꯂꯛꯀꯗꯕ ꯏꯄꯨ ꯑꯃꯥꯏꯕ ꯅꯠꯇꯦꯅꯦ꯫ ꯐꯔꯦꯁꯦ, ꯄꯨꯡꯁꯤꯅ ꯀꯌꯥ ꯇꯥꯔꯕꯖꯥꯠꯅꯣ? ꯏꯍꯦ, ꯍꯩ, ꯄꯨꯡ 1 ꯇꯥꯔꯝꯃꯦꯅꯦꯍꯦ꯫ ꯍꯩ, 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 ꯇꯨꯝꯅꯕ ꯇꯧꯔꯣ꯫ ꯃꯇꯧ ꯑꯁꯨꯝꯅ ꯂꯩꯍꯥꯎ ꯑꯃꯗꯤ ꯁꯥꯒꯔ ꯃꯈꯣꯏ ꯑꯅꯤꯗꯣ ꯅꯤꯡꯉꯥꯏꯗꯅ ꯑꯗꯨꯃꯛ ꯇꯨꯝꯈ꯭ꯔꯦ꯫ ꯃꯇꯝ ꯑꯗꯨ ꯍꯧꯈ꯭ꯔꯦ, ꯑꯌꯨꯛꯀꯤ ꯃꯇꯝꯅꯤ꯫ ꯑꯌꯨꯛ ꯑꯉꯟꯕ ꯑꯗꯨꯗ ꯂꯩꯍꯥꯎ ꯑꯃꯗꯤ ꯁꯥꯒꯔꯁꯨ ꯉꯟꯇꯥ ꯍꯧꯒꯠꯇꯨꯅ ꯃꯈꯣꯏꯒꯤ ꯊꯕꯛ ꯏꯪꯈꯥꯡ ꯂꯣꯏꯁꯤꯜꯂꯔꯤ꯫ ꯑꯗꯨꯒ ꯁꯥꯒꯔꯁꯨ ꯑꯃꯥꯏꯕ ꯄꯣꯏꯔꯩꯒꯤ ꯃꯅꯥꯛꯇ ꯆꯠꯅꯕꯒꯤꯗꯃꯛꯇ ꯊꯧꯔꯥꯡ ꯇꯧꯗꯨꯅ ꯃꯐꯤ ꯂꯣꯏꯁꯤꯜꯂꯤꯉꯩ ꯃꯇꯝꯅꯤ꯫ ꯃꯇꯝꯗꯨ ꯑꯌꯨꯛꯀꯤ ꯄꯨꯡ 6:30ꯃꯨꯛ ꯇꯥꯔꯛꯄ ꯃꯇꯝꯅꯤ꯫ ꯃꯇꯝ ꯑꯗꯨꯗ ꯑꯁꯣꯝꯗꯒꯤ ꯊꯕꯛ ꯁꯨꯐꯝꯗꯒꯤ ꯌꯥꯝꯅ ꯊꯨꯕ ꯀꯣꯜ ꯑꯃ ꯂꯥꯛꯈꯤ꯫ ꯃꯇꯝ ꯑꯗꯨꯗ ꯁꯥꯒꯔꯅ, "ꯑꯥꯏ, ꯗꯣꯅꯣ, ꯀꯩꯗꯧꯔꯦ?" ꯑꯗꯨꯝꯅ ꯍꯥꯏꯔꯨꯕꯗꯨꯗ ꯗꯣꯅꯣꯅ, "ꯇꯥꯃꯣ, ꯑꯃꯨꯛꯀ ꯌꯥꯝ ꯊꯨꯅ ꯂꯥꯛꯄꯤꯌꯨꯅꯦ꯫ ꯁꯤꯗꯩꯁꯤꯗ ꯄꯣꯠꯂꯝ ꯆꯩꯔꯝ ꯈꯔ ꯂꯩꯔꯝꯃꯦ꯫" "ꯍꯥ? ꯀꯔꯤ? ꯑꯣ, ꯂꯥꯛꯀꯦ, ꯂꯥꯛꯀꯦ꯫" ꯃꯇꯧ ꯑꯁꯨꯝꯅ ꯗꯣꯅꯣꯅ ꯍꯣꯕꯦ ꯍꯣꯕꯦ ꯂꯣꯏꯁꯤꯜꯂꯒ ꯆꯠꯈꯤꯒꯦ ꯇꯧꯕ ꯑꯗꯨꯗ ꯃꯍꯥꯛꯀꯤ ꯂꯣꯏꯅꯕꯤ ꯂꯩꯍꯥꯎꯅ ꯀꯔꯤ ꯑꯃꯨꯛ ꯇꯧꯔꯕꯒꯦ ꯍꯥꯏꯗꯨꯅ ꯍꯪꯉꯤ꯫ ꯃꯗꯨꯗ ꯁꯥꯒꯔꯅ, "ꯍꯥꯏ, ꯑꯩꯁꯤ ꯊꯕꯛ ꯃꯐꯝꯗ ꯆꯠꯇꯕ ꯌꯥꯗ꯭ꯔꯦ꯫ ꯀꯔꯤꯅꯣꯃ ꯂꯩꯔꯝꯃꯦ ꯍꯥꯏꯔꯤ꯫ ꯑꯃꯨꯛ ꯆꯠꯂꯨꯈꯤꯒꯦ꯫" ꯑꯁꯨꯝꯅ ꯍꯥꯏꯔꯒ ꯁꯥꯒꯔꯗꯣ ꯄꯔꯞ ꯄꯔꯞ ꯆꯠꯈ꯭ꯔꯦ꯫ ꯃꯇꯝ ꯑꯗꯨꯗ ꯂꯩꯍꯥꯎꯅ, "ꯑꯁ, ꯊꯕꯛ ꯑꯃ ꯇꯧꯕꯁꯦ ꯍꯦꯛꯇ ꯌꯥꯗꯕꯅꯦꯕ꯫ ꯃꯤꯁꯤꯡꯁꯤꯅꯅꯦ ꯑꯣꯟꯊꯣꯛꯅ ꯌꯦꯡꯁꯤꯟꯈ꯭ꯔꯕ꯫" ꯑꯁꯨꯝꯅ ꯈꯜꯂꯒ ꯂꯩꯍꯥꯎꯗꯣ ꯃꯨꯔꯨꯝ ꯃꯨꯔꯨꯝ ꯁꯣꯟꯗꯨꯅ ꯂꯩꯍꯧꯔꯤ꯫ ꯃꯁꯤꯗꯒꯤꯗꯤ ꯁꯥꯒꯔꯗꯣ ꯃꯈꯣꯏꯒꯤ ꯁ꯭ꯀꯨꯜ ꯁꯥꯔꯤꯕ ꯃꯐꯝ ꯑꯗꯨ ꯌꯧꯁꯤꯜꯂꯛꯂꯤ꯫ ꯃꯇꯝ ꯑꯗꯨꯗ ꯃꯈꯣꯏ ꯃꯌꯥꯝ ꯑꯃ ꯀꯣꯏꯁꯤꯟꯅꯗꯨꯅ ꯌꯦꯡꯂꯒ ꯂꯩꯔꯝꯃꯤ꯫ ꯃꯇꯝ ꯑꯗꯨꯗ ꯁꯥꯒꯔ ꯄꯔꯞ ꯄꯔꯞ ꯆꯪꯁꯤꯜꯂꯛꯂꯗꯨꯅ, "ꯍꯥꯏ, ꯗꯣꯅꯣ, ꯀꯩꯗꯧꯔꯦ?" "ꯁꯥꯔ, ꯇꯨ, ꯁꯤꯒꯤ ꯄꯣꯠꯁꯤꯅꯤ꯫" "ꯑꯦ, ꯀꯩꯅꯣ ꯁꯤꯗꯤ?" "ꯈꯪꯗꯦ ꯁꯥꯔ, ꯐꯤ ꯑꯃꯨꯕ ꯃꯌꯣꯝꯁꯤꯗ ꯌꯣꯝꯃꯒ ꯂꯩꯔꯝꯂꯤꯕꯁꯤ ꯀꯩꯅꯣ ꯈꯪꯗꯦ꯫ ꯑꯩꯈꯣꯏꯁꯨ ꯄꯥꯏꯕ ꯀꯤꯗꯅ ꯄꯥꯏꯗ꯭ꯔꯤꯌꯦ ꯁꯥꯔ꯫" "ꯐꯔꯦ꯫ ꯆꯩ ꯈꯔ ꯌꯨꯡꯉꯒꯅꯦ, ꯑꯃꯨꯛꯇ ꯀꯣꯏꯁꯤꯜꯂꯒ ꯊꯅꯝꯃꯣ꯫ ꯑꯩ ꯃꯥꯏꯕ ꯑꯝꯇ ꯇꯥꯟꯅꯔꯨꯈꯤꯒꯦ꯫" "ꯑꯧ ꯁꯥꯔ, ꯑꯗꯨꯅꯦ ꯑꯩꯅꯁꯨ ꯅꯍꯥꯟꯅ ꯍꯥꯏꯖꯈꯤꯕꯗꯨꯅꯤ꯫ ꯑꯃꯨꯛꯇꯪ ꯃꯥꯏꯕꯔ ꯃꯥꯏꯕꯤꯔ ꯑꯃꯇꯪ ꯌꯦꯡꯊꯣꯛꯁꯤ꯫ ꯑꯩꯈꯣꯏꯗ ꯃꯑꯣꯡ ꯃꯔꯤꯟ ꯆꯥꯗꯅ ꯅꯥꯔꯛꯂꯤꯕꯁꯤ, ꯃꯁꯤ ꯑꯝꯇ ꯌꯦꯡꯊꯣꯛꯄꯗꯤ ꯐꯕꯖꯥꯠꯅꯤ꯫ ꯅꯍꯥꯟꯁꯨ ꯊꯕꯛ ꯁꯨꯃꯤꯟꯅꯕ ꯑꯩꯈꯣꯏ ꯑꯉꯥꯡ ꯑꯃ ꯀꯔꯤꯅꯣꯝꯃ ꯎꯏ ꯍꯥꯏꯗꯅ ꯃꯥꯁꯤ ꯀꯟꯅ ꯂꯥꯎꯔꯝꯂꯒ, ꯑꯗꯒꯤ ꯂꯥꯏꯍꯧ ꯍꯧꯗꯨꯅ ꯍꯧꯖꯤꯛꯁꯤ ꯌꯥꯝꯅ ꯀꯟꯅ ꯅꯥꯔꯤ꯫ ꯃꯥꯏꯕ ꯌꯦꯡꯉꯨꯀꯥꯟꯗ ꯂꯥꯏ ꯑꯣꯛꯅꯕꯅꯦꯗꯅ ꯆꯕꯥꯟ ꯊꯥꯗꯣꯛꯄꯗꯤ ꯐꯈꯤꯅ ꯍꯥꯏꯌꯦ ꯁꯥꯔ꯫" "ꯑꯣ, ꯃꯥꯕꯨ ꯊꯕꯛ ꯂꯥꯛꯄ꯭ꯔꯣ?" "ꯂꯥꯛꯇꯦ ꯁꯥꯔ꯫" "ꯑꯣ, ꯐꯔꯦ ꯐꯔꯦ, ꯑꯗꯨꯗꯤ ꯑꯩ ꯑꯃꯨꯛ ꯆꯠꯂꯨꯈꯤꯒꯦ꯫ ꯍꯥꯏ ꯍꯥꯏ, ꯃꯐꯝꯁꯦ ꯃꯤꯅꯒ ꯆꯪꯍꯟꯒꯅꯨꯀꯣ, ꯅꯣꯏꯅ ꯁꯦꯟꯅꯔ ꯂꯩꯔꯝꯒꯗꯕꯅꯤ꯫ ꯀꯅꯥꯒꯨꯝꯕꯅ ꯂꯥꯛꯑꯒ ꯃꯁꯤ ꯄꯣꯠꯁꯦ ꯄꯨꯈ꯭ꯔꯕꯗꯤ ꯃꯤꯗꯣ ꯐꯥꯔꯒ ꯊꯅꯝꯒꯗꯕꯅꯤꯀꯣ꯫" "ꯑꯧ, ꯍꯣꯏ, ꯍꯣꯏ ꯁꯥꯔ꯫" ꯑꯁꯨꯝꯅ ꯍꯥꯏꯅꯔꯕꯒꯤ ꯇꯨꯡꯗ ꯁꯥꯒꯔ ꯄꯔꯞ ꯄꯔꯞ ꯒꯥꯔꯤ ꯇꯣꯡꯗꯨꯅ ꯑꯃꯥꯏꯕ ꯄꯣꯏꯔꯩꯒꯤ ꯃꯌꯨꯝꯗ ꯂꯥꯛꯂꯤ꯫ ꯑꯁꯨꯝ ꯂꯥꯛꯄꯅ ꯍꯧꯖꯤꯛꯇꯤ ꯑꯃꯥꯏꯕ ꯄꯣꯏꯔꯩꯒꯤ ꯃꯌꯨꯝ ꯌꯧꯔꯛꯂꯤ꯫ ꯃꯇꯝ ꯑꯗꯨꯗ ꯁꯥꯒꯔꯅ ꯑꯃꯥꯏꯕ ꯄꯣꯏꯔꯩꯗꯣ ꯍꯟꯖꯟ ꯍꯟꯖꯟ "ꯏꯄꯨ ꯑꯃꯥꯏꯕ" ꯍꯥꯏꯗꯨꯅ ꯀꯧꯔꯤ꯫ ꯃꯇꯝ ꯑꯗꯨꯗ ꯄꯣꯏꯔꯩꯗꯣ ꯃꯍꯥꯛ ꯍꯤꯡꯈꯣꯜ ꯂꯣꯝꯗꯒꯤ ꯈꯨꯝꯂꯛꯂꯤ꯫ ꯃꯇꯝ ꯑꯗꯨꯗ ꯁꯥꯒꯔꯅ ꯍꯤꯡꯈꯣꯜ ꯂꯣꯝꯗ ꯆꯠꯇꯨꯅ ꯋꯥꯔꯤ ꯄꯨꯝꯅꯃꯛ ꯂꯤꯔꯤ꯫ ꯋꯥꯐꯝ ꯄꯨꯝꯅꯃꯛ ꯇꯥꯔꯕꯒꯤ ꯇꯨꯡꯗ ꯑꯃꯥꯏꯕ ꯄꯣꯏꯔꯩꯅ, "ꯉꯥꯏꯈꯣ, ꯉꯥꯏꯈꯣ꯫ ꯃꯗꯨ ꯑꯩꯅ ꯁꯨꯝ ꯈꯟꯕꯗ ꯅꯪꯒ ꯍꯥꯟꯅ ꯌꯥꯅꯗꯕ ꯂꯩ ꯍꯥꯏꯔꯤꯕ ꯁꯨꯟꯗꯣꯅ ꯀꯔꯤꯒꯨꯝꯕ ꯊꯕꯛ ꯈꯔ ꯇꯧꯔꯝꯒꯗꯕ ꯃꯥꯜꯂꯤ꯫ ꯑꯗꯨꯒ ꯅꯈꯣꯏꯒꯤ ꯊꯕꯛ ꯁꯨꯐꯝꯗ ꯑꯃꯨꯕ ꯄꯣꯠ ꯃꯌꯣꯝ ꯑꯃ ꯂꯩꯍꯧꯋꯦ ꯍꯥꯏꯕ?" "ꯍꯣꯏ, ꯑꯣꯖꯥ ꯃꯥꯏꯕ꯫" "ꯐꯔꯦ, ꯐꯔꯦ꯫ ꯑꯩꯁꯨꯅꯦ, ꯏꯟꯖꯥꯡ ꯅꯥꯄꯤ ꯊꯥꯔꯤꯕꯁꯤ ꯉꯁꯤꯗ ꯂꯣꯏꯁꯤꯟꯒꯦꯗꯅ ꯇꯧꯕꯅꯤ꯫ ꯑꯗꯨꯕꯨ ꯌꯥꯔꯦ꯫ ꯅꯣꯏꯒꯤꯗꯤ ꯇꯧꯗꯕ ꯌꯥꯗꯕꯅꯦꯕ꯫ ꯑꯩꯅ ꯅꯨꯡꯁꯤꯈ꯭ꯔꯕ ꯏꯃꯨꯡꯅꯤ꯫ ꯂꯥꯛꯑꯣ, ꯂꯥꯛꯑꯣ, ꯑꯩꯁꯨ ꯐꯤꯔꯣꯜ ꯍꯣꯡꯗꯣꯛꯈꯤꯒꯦ꯫ ꯑꯗꯨꯒ ꯆꯠꯅꯕ ꯇꯧꯁꯤ꯫" ꯃꯇꯧ ꯑꯁꯨꯝꯅ ꯄꯣꯏꯔꯩ ꯏꯃꯨꯡꯂꯣꯝꯗ ꯄꯔꯞ ꯄꯔꯞ ꯆꯪꯈ꯭ꯔꯦ꯫ ꯑꯗꯨꯒ ꯃꯐꯤ ꯃꯔꯣꯟ ꯍꯣꯡꯗꯣꯛꯄ ꯂꯣꯏꯔꯗꯨꯅ ꯁꯥꯒꯔꯒ ꯄꯨꯟꯅ ꯊꯕꯛ ꯁꯨꯐꯝ ꯑꯗꯨꯗ ꯂꯥꯛꯏ꯫ ꯃꯍꯥꯛꯅ ꯂꯥꯛꯄ ꯃꯇꯝꯗꯗꯤ ꯉꯁꯥꯏ ꯃꯈꯩ ꯇꯤꯜꯂꯝꯕ ꯃꯤꯌꯥꯝ ꯑꯗꯨ ꯅꯠꯇꯕ ꯑꯇꯣꯞꯄ ꯃꯤꯌꯥꯝ ꯑꯃꯁꯨ ꯇꯤꯟꯗꯨꯅ ꯂꯩꯔꯝꯂꯤ꯫ ꯃꯇꯝ ꯑꯗꯨꯗ ꯁꯥꯒꯔꯅ ꯒꯥꯔꯤ ꯊꯧꯖꯤꯜꯂꯛꯄꯗꯨ ꯎꯕꯗ ꯗꯣꯅꯣꯅ ꯄꯔꯞ ꯄꯔꯞ "ꯁꯥꯔ" ꯍꯥꯏꯗꯨꯅ ꯀꯧꯗꯨꯅ ꯆꯦꯟꯁꯤꯜꯂꯛꯏ꯫ ꯃꯇꯝ ꯑꯗꯨꯗ ꯁꯥꯒꯔꯅ, "ꯀꯔꯤ ꯑꯃꯨꯛ ꯇꯧꯔꯕꯒꯦꯅꯦꯍꯦ? ꯃꯤꯌꯥꯝ ꯑꯃꯨꯛ ꯇꯤꯜꯂꯝꯂꯤꯕꯁꯤꯅ?" ꯍꯥꯏꯗꯨꯅ ꯍꯪꯉꯤ꯫ ꯃꯇꯝ ꯑꯗꯨꯗ ꯁꯥꯒꯔꯅ, "ꯁꯥꯔ, ꯉꯁꯥꯏꯒꯤ ꯑꯃꯨꯕꯗꯨ ꯃꯆꯤ ꯂꯦꯡꯕꯒꯨꯝ ꯇꯧꯏ, ꯑꯗꯨꯒ ꯃꯅꯨꯡꯗ ꯉꯪꯕꯒꯨꯝꯁꯨ ꯇꯧꯏ꯫ ꯑꯗꯒꯤ ꯑꯩꯈꯣꯏꯁꯤ ꯀꯤꯔꯛꯂꯗꯨꯅ ꯑꯩꯈꯣꯏꯁꯦ ꯍꯟꯗꯣꯛꯅꯔꯒ ꯂꯩꯕ ꯃꯇꯝ ꯑꯗꯨꯗ ꯍꯨꯏ ꯑꯃ ꯂꯥꯛꯑꯒ ꯃꯗꯨ ꯆꯦꯜꯂꯒ ꯄꯨꯅꯕ ꯍꯣꯠꯅꯕꯗ ꯍꯨꯏꯗꯣ ꯑꯩꯈꯣꯏꯅ ꯇꯥꯟꯕꯗ ꯍꯨꯏꯗꯣ ꯆꯠꯂꯣ ꯍꯥꯏꯕ ꯁꯨꯡꯌꯥ ꯌꯥꯗꯦ꯫ ꯑꯗꯒꯤ ꯑꯩꯈꯣꯏ ꯃꯌꯥꯝꯅ ꯎꯇꯨꯞ ꯋꯥꯇꯨꯞ ꯄꯥꯏꯗꯨꯅ ꯇꯥꯟꯕꯅꯤ, ꯑꯗꯨꯕꯨ ꯁꯨꯔ ꯁꯨꯔ ꯅꯩꯔꯒ ꯂꯩꯔꯤꯕꯁꯤꯅꯤ꯫ ꯑꯩꯈꯣꯏꯅ ꯎꯔꯥꯎ ꯊꯥꯎ ꯂꯥꯎꯅꯕꯗꯨꯗ ꯃꯌꯥꯝꯁꯨ ꯀꯩꯗꯧꯔꯕꯒꯦ ꯍꯥꯏꯗꯨꯅ ꯊꯣꯛꯂꯛꯄꯗ ꯃꯈꯣꯏꯁꯨ ꯑꯃꯨꯕ ꯄꯣꯠ ꯃꯌꯣꯝꯗꯨ ꯎꯔꯤ꯫ ꯑꯗꯒꯤ ꯃꯊꯪ ꯃꯊꯪ ꯁꯟꯗꯣꯛꯈꯤꯗꯅ ꯃꯌꯥꯝ ꯇꯤꯜꯂꯝꯂꯤꯕꯁꯤꯅꯤ ꯁꯥꯔ꯫" "ꯑꯣ, ꯑꯩ ꯏꯄꯨ ꯑꯃꯥꯏꯕꯁꯨ ꯌꯥꯎꯔꯛꯏ꯫ ꯃꯥ ꯇꯧꯔꯒ ꯌꯦꯡꯍꯜꯂꯁꯤ꯫ ꯏꯄꯨ, ꯁꯣꯝꯗ ꯆꯠꯁꯤ꯫" "ꯑꯥꯏ, ꯀꯗꯥꯏꯗꯅꯣꯅꯦꯍꯦ?" ꯑꯁꯨꯝꯅ ꯄꯣꯏꯔꯩ ꯑꯃꯗꯤ ꯁꯥꯒꯔ ꯑꯗꯨꯒ ꯗꯣꯅꯣ ꯃꯈꯣꯏ ꯑꯍꯨꯝ ꯄꯔꯞ ꯄꯔꯞ ꯆꯪꯁꯤꯜꯂꯛꯇꯨꯅ ꯍꯧꯖꯤꯛꯇꯤ ꯑꯃꯨꯕ ꯃꯌꯣꯝ ꯑꯃ ꯂꯩꯔꯤꯕꯗꯣ ꯃꯗꯨꯒꯤ ꯃꯅꯥꯛꯇ ꯄꯣꯏꯔꯩ ꯄꯨꯁꯤꯜꯂꯛꯏ꯫ ꯃꯗꯨ ꯎꯕꯗ ꯄꯣꯏꯔꯩꯅ, "ꯃꯁꯤꯗꯤ ꯊꯕꯛꯁꯤ ꯑꯔꯥꯏꯕ ꯅꯠꯇ꯭ꯔꯦꯗꯅ, ꯈꯔ ꯈꯨꯃꯥꯡ ꯆꯥꯎꯁꯤꯟꯈ꯭ꯔꯦ꯫ ꯍꯥꯏ ꯍꯥꯏ, ꯏꯕꯨꯡꯉꯣ ꯁꯥꯒꯔ꯫" "ꯑꯣꯖꯥ꯫" "ꯏꯁꯤꯡ ꯑꯁꯦꯡꯕ ꯈꯔꯒ ꯇꯥꯏꯔꯦꯟ ꯃꯅꯥ ꯃꯁꯥ ꯑꯍꯨꯝꯗꯪꯒ ꯂꯥꯡꯊ꯭ꯔꯩ ꯃꯇꯣꯟ ꯈꯔꯒ ꯄꯨꯔꯛꯎ ꯑꯃꯨꯛꯇ, ꯏꯁꯤꯡ ꯑꯁꯦꯡꯕꯗꯨ ꯑꯗꯨꯒ꯫" "ꯑꯧ, ꯐꯒꯅꯤ ꯑꯣꯖꯥ꯫ ꯍꯩ, ꯁ꯭ꯋꯥꯏꯗ ꯌꯨꯝ ꯅꯛꯄꯁꯤꯡꯗꯒꯤ ꯑꯝꯇꯪ ꯍꯥꯏꯔꯒ ꯊꯤꯅꯕ ꯇꯧꯅꯦ꯫" "ꯑꯧ, ꯑꯧ, ꯐꯒꯅꯤ ꯁꯥꯔ, ꯑꯩꯈꯣꯏ ꯊꯤꯖꯒꯦ꯫" ꯑꯁꯨꯝꯅ ꯂꯩꯔꯤꯕ ꯃꯤꯌꯥꯝ ꯑꯗꯨꯗꯒꯤ ꯃꯤꯑꯣꯏ ꯑꯃꯒꯤ ꯃꯌꯨꯝꯗꯒꯤ ꯏꯁꯤꯡ ꯑꯗꯣ ꯄꯨꯊꯣꯔꯛꯂꯦ, ꯑꯗꯨꯒ ꯂꯥꯡꯊ꯭ꯔꯩ ꯑꯃꯗꯤ ꯇꯥꯏꯔꯦꯟ ꯃꯅꯥꯁꯤꯡ ꯑꯗꯨꯁꯨ ꯄꯨꯁꯤꯜꯂꯛꯂꯦ꯫ ꯃꯇꯝ ꯑꯗꯨꯗ ꯑꯃꯥꯏꯕ ꯄꯣꯏꯔꯩꯅ ꯏꯁꯤꯡ ꯑꯗꯨꯗ ꯃꯨꯔꯨꯝ ꯃꯨꯔꯨꯝ ꯁꯣꯜꯂꯕꯒꯤ ꯇꯨꯡꯗ ꯇꯥꯏꯔꯦꯟ ꯃꯅꯥ ꯑꯃꯗꯤ ꯂꯥꯡꯊ꯭ꯔꯩ ꯃꯇꯣꯟ ꯑꯗꯣ ꯂꯨꯞꯁꯤꯜꯂꯒ ꯍꯧꯖꯤꯛ ꯃꯈꯣꯏꯅ ꯎꯔꯤꯕ ꯑꯃꯨꯕ ꯃꯌꯣꯝ ꯑꯗꯨꯗ ꯈꯤꯛꯇꯣꯛꯏ꯫ ꯑꯗꯨꯝꯅ ꯈꯤꯛꯇꯣꯛꯂꯨꯕ ꯑꯗꯨꯗ ꯉꯁꯥꯏꯗꯒꯤ ꯑꯃꯨꯕ ꯄꯣꯠ ꯃꯌꯣꯝ ꯑꯗꯨꯒꯤ ꯃꯅꯥꯛꯇ ꯆꯪꯅꯅꯕ ꯎꯔꯨ ꯎꯔꯨ ꯂꯩꯗꯨꯅ ꯂꯩꯔꯤꯕ ꯍꯨꯏ ꯑꯗꯣ ꯍꯧꯖꯤꯛꯇꯤ ꯀꯅꯥꯒꯨꯝꯕ ꯑꯃꯅ ꯇꯥꯟꯅ ꯇꯥꯟꯅ ꯐꯨꯕꯒꯨꯝ ꯃꯁꯥ ꯃꯇꯣꯝꯇ ꯈꯣꯡꯅ ꯈꯣꯡꯅꯗꯨꯅ ꯃꯅꯤꯡ ꯍꯟ ꯍꯟꯗꯨꯅ ꯌꯦꯡꯂꯝꯂꯒ ꯍꯧꯗꯨꯅ ꯆꯦꯟꯈ꯭ꯔꯦ꯫ ꯃꯇꯝ ꯑꯗꯨꯗ ꯃꯅꯥꯛ ꯑꯗꯨꯋꯥꯏꯗ ꯂꯩꯔꯤꯕ ꯁꯥꯒꯔ ꯑꯃꯗꯤ ꯗꯣꯅꯣ ꯑꯗꯨꯒ ꯑꯇꯩ ꯊꯕꯛ ꯁꯨꯔꯤꯕꯁꯤꯡ ꯑꯗꯨꯒ ꯃꯤꯌꯥꯝ ꯑꯗꯨꯁꯨ ꯄꯨꯡꯉꯛ ꯉꯛꯅꯩ꯫ ꯃꯇꯝ ꯑꯗꯨꯗ ꯁꯥꯒꯔꯅ ꯃꯍꯥꯛꯀꯤ ꯃꯄꯨ ꯑꯃꯥꯏꯕ ꯄꯣꯏꯔꯩꯗ, "ꯏꯄꯨ, ꯃꯁꯤꯕꯨ ꯀꯔꯤ ꯄꯣꯠꯂꯝꯅꯣ? ꯀꯅꯥꯅ ꯊꯅꯝꯂꯤꯕꯅꯣ?" "ꯅꯤꯡꯊꯦꯝ, ꯃꯗꯨ ꯍꯧꯖꯤꯛ ꯐꯥꯎꯒꯤ ꯑꯣꯏꯅꯗꯤ ꯈꯪꯗ꯭ꯔꯤ, ꯑꯗꯨꯕꯨ ꯑꯩ ꯌꯦꯡꯉꯛꯈꯤꯒꯦ꯫ ꯑꯗꯨꯒ ꯄꯣꯠꯂꯝ ꯑꯁꯤ ꯍꯧꯖꯤꯛꯇꯤ ꯑꯩꯅ ꯂꯧꯊꯣꯛꯂꯒꯦ, ꯑꯗꯨꯒ ꯃꯐꯝ ꯆꯥꯕ ꯑꯃꯗ ꯃꯩ ꯊꯥꯗꯣꯛꯁꯤꯀꯣ꯫ ꯑꯗꯨꯅ ꯀꯔꯤ ꯀꯔꯤꯅꯣ ꯃꯩ ꯊꯥꯕ ꯌꯥꯕ ꯁꯤꯡꯇꯦꯛ ꯁꯤꯔꯥꯡ ꯈꯔ ꯈꯣꯝꯖꯤꯜꯂꯛꯎ꯫" "ꯑꯗꯨꯗꯤ ꯏꯄꯨ, ꯁ꯭ꯋꯥꯏꯗ ꯁꯨꯝ ꯊꯥꯗꯣꯛꯀꯗ꯭ꯔꯥ?" "ꯁ꯭ꯋꯥꯏꯗ ꯁꯨꯝ ꯊꯥꯗꯣꯛꯀꯗꯕꯅꯤ꯫ ꯀꯔꯤꯁꯨ ꯀꯥꯏꯕ ꯂꯩꯇꯦ ꯃꯩ ꯊꯥꯗꯣꯛꯄꯗꯗꯤ꯫" "ꯑꯗꯨꯕꯨ ꯏꯄꯨ, ꯃꯅꯨꯡꯁꯤꯗ ꯀꯔꯤ ꯀꯔꯤꯕꯨ ꯌꯥꯎꯔꯤꯕꯅꯣ?" "ꯃꯗꯨ ꯍꯪꯂꯨꯔꯒꯅꯨꯀꯣ꯫ ꯃꯗꯨ ꯅꯈꯣꯏꯅ ꯇꯥꯕꯗ ꯀꯌꯥ ꯍꯩꯅꯔꯔꯣꯏ꯫ ꯁꯦ, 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 ꯃꯩ ꯑꯣꯏꯅ ꯊꯥꯗꯣꯛꯅꯕ ꯇꯧꯁꯤ꯫" "ꯍꯣꯏ, ꯍꯣꯏ, ꯏꯄꯨ꯫" "ꯍꯩ, ꯗꯣꯅꯣ꯫" "ꯁꯥꯔ꯫" "ꯀꯔꯤ ꯀꯔꯤꯅꯣ ꯎꯇꯦꯛ ꯋꯥꯇꯦꯛ ꯈꯔ ꯈꯣꯝꯖꯤꯜꯂꯣꯗꯅ, ꯃꯩ ꯊꯥꯗꯣꯛꯅꯕ ꯇꯧꯁꯤ ꯍꯥꯏꯔꯤꯁꯦ ꯑꯣꯖꯥꯅ꯫" ꯑꯁꯨꯝꯅ ꯍꯥꯏꯔꯛꯄ ꯑꯗꯨꯗ ꯗꯣꯅꯣꯅ ꯁꯤꯜ ꯂꯥꯡꯗꯨꯅ ꯁꯤꯡꯇꯦꯛ ꯁꯤꯡꯂꯥꯡ ꯈꯔ ꯄꯨꯁꯤꯜꯂꯛꯂꯤ꯫ ꯃꯗꯨꯒꯤ ꯃꯇꯨꯡꯗ ꯑꯃꯥꯏꯕ ꯄꯣꯏꯔꯩꯅ ꯃꯌꯨꯝ ꯑꯗꯣ ꯁꯤꯡꯇꯦꯛ ꯁꯤꯔꯥꯡꯁꯤꯡ ꯑꯗꯨꯒꯤ ꯃꯊꯛꯇ ꯊꯝꯂꯕꯒꯤ ꯇꯨꯡꯗ ꯃꯩꯈꯦꯠ ꯈꯦꯠꯆꯤꯟꯗꯨꯅ ꯂꯩꯋꯥ ꯃꯟꯇ꯭ꯔ ꯀꯌꯥ ꯁꯣꯜꯂ ꯁꯣꯜꯂꯗꯨꯅ ꯃꯩ ꯊꯥꯗꯣꯛꯈ꯭ꯔꯦ꯫ ꯑꯗꯨꯝꯅ ꯄꯣꯠꯌꯣꯝ ꯑꯗꯨꯅ ꯃꯩ ꯍꯦꯛ ꯊꯥꯗꯣꯛꯈꯤꯕ ꯑꯗꯨꯗ ꯑꯁꯣꯝꯗ ꯑꯃꯥꯏꯕ ꯌꯥꯗꯣꯅ, "ꯍꯤ, ꯀꯔꯤꯅꯣꯗ? ꯀꯔꯤꯅꯣ ꯑꯩꯒꯤ ꯏꯁꯥꯗ ꯀꯔꯤꯒꯨꯝꯕ ꯑꯃ ꯐꯥꯎꯔꯤꯕꯁꯤꯅ? ꯑꯩꯅ ꯉꯔꯥꯡ ꯊꯅꯝꯕ ꯄꯣꯠ ꯃꯌꯣꯝꯗꯨ ꯃꯈꯣꯏꯅ ꯐꯪꯂꯝꯂꯒꯅꯤ꯫ ꯃꯥꯏꯕ ꯃꯥꯏꯕꯤ ꯇꯥꯟꯅꯔꯒ ꯁꯣꯏꯗꯅ ꯃꯩ ꯊꯥꯗꯣꯛꯂꯝꯂꯒꯅꯤ꯫ ꯐꯩ, ꯐꯩ, ꯇꯧꯖꯁꯅꯨ꯫ ꯑꯗꯨꯛ ꯆꯦꯛꯁꯤꯟꯅ ꯑꯩꯅ ꯊꯅꯝꯕ ꯄꯣꯠꯇꯨꯕꯨ ꯃꯇꯧ ꯀꯔꯝꯅ ꯈꯪꯂꯤꯕꯖꯥꯠꯅꯣ? ꯅꯠꯇ꯭ꯔꯒꯅ ꯑꯩꯅ ꯊꯥꯈꯤꯕ ꯇꯥꯎꯕ ꯍꯨꯏ ꯑꯗꯨꯅ ꯆꯦꯟꯗꯨꯅ ꯄꯨꯈꯤꯗ꯭ꯔꯕ ꯖꯥꯠꯂꯥ? ꯑꯩꯅ ꯂꯝꯕꯤ ꯇꯥꯛꯄꯗꯨ ꯈꯔ ꯁꯣꯏꯈꯤꯗꯅ ꯈꯜꯂꯤꯅꯦ꯫ ꯐꯔꯦ, ꯃꯗꯨꯃꯗꯤ ꯈꯪꯖꯈ꯭ꯔꯁꯅꯨ꯫ ꯑꯗꯨꯒ ꯍꯟꯗꯛ ꯑꯩꯅ ꯇꯧꯔꯛꯀꯗꯧꯕꯁꯤꯡ ꯑꯁꯤꯗꯤ ꯑꯃꯠꯇ ꯈꯪꯂꯔꯣꯏꯗꯕꯅꯤ꯫ ꯀꯅꯥꯒꯤ ꯐꯣꯟꯅꯣ ꯑꯃꯨꯛ ꯂꯥꯛꯂꯤꯕꯁꯤꯅ? ꯁꯨꯟꯗꯣꯒꯤ ꯐꯣꯟꯅꯤꯅꯦ꯫ ꯍꯜꯂꯣ!" ꯑꯗꯨꯝꯅ ꯌꯥꯗꯣꯅ ꯍꯜꯂꯣ ꯍꯥꯏꯗꯨꯅ ꯑꯣꯛꯂꯨꯕ ꯑꯗꯨꯗ ꯁꯨꯟꯗꯣꯅ, "ꯑꯣꯖꯥ, ꯀꯔꯤꯅꯣ ꯑꯁꯨꯛ ꯀꯨꯏꯕ ꯃꯇꯝ ꯑꯁꯤ ꯐꯥꯎꯕꯗ ꯀꯔꯤꯃꯠꯇ ꯃꯈꯣꯏꯒꯤ ꯊꯕꯛꯇꯣ ꯂꯦꯞꯄ ꯀꯧꯕ ꯂꯩꯇꯦ꯫ ꯍꯦꯟꯅ ꯍꯦꯟꯅ ꯑꯗꯨꯝ ꯀꯟꯁꯤꯟꯈ꯭ꯔꯦ꯫ ꯇꯧꯔꯛꯂꯤꯕ ꯑꯁꯤꯕꯨ ꯀꯔꯤꯅꯣ? ꯑꯩꯅ ꯄꯥꯝꯂꯤꯕ ꯂꯝ ꯑꯗꯣ ꯐꯪꯂꯔꯣꯏꯗ꯭ꯔꯥ?" ꯍꯥꯏꯗꯨꯅ ꯌꯥꯗꯣꯗ ꯍꯥꯏꯔꯛꯏ꯫ ꯃꯇꯝ ꯑꯗꯨꯗ ꯑꯃꯥꯏꯕ ꯌꯥꯗꯣꯅ, "ꯀꯔꯤꯁꯨ ꯈꯜꯂꯨꯒꯅꯨꯀꯣ, ꯍꯞꯇꯥ ꯑꯃ ꯑꯅꯤꯁꯤꯗ ꯑꯩꯅ ꯁꯣꯏꯗꯅ ꯃꯗꯣ ꯂꯧꯊꯣꯛꯅꯕ ꯇꯧꯔꯒꯗꯕꯅꯤ꯫ ꯃꯈꯣꯏ ꯃꯐꯝ ꯑꯗꯨꯗ ꯊꯕꯛ ꯁꯨꯕ ꯀꯅꯥꯁꯨ ꯉꯝꯂꯔꯣꯏ꯫ ꯉꯔꯥꯡ ꯑꯩꯅ ꯊꯅꯝꯕ ꯄꯣꯠ ꯃꯌꯣꯝ ꯑꯃ ꯉꯁꯤꯗꯤ ꯃꯈꯣꯏ ꯃꯌꯥꯝꯅ ꯈꯪꯈ꯭ꯔꯦ꯫ ꯑꯗꯨꯕꯨ ꯃꯗꯣ ꯀꯩꯁꯨ ꯂꯩꯇꯕ ꯄꯣꯠ ꯃꯌꯣꯝ ꯑꯃꯅꯤ꯫ ꯃꯗꯨꯗꯩꯗ ꯃꯤ ꯈꯨꯗꯤꯡꯃꯛ ꯑꯗꯨꯅ ꯑꯩꯅ ꯇꯧꯔꯤꯕ ꯈꯨꯗꯤꯡꯃꯛ ꯑꯗꯣ ꯑꯃꯠꯇ ꯈꯪꯒꯗꯕ ꯅꯠꯇꯦ꯫ ꯃꯈꯣꯏ ꯂꯥꯏꯑꯣꯛ ꯇꯤꯜꯂꯣꯛ ꯇꯧꯗꯨꯅ ꯃꯤꯁꯤꯡꯗꯣ ꯏꯇꯟ ꯇꯟꯊꯕ, ꯊꯕꯛ ꯁꯨꯅꯤꯡꯗꯕ, ꯃꯌꯨꯝꯗ ꯇꯣꯏꯅ ꯇꯣꯏꯅ ꯍꯟꯅꯤꯡꯕ ꯇꯧꯅꯕꯒꯤꯗꯃꯛꯇ ꯊꯅꯝꯂꯤꯕꯅꯤ꯫ ꯑꯗꯨꯕꯨ ꯃꯗꯣ ꯈꯪꯈ꯭ꯔꯕꯅꯤꯅ ꯑꯇꯣꯞꯄ ꯀꯔꯤ ꯀꯔꯤꯅꯣ ꯈꯔ ꯑꯩꯅ ꯑꯃꯨꯛ ꯇꯧꯔꯛꯈꯤꯅꯤꯀꯣ꯫ ꯊꯝꯃꯣ, ꯊꯝꯃꯣ꯫ ꯍꯧꯖꯤꯛꯁꯨ ꯑꯩꯅ ꯄꯣꯠꯂꯝ ꯆꯩꯔꯝ ꯈꯔ ꯊꯤꯕ ꯆꯠꯂꯤ꯫ ꯑꯩ ꯍꯣꯔꯦꯟ ꯑꯃꯨꯛ ꯅꯨꯡꯗꯥꯡꯋꯥꯏꯔꯝ ꯐꯣꯟ ꯇꯧꯔꯛꯀꯦꯀꯣ꯫" ꯑꯁꯨꯝꯅ ꯍꯥꯏꯅꯔꯕ ꯃꯇꯨꯡꯗ ꯌꯥꯗꯣ ꯐꯣꯟ ꯑꯗꯨ ꯊꯝꯈꯤ꯫ ꯑꯗꯨꯒ ꯃꯍꯥꯛꯅ ꯊꯤꯕ ꯆꯠꯂꯤꯕ ꯄꯣꯠꯂꯝ ꯆꯩꯔꯝꯁꯤꯡꯗꯣ ꯃꯄꯨꯡ ꯐꯥꯅ ꯊꯤꯈꯤ꯫ ꯁꯣꯝꯗꯅ ꯁꯥꯒꯔꯗꯣ ꯑꯃꯥꯏꯕ ꯄꯣꯏꯔꯩꯕꯨ ꯌꯨꯝ ꯐꯥꯎꯕ ꯊꯤꯟꯕꯤꯔꯛꯂꯤ꯫ ꯃꯇꯝ ꯑꯗꯨꯗ ꯁꯥꯒꯔꯅ ꯑꯃꯥꯏꯕ ꯄꯣꯏꯔꯩꯗ, "ꯇꯧꯔꯤꯕꯁꯤꯕꯨ ꯀꯔꯤꯅꯣ? ꯑꯩꯕꯨ ꯃꯐꯝ ꯑꯗꯨꯗ ꯁ꯭ꯀꯨꯜ ꯁꯥꯗꯨꯅ ꯑꯉꯥꯡꯁꯤꯡ ꯃꯍꯩ ꯇꯝꯕꯤꯕ ꯐꯪꯂꯔꯣꯏꯗ꯭ꯔꯥ?" ꯍꯥꯏꯗꯨꯅ ꯑꯃꯥꯏꯕ ꯄꯣꯏꯔꯩꯗ ꯍꯥꯏꯔꯤ꯫ ꯃꯇꯝ ꯑꯗꯨꯗ ꯑꯃꯥꯏꯕ ꯄꯣꯏꯔꯩꯅ, "ꯑꯥꯏ, ꯅꯪꯒꯤꯁꯤ ꯏꯕꯨꯡꯉꯣ ꯈꯔꯗꯤ ꯈꯨꯜꯂꯧ ꯄꯜꯂꯧꯒꯗꯧꯔꯤ꯫ ꯅꯪꯒꯤ ꯌꯦꯛꯅꯕ ꯑꯃ ꯑꯣꯏꯔꯤꯕ, ꯅꯪꯒ ꯌꯥꯅꯗꯕ ꯃꯤꯁꯛ ꯑꯃ ꯑꯣꯏꯔꯤꯕ ꯁꯨꯟꯗꯨ ꯍꯥꯏꯔꯤꯕ ꯅꯤꯄꯥ ꯑꯗꯨꯅ ꯑꯃꯥꯏꯕ ꯑꯃ ꯅꯦꯛꯂꯝꯒꯗꯕ ꯃꯥꯜꯂꯤ꯫ ꯃꯔꯝ ꯑꯗꯨꯅ ꯑꯃꯥꯏꯕ ꯑꯗꯨꯅ ꯄꯥꯝꯂꯤꯕꯗꯨ ꯀꯔꯤꯅꯣ, ꯑꯗꯨꯒ ꯃꯍꯥꯛꯅ ꯇꯧꯔꯤꯕ ꯊꯕꯛꯁꯤꯡꯗꯣ ꯃꯇꯥꯡ ꯃꯇꯥꯡꯒꯤ ꯑꯣꯏꯅ ꯉꯥꯛꯊꯣꯛꯄ ꯑꯃ ꯆꯪꯏꯀꯣ꯫ ꯃꯗꯨ ꯇꯧꯍꯧꯗ꯭ꯔꯕꯗꯤ ꯃꯤꯁꯤ ꯃꯤꯅꯥ ꯌꯥꯎꯕꯗ ꯅꯠꯇꯅ ꯅꯪꯒꯤ ꯏꯃꯨꯡꯁꯤ ꯃꯨꯠ ꯇꯥꯛꯄ ꯌꯥꯅ ꯂꯩꯔꯤꯕꯅꯤ꯫" "ꯏꯁ, ꯑꯣꯖꯥ, ꯑꯣꯟꯊꯣꯛꯅꯁꯨ ꯐꯠꯈꯤꯗ꯭ꯔꯦꯗꯀꯣ ꯃꯥꯒꯤ ꯁꯟꯗꯣ ꯍꯥꯏꯕꯗꯣ꯫ ꯑꯩꯅꯗꯤ ꯃꯍꯥꯛꯄꯨ ꯏꯃꯥꯟꯅꯕꯅꯤ ꯍꯥꯏꯗꯅ ꯀꯌꯥꯗ ꯏꯀꯥꯏ ꯈꯨꯝꯅꯔꯤꯕ, ꯑꯗꯨꯒ ꯃꯍꯥꯛꯅ ꯇꯧꯊꯣꯔꯛꯂꯤꯁꯤꯒ꯫" "ꯑꯗꯨꯅꯤꯅꯦꯍꯦ ꯏꯕꯨꯡꯉꯣ, ꯃꯤ ꯈꯨꯗꯤꯡꯃꯛ ꯑꯩꯅ ꯐꯔꯤꯕ ꯑꯁꯤꯒꯨꯝꯅ ꯐꯧ ꯍꯥꯏꯕꯗꯤ ꯌꯥꯕ ꯅꯠꯇꯦꯗꯣ꯫ ꯀꯂꯛ ꯌꯦꯡꯊꯤꯕ ꯈꯝꯕꯜꯕ ꯍꯥꯏꯕꯁꯤꯅ ꯃꯤꯑꯣꯏꯕꯒꯤ ꯆꯥꯎꯈ꯭ꯔꯕ ꯌꯦꯛꯅꯕ ꯑꯃꯅꯤ꯫ ꯐꯔꯦ, ꯐꯔꯦ꯫ ꯁꯨꯝꯗꯧꯔꯣ꯫ ꯑꯩꯗꯣ ꯍꯌꯦꯡ ꯅꯪꯒꯤ ꯌꯨꯝꯗ ꯂꯥꯛꯂꯒꯦ꯫ ꯑꯗꯨꯗꯨꯒ ꯀꯔꯤ ꯀꯔꯤꯅꯣ ꯂꯥꯏ ꯈꯔ ꯈꯣꯏꯔꯝꯁꯤ꯫ ꯃꯔꯨ ꯑꯣꯏꯅ ꯅꯪꯒꯤ ꯌꯨꯝꯗ ꯁꯣꯛꯇꯅꯕ ꯍꯥꯟꯅ ꯂꯩꯇꯥꯏꯅꯕ ꯑꯃ ꯍꯥꯟꯅ ꯆꯪꯏꯀꯣ꯫ ꯅꯪꯒꯤ ꯌꯨꯝꯗ ꯁꯣꯛꯂꯛꯂꯕꯗꯤ ꯊꯕꯛ ꯄꯨꯝꯅꯃꯛ ꯃꯥꯏ ꯄꯥꯛꯂꯣꯏꯗꯧꯔꯤꯕꯅꯤ꯫ ꯂꯝꯗ ꯇꯧꯕ ꯊꯕꯛꯇꯨꯗꯤ ꯑꯔꯥꯏꯕꯅꯤ꯫ ꯌꯨꯝꯒꯤ ꯍꯥꯟꯅ ꯀꯟꯒꯗꯕꯅꯤꯀꯣ꯫" "ꯍꯣꯏ, ꯐꯒꯅꯤ ꯏꯄꯨ꯫ ꯑꯗꯨꯗꯤ ꯑꯩ ꯉꯁꯤꯒꯤꯗꯤ ꯍꯟꯖꯈ꯭ꯔꯒꯦ꯫ ꯌꯥꯝꯕꯗꯤ ꯅꯠꯇꯦ ꯏꯄꯨ, ꯂꯨꯄꯥ 500ꯁꯤꯗꯪ ꯑꯩ ꯊꯝꯖꯔꯝꯒꯦ꯫" "ꯍꯥꯏ, ꯍꯥꯏ, ꯍꯥꯏ, ꯌꯥꯔꯦꯅꯦ, ꯌꯥꯔꯦꯅꯦ, ꯀꯔꯤꯒꯤ ꯄꯩꯁꯥꯅꯣꯅꯦ? ꯐꯔꯦ, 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 ꯑꯩ ꯁꯣꯏꯗꯅ ꯂꯥꯛꯑꯒꯦꯀꯣ꯫ ꯑꯁꯨꯝꯅ ꯍꯥꯏꯅꯔꯕꯒꯤ ꯇꯨꯡꯗ ꯁꯥꯒꯔꯗꯣ ꯑꯃꯥꯏꯕ ꯄꯣꯏꯔꯩꯍꯣꯏꯒꯤ ꯌꯨꯝꯗꯒꯤ ꯃꯌꯨꯝꯂꯣꯝꯗ ꯍꯜꯂꯛꯈꯤ꯫ ꯃꯌꯨꯝ ꯌꯧꯔꯕꯗ ꯂꯩꯍꯥꯎꯅ ꯀꯔꯤ ꯀꯔꯝ ꯇꯧꯔꯕꯒꯦ ꯍꯥꯏꯗꯨꯅ ꯍꯪꯉꯤ꯫ ꯃꯇꯝ ꯑꯗꯨꯗ ꯁꯥꯒꯔꯅ ꯉꯁꯥꯏ ꯇꯧꯈꯤꯕꯁꯤꯡ ꯑꯗꯣ ꯂꯣꯏꯅꯃꯛ ꯋꯥꯔꯤ ꯂꯤꯗꯨꯅ ꯈꯪꯍꯜꯂꯤ꯫ ꯑꯗꯨꯒ ꯑꯃꯥꯏꯕ ꯄꯣꯏꯔꯩꯁꯨ ꯃꯈꯣꯏꯒꯤ ꯌꯨꯝꯗ ꯂꯥꯛꯂꯒꯅꯤ ꯍꯥꯏꯗꯨꯅ ꯍꯥꯏꯈꯤ꯫ ꯃꯇꯝ ꯑꯗꯨ ꯍꯧꯈ꯭ꯔꯦ, ꯅꯨꯃꯤꯗꯥꯡꯒꯤ ꯃꯇꯝ ꯑꯣꯏꯁꯤꯜꯂꯛꯂꯦ꯫ ꯃꯇꯝ ꯑꯗꯨꯗ ꯌꯥꯗꯣꯗꯣ ꯃꯥꯅ ꯇꯧꯒꯦ ꯈꯜꯂꯤꯕ ꯊꯕꯛꯁꯤꯡꯗꯣ ꯇꯧꯅꯕꯒꯤꯗꯃꯛꯇ ꯊꯕꯛ ꯄꯥꯏꯈꯠꯂꯛꯄ ꯍꯧꯔꯛꯏ꯫ ꯃꯇꯝꯗꯣ ꯑꯍꯤꯡꯒꯤ ꯄꯨꯡ 11ꯃꯨꯛ ꯇꯥꯔꯕꯅꯤ꯫ ꯃꯇꯝ ꯑꯗꯨꯗ ꯌꯥꯗꯣꯗꯣ ꯃꯈꯣꯏꯒꯤ ꯌꯨꯝꯒꯤ ꯈ꯭ꯋꯥꯏꯒꯤ ꯃꯅꯤꯡ ꯊꯪꯕꯗ ꯂꯩꯔꯤꯕ ꯆꯥꯎꯔꯕ ꯋꯥꯄꯜ ꯑꯗꯨꯒꯤ ꯄꯜꯂꯤꯗ ꯍꯧꯔꯤꯕ ꯊꯩꯕꯣꯡ ꯄꯥꯝꯕꯤ ꯑꯆꯧꯕ ꯑꯗꯨꯒꯤ ꯃꯈꯣꯡꯗ ꯆꯪꯁꯤꯜꯂꯛꯂꯤ꯫ ꯍꯥꯏꯔꯤꯕ ꯊꯩꯕꯣꯡ ꯑꯁꯤꯁꯨ ꯃꯍꯥꯛꯅ ꯂꯥꯏ ꯁꯥꯟꯅꯃꯟꯕꯒꯤꯔ ꯀꯔꯤꯅꯣ ꯈꯪꯗꯦ, ꯃꯍꯧ ꯃꯀꯥ ꯏꯐꯟ ꯐꯟꯗꯦ, ꯃꯍꯩ ꯆꯨꯝꯅ ꯄꯥꯟꯗ꯭ꯔꯕꯅꯤ꯫ ꯃꯇꯝ ꯑꯗꯨꯗ ꯌꯥꯗꯣꯗꯣ ꯃꯅꯥꯛ ꯑꯗꯨꯗ ꯐꯝꯊꯔꯒ ꯃꯍꯥꯛꯅ ꯀꯔꯤ ꯀꯔꯤꯅꯣ ꯄꯣꯠꯂꯝ ꯆꯩꯔꯝ ꯈꯔ ꯄꯨꯊꯣꯔꯛꯂꯤ꯫ ꯑꯗꯨꯗꯨꯒ ꯃꯍꯥꯛꯅ, "ꯃꯁꯤꯃꯗꯤ ꯁꯣꯏꯍꯟꯕ ꯌꯥꯕ ꯅꯠꯇꯦ꯫ ꯆꯐꯨ ꯑꯍꯤꯡꯕ ꯃꯆꯥ ꯑꯁꯤꯗ ꯃꯁꯤꯒꯤ ꯄꯣꯠꯂꯝ ꯆꯩꯔꯝꯁꯤꯡ ꯑꯁꯤ ꯂꯣꯏꯅꯃꯛ ꯍꯥꯞꯆꯤꯜꯂꯒꯦ꯫ ꯑꯗꯨꯗꯨꯒ ꯃꯁꯤꯗꯤ ꯃꯈꯣꯏꯒꯤ ꯂꯩꯔꯤꯕ ꯃꯐꯝ ꯑꯗꯨꯒꯤ ꯃꯅꯥꯛꯇ ꯑꯃꯨꯛ ꯐꯨꯝꯂꯨꯗꯕ ꯌꯥꯗꯕꯅꯤ꯫ ꯈ꯭ꯋꯥꯏꯗꯒꯤ ꯑꯩꯉꯣꯟꯗ ꯈꯨꯗꯣꯡ ꯆꯥꯔꯤꯕꯅ ꯊꯕꯛ ꯁꯨꯕꯁꯤꯡꯗꯨ ꯅꯨꯃꯤꯗꯥꯡ ꯅꯨꯃꯤꯗꯥꯡ ꯃꯌꯨꯝꯗ ꯍꯟꯈꯤꯕ ꯑꯁꯤꯅꯤ ꯑꯩꯅ ꯈ꯭ꯋꯥꯏꯗꯒꯤ ꯅꯨꯡꯉꯥꯏꯖꯔꯤꯕꯁꯤ꯫ ꯐꯔꯦ, ꯑꯩ ꯆꯠꯇꯕ ꯌꯥꯗ꯭ꯔꯦ꯫ ꯊꯥꯕꯜ ꯑꯁꯤꯁꯨ ꯑꯣꯟꯊꯣꯛꯅ ꯐꯈ꯭ꯔꯦꯗ꯫ ꯑꯩꯒꯤ ꯃꯤꯆꯪꯗ ꯂꯩꯕ ꯍꯥꯏꯕꯁꯦ ꯍꯦꯛꯇꯃꯛ ꯌꯥꯗꯕ ꯖꯥꯠꯅꯤꯗ꯫" ꯑꯁꯨꯝꯅ ꯈꯜꯂꯒ ꯌꯥꯗꯣꯗꯣ ꯃꯍꯥꯛꯅ ꯆꯐꯨ ꯑꯍꯤꯡꯕꯗꯨꯗ ꯄꯣꯠꯂꯝ ꯆꯩꯔꯝ ꯈꯔ ꯍꯥꯞꯂꯕꯒꯤ ꯇꯨꯡꯗ ꯍꯧꯖꯤꯛ ꯁꯥꯒꯔꯅ ꯁ꯭ꯀꯨꯜ ꯁꯥꯅꯕꯒꯤꯅꯤ ꯍꯥꯏꯗꯨꯅ ꯇꯧꯔꯤꯕ ꯂꯧꯀꯣꯜ ꯑꯗꯨꯒꯤ ꯃꯍꯥꯛꯀꯤ ꯂꯧꯐꯝ ꯑꯗꯨꯗ ꯂꯥꯛꯏ꯫ ꯑꯁꯨꯝ ꯂꯥꯛꯄꯅ ꯌꯥꯗꯣꯗꯣ ꯁ꯭ꯀꯨꯜ ꯁꯥꯒꯗꯧꯔꯤꯕ ꯃꯐꯝ ꯑꯗꯨꯒꯤ ꯃꯅꯥꯛ ꯌꯧꯁꯤꯜꯂꯛꯂꯤ꯫ ꯁ꯭ꯀꯨꯜ ꯁꯥꯒꯗꯧꯔꯤꯕ ꯑꯁꯤ ꯆꯥꯎꯔꯕ ꯂꯧꯀꯣꯜ ꯑꯃꯒꯤ ꯃꯇꯥꯏꯗꯅꯤ꯫ ꯁ꯭ꯀꯨꯜ ꯁꯥꯒꯗꯧꯔꯤꯕ ꯃꯐꯝ ꯑꯗꯨꯒꯤ ꯍꯦꯛ ꯅꯥꯀꯟꯗ ꯎ ꯋꯥ ꯃꯔꯥꯡ ꯀꯥꯏꯅꯁꯨ ꯍꯧꯔꯤꯕꯅꯤ꯫ ꯍꯥꯏꯔꯤꯕ ꯃꯐꯝ ꯑꯗꯨ ꯌꯧꯁꯤꯜꯂꯛꯄꯗ ꯌꯥꯗꯣꯅ, "ꯍꯩꯁ, ꯃꯐꯝ ꯑꯁꯤꯗ ꯈꯣꯂꯥ ꯁꯥꯗꯨꯅ ꯂꯩꯔꯦꯗꯅ꯫ ꯏꯍꯦ, ꯑꯩꯅ ꯇꯧꯒꯦ ꯈꯜꯂꯨꯔꯤꯁꯤꯒ꯫ ꯑꯩ ꯃꯈꯣꯏ ꯂꯩꯔꯤꯕꯁꯤꯒꯤ ꯃꯅꯥꯛꯇ ꯆꯪꯁꯤꯜꯂꯒ ꯊꯕꯛ ꯑꯁꯤ ꯄꯥꯡꯊꯣꯛꯂꯨꯔꯕꯗꯤ ꯀꯔꯤꯒꯨꯝꯕꯗ ꯃꯈꯣꯏꯅ ꯈꯪꯈꯤ ꯊꯣꯛꯂꯕ, ꯑꯗꯨ ꯑꯣꯏꯔꯕꯗꯤ ꯑꯩ ꯍꯤꯡꯕꯒꯤ ꯋꯥ ꯂꯩꯇꯦꯁꯦ꯫ ꯐꯔꯦ, ꯉꯁꯤꯁꯤꯃꯗꯤ ꯃꯈꯣꯏꯗ ꯀꯔꯤꯒꯨꯝꯕ ꯈꯔ ꯇꯧꯔꯝꯂꯒꯦ, ꯑꯗꯨꯗꯨꯒ ꯃꯈꯣꯏꯕꯨ ꯂꯣꯏꯅꯃꯛ ꯇꯥꯟꯊꯣꯛꯈꯤꯗꯕ ꯌꯥꯗꯕꯅꯤ꯫ ꯑꯩꯅ ꯈꯟꯕ ꯊꯕꯛꯁꯤ ꯍꯦꯛ ꯀꯥꯏꯍꯜꯂꯤꯗ꯫" ꯑꯁꯨꯝꯅ ꯌꯥꯗꯣ ꯊꯋꯥꯏ ꯅꯨꯡꯉꯥꯏꯇꯅ ꯃꯅꯤꯡ ꯍꯜꯂ ꯍꯜꯂꯗꯨꯅ ꯌꯦꯡꯂꯝꯂꯒ ꯃꯍꯥꯛ ꯆꯠꯈ꯭ꯔꯦ꯫ ꯑꯁꯨꯝꯅ ꯈꯔ ꯆꯠꯂꯕꯒꯤ ꯇꯨꯡꯗ ꯀꯅꯥꯁꯨ ꯎꯗ꯭ꯔꯕ ꯁꯨꯛꯂꯕ ꯎ ꯑꯃꯒꯤ ꯃꯔꯨꯝꯗ ꯃꯍꯥꯛꯅ ꯆꯪꯁꯤꯜꯂꯒ, "ꯁ꯭ꯋꯥꯏꯁꯤꯗ ꯍꯦꯛꯇ ꯇꯧꯔꯒꯦ꯫" ꯑꯁꯨꯝꯅ ꯈꯜꯂꯒ ꯃꯨꯔꯨꯝ ꯃꯨꯔꯨꯝ ꯂꯩꯋꯥ ꯈꯔ ꯁꯣꯜꯂꯒ ꯃꯍꯥꯛꯅ ꯃꯇꯤꯜꯗꯣ ꯊꯨꯏ ꯊꯨꯏ ꯍꯥꯏꯗꯨꯅ ꯑꯍꯨꯝꯂꯛ ꯁꯤꯠꯇꯣꯛꯏ꯫ ꯃꯇꯝ ꯑꯗꯨꯗ ꯃꯍꯥꯛꯀꯤ ꯑꯀꯣꯏꯕ ꯑꯗꯨꯗ ꯍꯤꯡꯒꯥꯏ ꯃꯅꯝ ꯅꯝꯕ, ꯀꯔꯤꯅꯣ ꯈꯪꯗꯕ ꯑꯁꯥꯕ ꯅꯨꯡꯁꯤꯠ ꯁꯤꯠꯂꯒ ꯃꯁꯥꯗ ꯕꯪ ꯕꯪ ꯀꯥꯕ ꯀꯌꯥ ꯑꯃ ꯇꯧꯕ ꯍꯧꯔꯛꯂꯦ꯫ ꯃꯇꯝ ꯑꯗꯨꯗ ꯌꯥꯗꯣꯅ, "ꯍꯩꯁ, ꯀꯔꯤꯅꯣꯗ? ꯑꯩꯅ ꯂꯩꯔꯨꯔꯤꯕ ꯃꯐꯝ ꯑꯁꯤꯕꯨ ꯂꯥꯏꯔꯝ ꯇꯤꯜꯂꯝ ꯁꯣꯛꯄ ꯖꯥꯠꯂꯥ? ꯑꯣꯟꯊꯣꯛꯅ ꯊꯨꯅꯁꯨ ꯁꯥꯐꯣꯡꯂꯛꯈ꯭ꯔꯦꯗ꯫ ꯏꯍꯦ ꯏꯍꯦ, ꯑꯩꯅ ꯃꯁꯤꯗꯩꯁꯤꯗ ꯎ ꯄꯥꯝꯕꯤꯅꯤ ꯍꯥꯏꯗꯨꯅ ꯇꯥꯁꯜꯂꯨꯔꯤꯕꯁꯤꯗꯤ ꯍꯩꯕꯤ ꯄꯥꯝꯕꯤ ꯑꯣꯏꯔꯝꯃꯦꯗꯅ꯫ ꯃꯁꯤꯅꯅꯤꯗꯅ ꯇꯧꯔꯛꯂꯤꯕꯁꯤꯗꯤ꯫ ꯃꯐꯝ ꯑꯁꯤꯗ ꯂꯩꯔꯝꯕ ꯇꯤꯟꯃꯨ ꯂꯥꯏꯃꯨ ꯈꯔꯁꯨ ꯌꯥꯎꯔꯤꯅꯦ ꯇꯧꯔꯤꯁꯤꯗꯤ꯫ ꯑꯗꯨꯕꯨ ꯇꯥꯏꯅꯗꯕꯗꯤ ꯌꯥꯔꯔꯣꯏ꯫ ꯍꯥꯏ ꯍꯥꯏ, ꯅꯈꯣꯏ ꯁꯤꯗ ꯂꯥꯎ꯫" ꯑꯁꯨꯝꯅ ꯌꯥꯗꯣꯅ ꯇꯤꯟꯃꯨ ꯂꯥꯏꯃꯨꯁꯤꯡ ꯑꯗꯨ ꯀꯧꯁꯤꯜꯂꯤ꯫ ꯑꯗꯨꯗꯨꯒ ꯃꯅꯥꯛ ꯅꯛꯄꯗ ꯂꯩꯔꯤꯕ ꯈꯣꯂꯥ ꯑꯁꯤꯗ ꯂꯩꯔꯤꯕ ꯃꯤꯑꯣꯏꯁꯤꯡ ꯑꯁꯤꯗ ꯉꯁꯤꯒꯤ ꯑꯍꯤꯡ ꯑꯁꯤꯃ ꯅꯈꯣꯏꯗ ꯑꯌꯦꯠ ꯑꯄꯟ ꯄꯤꯔꯨꯔꯣ, ꯑꯗꯨꯒ ꯃꯈꯣꯏ ꯍꯌꯦꯡ ꯑꯁꯤꯃ ꯃꯐꯝ ꯑꯁꯤꯗ ꯑꯍꯤꯡ ꯂꯦꯛꯍꯟꯕ ꯌꯥꯗꯦ꯫ ꯀꯔꯤꯒꯨꯝꯕꯗ ꯑꯍꯤꯡ ꯂꯦꯛꯍꯜꯂꯕꯗꯤ ꯅꯈꯣꯏꯅ ꯉꯝꯖꯕꯤ ꯊꯥꯗꯨꯅ ꯃꯈꯣꯏꯕꯨ ꯂꯥꯛꯅꯒꯗꯕꯅꯤ꯫ ꯆꯠꯂꯣ, ꯆꯠꯂꯣ, ꯊꯧꯒꯥꯏ ꯄꯥꯡꯖꯔꯨꯔꯣ꯫ ꯑꯁꯨꯝꯅ ꯌꯥꯗꯣꯅ ꯊꯧꯒꯥꯏ ꯊꯕꯛ ꯄꯤꯕꯗꯒꯤ ꯃꯍꯥꯛꯅ ꯀꯧꯊꯣꯛꯂꯨꯔꯤꯕ ꯇꯤꯟꯃꯨ ꯐꯠꯇꯕ, ꯂꯥꯏꯃꯨ ꯐꯠꯇꯕꯁꯤꯡ ꯑꯗꯣ ꯍꯧꯖꯤꯛꯇꯤ ꯁꯥꯒꯔꯒꯤ ꯁ꯭ꯀꯨꯜ ꯁꯥꯟꯅꯕꯒꯤꯗꯃꯛꯇ ꯂꯩꯔꯤꯕ ꯃꯤꯑꯣꯏꯁꯤꯡꯅ ꯇꯨꯝꯂꯤꯕ ꯈꯣꯂꯥ ꯑꯗꯨꯗ ꯆꯠꯈ꯭ꯔꯦ꯫ ꯑꯁꯣꯝꯗꯅ ꯀꯝꯗꯧꯔꯤ? ꯗꯣꯅꯣ ꯑꯃꯗꯤ ꯃꯍꯥꯛꯀꯤ ꯀꯥꯡꯕꯨꯗꯣ ꯌꯥꯝꯅ ꯅꯨꯡꯉꯥꯏꯅ ꯇꯨꯝꯗꯨꯅ ꯂꯩꯔꯤꯉꯩ ꯃꯇꯝꯅꯤ꯫ ꯃꯇꯝ ꯑꯗꯨꯗ ꯃꯈꯣꯏꯒꯤ ꯈꯣꯂꯥ ꯁꯥꯔꯤꯕ ꯃꯐꯝ ꯑꯗꯨꯒꯤ ꯑꯀꯣꯏꯕꯗ ꯄꯩꯗꯨꯅ ꯊꯝꯂꯤꯕ ꯎꯇꯦꯛ ꯋꯥꯇꯦꯛ ꯑꯃꯗꯤ ꯈꯨꯠꯁꯨ ꯈꯨꯠꯂꯥꯏꯁꯤꯡ ꯑꯗꯣ ꯃꯁꯥ ꯃꯇꯣꯝꯇ ꯀꯣꯗ꯭ꯔꯣꯛ ꯀꯣꯗ꯭ꯔꯣꯛ ꯂꯥꯎꯅ ꯊꯨꯗꯦꯛꯄ ꯑꯃꯗꯤ ꯒ꯭ꯔꯣꯡ ꯒ꯭ꯔꯣꯡ ꯅꯤꯡꯒꯥꯏꯕ, ꯑꯗꯨꯒ ꯎꯇꯦꯛ ꯋꯥꯇꯦꯛꯁꯤꯡ, ꯌꯣꯇꯦꯛꯁꯤꯡ ꯑꯗꯣ ꯑꯃꯒ ꯑꯃꯒ ꯇꯨꯁꯟꯅꯕꯒꯤ ꯃꯈꯣꯜ ꯇꯥꯔꯛꯏ꯫ ꯑꯗꯨꯝꯅ ꯄꯦꯔꯦꯛ ꯄꯔꯥꯛ, ꯄꯣꯔꯣꯛ ꯄꯔꯥꯛ ꯇꯧꯔꯛꯄ ꯑꯗꯨꯗ ꯗꯣꯅꯣꯗꯣ ꯃꯃꯤꯀꯞ ꯊꯣꯛꯂꯛꯏ꯫ ꯃꯇꯝ ꯑꯗꯨꯗ ꯗꯣꯅꯣꯅ ꯃꯤꯀꯞ ꯊꯣꯔꯛꯄꯗ ꯄꯣꯔꯣꯛ ꯄꯔꯥꯛ, ꯄꯦꯔꯦꯛ ꯄꯔꯥꯛ, ꯒ꯭ꯔꯣꯡ ꯒ꯭ꯔꯣꯡ ꯑꯁꯨꯝ ꯇꯧꯕ ꯑꯗꯨꯗ ꯗꯣꯅꯣꯅ, "ꯑꯩ, ꯍꯨꯔꯥꯟꯕꯒ ꯂꯥꯛꯄ ꯖꯥꯠꯂꯥ? ꯍꯨꯔꯥꯟꯕꯅꯗꯤ ꯃꯈꯣꯟ ꯊꯣꯛꯅ ꯊꯕꯛ ꯇꯧꯔꯣꯏ꯫ ꯅꯠꯇ꯭ꯔꯒꯅ ꯉꯁꯥꯏ ꯑꯩꯈꯣꯏꯅ ꯇꯥꯟꯈꯤꯕ ꯍꯨꯏꯗꯨ ꯑꯃꯨꯛ ꯍꯟꯖꯤꯜꯂꯛꯂꯕ ꯖꯥꯠꯂꯅꯦ?" ꯑꯁꯨꯝꯅ ꯈꯜꯂꯒ ꯗꯣꯅꯣꯅ ꯃꯅꯥꯛ ꯅꯛꯄꯗ ꯇꯨꯝꯂꯤꯕ ꯃꯤꯑꯣꯏ ꯑꯃꯅꯤ ꯍꯧꯗꯣꯛꯂꯦ, ꯑꯗꯨꯒ "ꯄꯦꯔꯦꯛ ꯄꯔꯥꯛ, ꯄꯣꯔꯣꯛ ꯄꯔꯥꯛ ꯇꯧꯔꯤꯕꯁꯤ ꯅꯈꯣꯏꯁꯨ ꯇꯥꯕ꯭ꯔꯥ?" ꯍꯥꯏꯗꯨꯅ ꯍꯪꯉꯤ꯫ ꯃꯇꯝ ꯑꯗꯨꯗ ꯃꯈꯣꯏꯁꯨ ꯃꯅꯥ ꯊꯥꯡꯒꯠꯇꯨꯅ ꯇꯥꯕꯗ, "ꯎꯝ, ꯇꯥꯏ" ꯍꯥꯏꯗꯨꯅ ꯈꯨꯝꯃꯤ꯫ ꯃꯈꯣꯏ ꯑꯅꯤ ꯑꯍꯨꯝꯅ ꯉꯔꯪ ꯉꯔꯪ ꯋꯥꯔꯤ ꯁꯥꯟꯅꯔꯛꯄꯗꯨꯗ ꯃꯊꯪ ꯃꯊꯪ ꯂꯣꯏꯅ ꯍꯧꯒꯠꯅꯔꯛꯂꯦ, ꯑꯗꯨꯒ ꯀꯩꯗꯧꯔꯕꯒꯦ ꯍꯥꯏꯗꯨꯅ ꯍꯪꯉꯤ꯫ ꯃꯇꯝ ꯑꯗꯨꯗ ꯃꯈꯣꯏ ꯑꯍꯨꯝꯅ, "ꯑꯁꯤꯗ ꯃꯈꯣꯜ ꯈꯔ ꯊꯣꯛꯂꯤꯕꯁꯤ ꯅꯈꯣꯏꯁꯨ ꯇꯥꯕ꯭ꯔꯥ?" ꯍꯥꯏꯗꯨꯅ ꯍꯪꯉꯤ꯫ ꯃꯗꯨꯗ ꯃꯈꯣꯏꯁꯤꯡꯁꯨ "ꯇꯥꯏ" ꯍꯥꯏꯗꯨꯅ ꯂꯣꯏꯅꯃꯛ ꯈꯨꯝꯃꯤ꯫ ꯃꯁꯤꯗꯒꯤꯗꯤ ꯗꯣꯅꯣꯅ, "ꯑꯗꯨ ꯑꯣꯏꯔꯕꯗꯤ ꯊꯣꯡꯁꯦ ꯍꯥꯡꯗꯣꯛꯂꯒ ꯀꯅꯥ ꯂꯩꯕꯅꯣ ꯍꯥꯏꯕꯗꯣ ꯌꯦꯡꯁꯤ" ꯍꯥꯏꯔꯗꯨꯅ ꯗꯣꯅꯣꯅ ꯊꯣꯡ ꯑꯗꯣ ꯇꯞꯅ ꯍꯥꯡꯗꯣꯛꯂꯒ ꯌꯦꯡꯂꯨꯏ꯫ ꯃꯇꯝ ꯑꯗꯨꯗ ꯗꯣꯅꯣ ꯏꯈꯪ ꯈꯪꯍꯧꯗꯅ "ꯋꯣ ꯏꯃꯥ" ꯍꯥꯏꯗꯨꯅ ꯊꯣꯡ ꯑꯗꯣ ꯀꯝ ꯊꯤꯡꯖꯤꯟꯈꯤ꯫ ꯑꯗꯨꯗꯨꯒ ꯃꯌꯥꯝ ꯂꯩꯔꯤꯕ ꯑꯗꯨꯗ ꯕꯨꯗ꯭ꯔꯨꯡ ꯕꯨꯗ꯭ꯔꯨꯡ ꯆꯦꯟꯁꯤꯜꯂꯛꯇꯨꯅ ꯃꯍꯥꯛ ꯎꯞꯁꯤꯜꯂꯒ ꯁꯣꯔ ꯊꯕꯦꯠ ꯊꯕꯦꯠ ꯍꯣꯜꯂꯤ꯫ ꯃꯇꯝ ꯑꯗꯨꯗ ꯃꯌꯥꯝꯅ "ꯀꯩꯗꯧꯔꯦ, ꯀꯩꯗꯧꯔꯦ?" ꯍꯥꯏꯗꯨꯅ ꯍꯪꯉꯤ꯫ ꯃꯗꯨꯗ ꯗꯣꯅꯣꯅ, "ꯍꯥꯏ, ꯍꯥꯏ, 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 ꯃꯐꯝ ꯑꯁꯤꯗ ꯑꯩꯈꯣꯏ ꯑꯃꯨꯛ ꯍꯟꯅ ꯑꯍꯤꯡ ꯂꯦꯛꯄ ꯌꯥꯕ ꯅꯠꯇꯦ, ꯂꯩꯍꯧꯔꯦ꯫ ꯅꯣꯏ ꯇꯤꯟꯃꯨ ꯂꯥꯏꯃꯨ ꯍꯥꯏꯕꯗꯨ ꯎꯔꯕ꯭ꯔꯥ ꯅꯈꯣꯏ? ꯅꯣꯏ ꯎꯅꯤꯡꯂꯕꯗꯤ ꯃꯄꯥꯟꯗ ꯂꯩꯔꯤꯕꯁꯤ ꯇꯤꯟꯃꯨ ꯂꯥꯏꯃꯨꯅꯤ꯫ ꯐꯤꯃꯨ ꯁꯦꯠꯂꯤ, ꯃꯁꯝ ꯃꯔꯥ ꯏꯁꯥꯡ ꯁꯥꯡꯉꯤ, ꯆꯋꯥꯡ ꯋꯥꯡꯉꯒ ꯂꯤꯐꯠ ꯂꯤꯐꯠ ꯆꯠꯇꯨꯅ ꯂꯩꯍꯧꯔꯕꯅꯤ꯫ ꯑꯃꯠꯇꯒ ꯅꯠꯇꯦ, ꯃꯈꯣꯏ ꯑꯍꯨꯝ ꯃꯔꯤ ꯏꯀꯣꯏ ꯀꯣꯏꯁꯤꯜꯂꯒ ꯎꯔꯨ ꯎꯔꯨ ꯎꯪꯗꯨꯅ ꯆꯠꯍꯧꯔꯤ꯫ ꯑꯩ ꯃꯤꯍꯨꯟ ꯊꯧꯍꯨꯟꯒꯁꯦ ꯑꯃꯠꯇ ꯌꯥꯎꯗ꯭ꯔꯦ꯫" ꯑꯗꯨꯝꯅ ꯍꯥꯏꯔꯛꯄꯗꯨꯗ ꯃꯌꯥꯝꯅ, "ꯀꯗꯥꯏꯅꯣꯅꯦ, ꯑꯁꯦꯡꯕꯔꯅꯦ?" ꯍꯥꯏꯗꯨꯅ ꯃꯈꯣꯏꯁꯨ ꯇꯨꯃꯤꯟꯅ ꯃꯈꯣꯏ ꯆꯕꯨꯜ ꯑꯃ ꯂꯥꯛꯇꯨꯅ ꯊꯣꯡ ꯑꯗꯣ ꯇꯞꯅ ꯍꯥꯡꯗꯣꯛꯂꯒ ꯌꯦꯡꯉꯨꯕꯗꯗꯤ, ꯑꯋꯣꯏꯕꯃꯛꯀꯤ ꯂꯩꯔꯤꯕ ꯎꯇꯦꯛ ꯊꯥꯡꯇꯦꯛ ꯂꯩꯔꯤꯕ ꯑꯃꯗꯤ ꯃꯈꯣꯏꯅ ꯁꯥꯕ ꯍꯧꯒꯠꯂꯤꯕ ꯗꯣꯂꯥꯟꯁꯤꯡ ꯑꯗꯨꯗ ꯍꯪꯒꯠ ꯍꯟꯗꯥ, ꯀꯥꯈꯠ ꯀꯥꯊ ꯑꯃꯗꯤ ꯑꯃꯨꯛ ꯆꯣꯡꯈꯠ ꯑꯃꯨꯛ ꯆꯣꯡꯊ ꯇꯧꯗꯨꯅ ꯐꯟ ꯐꯥ ꯐꯟ ꯐꯥ ꯆꯣꯡꯈꯠꯇꯨꯅ ꯊꯥꯕꯜꯒꯤ ꯃꯉꯥꯜ ꯑꯗꯨꯗ ꯂꯩꯔꯤꯕꯗꯣ ꯎꯔꯤ꯫ ꯃꯗꯨ ꯎꯕꯗ ꯗꯣꯅꯣꯅ ꯍꯥꯏꯕꯗꯨ ꯆꯨꯝꯂꯦ ꯍꯥꯏꯔꯗꯨꯅ ꯃꯈꯣꯏ ꯃꯌꯥꯝ ꯑꯗꯨꯁꯨ ꯕꯨꯗ꯭ꯔꯨꯡ ꯕꯨꯗ꯭ꯔꯨꯡ ꯆꯦꯟꯁꯤꯜꯂꯛꯇꯨꯅ ꯊꯣꯡ ꯑꯗꯣ ꯆꯦꯠ ꯆꯦꯠ ꯂꯣꯟꯁꯤꯜꯂꯤ꯫ ꯃꯁꯤꯗꯒꯤꯗꯤ ꯃꯈꯣꯏ ꯃꯌꯥꯝꯗꯨ ꯌꯥꯝꯅ ꯀꯤꯅ ꯂꯩꯔꯤ꯫ ꯑꯗꯨꯒ ꯍꯧꯖꯤꯛ ꯇꯥꯔꯤꯕ ꯃꯈꯣꯜꯁꯤꯡꯗꯣ ꯑꯗꯨꯃꯛ ꯇꯥꯔꯤ꯫ ꯃꯈꯣꯏꯅ ꯑꯃꯨꯛ ꯆꯣꯡꯈꯠ ꯑꯃꯨꯛ ꯆꯣꯡꯊ ꯁꯥꯟꯅꯕꯒꯤ ꯗꯨꯡ ꯗꯨꯡ ꯂꯥꯎꯕ ꯃꯈꯣꯜꯗꯣ ꯍꯦꯛ ꯇꯥꯔꯛꯄꯒ ꯃꯈꯣꯏꯁꯤꯡ ꯑꯗꯣ ꯊꯃꯣꯏ ꯃꯤꯍꯨꯜꯗꯣ ꯇꯪ ꯇꯪ ꯆꯣꯡꯈꯠꯂꯛꯏ꯫ ꯑꯗꯨꯝꯅ ꯌꯥꯝꯅ ꯀꯤꯅ ꯂꯩꯔꯤꯉꯩ ꯃꯈꯣꯏꯅ ꯇꯨꯝꯂꯤꯕ ꯈꯣꯂꯥ ꯑꯗꯨꯒꯤ ꯑꯀꯣꯏꯕꯗ ꯁꯣꯔꯣꯠ ꯁꯣꯔꯣꯠ, ꯁꯣꯔꯣꯠ ꯁꯣꯔꯣꯠ ꯀꯅꯥꯒꯨꯝꯕ ꯑꯃ ꯆꯠꯄꯒꯤ ꯈꯣꯟꯖꯦꯜ ꯇꯥꯕ ꯍꯧꯔꯛꯏ꯫ ꯃꯇꯝ ꯑꯗꯨꯗ ꯃꯌꯥꯝꯗꯣ ꯍꯧꯔꯛꯂꯦꯗꯅ, ꯑꯩꯈꯣꯏꯒꯤ ꯏꯅꯥꯛ ꯌꯧꯁꯤꯜꯂꯛꯂꯦꯗꯅ, "ꯀꯔꯤ ꯊꯣꯛꯂꯒꯕ ꯉꯁꯤꯒꯤ ꯑꯍꯤꯡ ꯑꯁꯤꯗ ꯑꯩꯈꯣꯏꯕꯨ ꯁꯤꯔꯗ꯭ꯔꯥ?" ꯍꯥꯏꯗꯨꯅ ꯃꯈꯣꯏ ꯉꯔꯪ ꯉꯔꯪ ꯋꯥꯔꯤ ꯁꯥꯟꯅꯔꯛꯂꯤ꯫ ꯃꯇꯝ ꯑꯗꯨꯗ ꯃꯈꯣꯏꯁꯤꯡ ꯑꯗꯨꯅ, "ꯍꯦꯔꯥ, ꯑꯩꯈꯣꯏ ꯑꯁꯨꯛ ꯌꯥꯝꯂꯤꯕꯁꯤꯕꯣ ꯀꯅꯥꯅ ꯀꯩꯗꯧꯖꯔꯨꯅꯦꯒꯦ?" ꯍꯥꯏꯗꯨꯅ ꯃꯈꯣꯏꯁꯤꯡ ꯑꯗꯣ ꯌꯥꯝꯅ ꯀꯟꯅ ꯊꯧꯅꯥ ꯑꯃꯒ ꯂꯣꯏꯅꯅ ꯂꯥꯎꯈꯠꯂꯒ ꯌꯦꯡꯁꯤ ꯍꯥꯏꯗꯨꯅ ꯌꯥꯝꯅ ꯀꯟꯅ ꯃꯈꯣꯏꯁꯤꯡꯗꯣ, "ꯍꯣꯏ, ꯀꯅꯥ ꯀꯅꯥꯅꯣ?" ꯍꯥꯏꯗꯨꯅ ꯂꯥꯎꯕ ꯌꯥꯎ, "ꯀꯩꯗꯧꯔꯤꯕꯅꯣ ꯑꯗꯨꯗ?" ꯍꯥꯏꯕ ꯌꯥꯎ, ꯃꯣꯏ ꯊꯣꯛꯄ ꯀꯣꯏꯂꯥꯎ ꯂꯥꯎꯔꯛꯈꯤ꯫ ꯑꯗꯨꯝꯅ ꯃꯈꯣꯏ ꯃꯌꯥꯝꯅ ꯀꯣꯏꯂꯥꯎ ꯂꯥꯎꯕ, ꯌꯥ ꯌꯥ ꯂꯥꯡꯕ ꯑꯗꯨꯗ ꯇꯧꯔꯝꯕꯁꯤꯡ ꯑꯗꯣ ꯇꯨꯃꯤꯟꯅ ꯆꯞ ꯆꯞ ꯂꯦꯞꯈ꯭ꯔꯦ꯫ ꯃꯁꯤꯗꯒꯤꯗꯤ ꯃꯈꯣꯏꯁꯨ ꯂꯥꯎꯔꯝꯕꯁꯤꯗꯣ ꯇꯨꯃꯤꯟꯅ ꯆꯞ ꯆꯞ ꯂꯦꯞꯇꯨꯅ ꯂꯩ꯫ ꯑꯗꯨꯝꯅ ꯗꯣꯅꯣ ꯑꯃꯗꯤ ꯃꯈꯣꯏ ꯊꯕꯛ ꯁꯨꯃꯤꯟꯅꯔꯤꯕꯁꯤꯡ ꯑꯗꯣ ꯇꯨꯃꯤꯟꯅ ꯂꯩꯈ꯭ꯔꯤꯕ ꯑꯗꯨꯗ ꯍꯧꯖꯤꯛꯇꯤ ꯎꯟ ꯋꯥꯏꯒꯨꯝ ꯆꯤꯛꯏ꯫ ꯑꯍꯤꯡꯗ ꯈꯣꯡꯕ ꯀꯥꯎꯖꯦꯡ ꯍꯥꯔꯧꯒꯤ ꯃꯈꯣꯟ ꯅꯠꯇꯅ ꯑꯇꯩ ꯀꯔꯤꯁꯨ ꯇꯥꯗꯦ꯫ ꯃꯁꯤꯗꯒꯤꯗꯤ ꯃꯈꯣꯏ ꯃꯌꯥꯝ ꯑꯗꯨꯅ ꯑꯩꯈꯣꯏꯅ ꯂꯥꯎꯕꯗꯨꯗ ꯀꯤꯔꯗꯨꯅ ꯆꯠꯈ꯭ꯔ ꯃꯥꯜꯂꯦ ꯍꯥꯏꯗꯨꯅ ꯂꯤꯝꯐꯨ ꯂꯤꯝꯐꯨ ꯉꯥꯡꯅꯩ꯫ ꯑꯗꯨꯝꯅ ꯃꯈꯣꯏꯅ ꯉꯥꯡꯅꯔꯤꯉꯩ ꯃꯇꯝ ꯑꯗꯨꯗ ꯃꯈꯣꯏꯅ ꯂꯩꯔꯤꯕ ꯁꯥꯔꯤꯕ ꯈꯣꯂꯥ ꯑꯗꯨꯒꯤ ꯃꯊꯛ ꯑꯗꯨꯗ ꯀꯔꯤꯒꯨꯝꯕ ꯄꯣꯠꯁꯛ ꯑꯃ, ꯌꯥꯝꯅ ꯂꯨꯝꯕ ꯄꯣꯠꯁꯛ ꯑꯃ ꯇꯥꯁꯤꯜꯂꯛꯄꯒꯨꯝ ꯖꯤꯡꯒ ꯃꯊꯛ ꯑꯗꯨꯗ ꯀꯣꯝ ꯂꯥꯎꯅ ꯇꯥꯁꯤꯜꯂꯛꯏ꯫ ꯑꯗꯨꯝꯅ ꯗꯣꯝ ꯂꯥꯎꯅ ꯇꯥꯁꯤꯜꯂꯛꯄ ꯑꯗꯨꯗ ꯃꯈꯣꯏꯁꯤꯡꯗꯣ ꯈꯪꯄ꯭ꯔꯦꯛ ꯈꯪꯗꯨꯅ ꯂꯥꯎꯈꯠꯂꯤ꯫ ꯑꯗꯨꯒ ꯄꯦꯗ꯭ꯔꯦꯛ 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 ꯃꯊꯛ ꯑꯗꯨꯗ ꯆꯠꯂꯤ, ꯄꯨꯊꯔꯛꯀꯦ ꯇꯧꯕꯁꯨ ꯌꯥꯎꯔꯤ꯫ ꯃꯇꯝ ꯑꯗꯨꯗ ꯃꯅꯨꯡꯗ ꯂꯩꯔꯤꯕꯁꯤꯡ ꯑꯗꯨꯗꯤ ꯄꯥꯈꯠꯂꯗꯨꯅ ꯍꯨꯃꯥꯡ ꯑꯅꯞꯄꯤ ꯀꯥꯡꯂꯤ꯫ "ꯀꯔꯤꯅꯣ ꯇꯧꯔꯤꯕꯁꯤꯕꯣ? ꯑꯩꯈꯣꯏ ꯉꯁꯤ ꯑꯍꯤꯡꯁꯤꯗ ꯁꯤꯒꯗꯧꯔꯤꯕ꯭ꯔꯥ?" ꯍꯥꯏꯗꯨꯅ ꯃꯈꯣꯏ ꯂꯥꯏꯅꯤꯡꯊꯧ ꯁꯅꯥꯃꯍꯤꯁꯤꯡ ꯑꯗꯣ ꯃꯈꯣꯏꯒꯤ ꯃꯕꯨꯛꯅꯤꯡ ꯃꯕꯨꯛꯅꯤꯡꯗ ꯅꯤꯡꯁꯤꯡꯖꯗꯨꯅ ꯃꯈꯣꯏ ꯌꯨꯝꯒꯤ ꯂꯥꯏꯅꯤꯡꯊꯧ ꯈꯨꯔꯨꯝꯖꯔꯤ꯫ ꯃꯇꯝ ꯑꯗꯨꯗ ꯗꯣꯅꯣꯅ, "ꯃꯁꯤꯗꯤ ꯀꯥꯟꯅꯔꯔꯣꯏ, ꯑꯗꯨꯅ ꯑꯩꯈꯣꯏꯒꯤ ꯁꯥꯔ ꯁꯥꯒꯔꯗ ꯐꯣꯟ ꯇꯧꯗꯨꯅ ꯍꯥꯏꯗ꯭ꯔꯕꯗꯤ ꯑꯩꯈꯣꯏ ꯁꯤꯕ ꯇꯥꯔꯦ" ꯍꯥꯏꯗꯨꯅ ꯗꯣꯅꯣꯅ ꯐꯣꯟ ꯑꯗꯣ ꯇꯧꯅꯕꯒꯤꯗꯃꯛꯇ ꯐꯣꯟ ꯑꯗꯣ ꯂꯧꯊꯣꯛꯏ꯫ ꯑꯗꯨꯝꯅ ꯂꯧꯊꯣꯛꯂꯒ ꯃꯍꯥꯛꯅ ꯁꯥꯒꯔꯗ ꯐꯣꯟ ꯇꯧꯒꯦ ꯇꯧꯕꯗꯗꯤ ꯐꯣꯟ ꯑꯗꯣ ꯔꯤꯡ ꯆꯠꯂꯝꯗꯦ꯫ ꯃꯇꯝ ꯑꯗꯨꯗ ꯁꯥꯒꯔꯗ ꯐꯣꯟ ꯇꯧꯕꯗꯨ ꯆꯠꯇ꯭ꯔꯕ ꯑꯗꯨꯗꯗꯤ ꯗꯣꯅꯣꯅ, "ꯑꯁ, ꯃꯇꯥꯡꯁꯤꯗ ꯐꯣꯟꯁꯤꯁꯨꯅꯦ ꯔꯤꯡ ꯆꯠꯈꯤꯗ꯭ꯔꯦꯅꯦ, ꯅꯦꯠꯋꯥꯛ ꯌꯥꯗ꯭ꯔꯕ꯭ꯔꯥ ꯀꯔꯤꯅꯣ?" ꯑꯁꯨꯝꯅ ꯍꯥꯏꯅꯔꯤꯉꯩ ꯍꯧꯖꯤꯛꯇꯤ ꯃꯈꯣꯏꯅ ꯂꯩꯔꯤꯕ ꯈꯣꯂꯥ ꯑꯗꯨꯒꯤ ꯊꯣꯡ ꯑꯗꯣ ꯀꯅꯥꯒꯨꯝꯕ ꯑꯃꯅ ꯗꯣꯡ ꯗꯣꯡ ꯂꯥꯎꯅ ꯊꯤꯜꯂꯛꯏ꯫ ꯑꯗꯨꯝꯅ ꯊꯣꯡ ꯊꯤꯜꯂꯛꯄꯗꯨꯗ ꯃꯌꯥꯝꯗꯣ ꯇꯨꯃꯤꯟ ꯇꯨꯃꯤꯟ ꯆꯞ ꯆꯞ ꯂꯦꯞꯄꯒ ꯂꯩ꯫ ꯃꯇꯝ ꯑꯗꯨꯗ ꯗꯣꯅꯣꯅ, "ꯍꯥꯏ, ꯀꯅꯥꯅꯣ?" ꯍꯥꯏꯗꯨꯅ ꯍꯪꯉꯤ꯫ ꯑꯗꯨꯝꯅ ꯍꯪꯂꯨꯕꯗꯨꯗ ꯊꯣꯡ ꯊꯤꯜꯂꯝꯕꯗꯣ ꯇꯨꯃꯤꯟꯅ ꯂꯩꯈ꯭ꯔꯦ꯫ ꯃꯁꯤꯗꯒꯤꯗꯤ ꯃꯌꯥꯝꯗꯣ ꯇꯨꯃꯤꯟ ꯇꯨꯃꯤꯟ ꯑꯃꯨꯛ ꯂꯩꯅꯩ꯫ "ꯑꯩꯈꯣꯏꯕꯨ ꯃꯐꯝ ꯑꯁꯤꯗ ꯊꯥꯗꯣꯛꯂꯒ ꯆꯠꯂꯧꯔꯁꯤꯔꯥ? ꯑꯩꯈꯣꯏꯒꯤ ꯁꯥꯔ ꯁꯥꯒꯔ ꯍꯣꯏꯒꯤ ꯃꯌꯨꯝꯗ ꯑꯣꯏꯅ ꯑꯍꯤꯡ ꯑꯁꯤꯃ ꯂꯦꯛꯂꯨꯔꯁꯤꯔꯥ?" ꯍꯥꯏꯗꯨꯅ ꯍꯥꯏꯅꯔꯤ꯫ ꯃꯇꯝ ꯑꯗꯨꯗ ꯗꯣꯅꯣꯅ ꯍꯧꯖꯤꯛ ꯊꯣꯛꯂꯨꯔꯕꯗꯤ ꯃꯊꯛꯇ ꯃꯈꯥꯗ ꯂꯩꯔꯤꯕ ꯇꯤꯟꯃꯨ ꯂꯥꯏ ꯐꯠꯇꯕ, ꯂꯥꯏꯃꯨ ꯐꯠꯇꯕ ꯃꯌꯥꯝ ꯑꯁꯤꯅ ꯑꯩꯈꯣꯏꯕꯨ ꯅꯝꯗꯨꯅ ꯍꯥꯠꯈꯤꯕꯁꯨ ꯌꯥꯏ꯫ ꯑꯗꯨꯅ ꯑꯩꯈꯣꯏ ꯃꯐꯝ ꯑꯁꯤꯗꯒꯤ ꯈꯣꯡꯀꯥꯞ ꯑꯃꯗ ꯀꯥꯟꯊꯣꯛꯇꯕꯤꯗ ꯇꯨꯃꯤꯟꯅ ꯂꯩꯒꯗꯕꯅꯤ ꯍꯥꯏꯔꯤ꯫ ꯑꯗꯨꯝꯅ ꯍꯥꯏꯅꯔꯤꯉꯩ ꯃꯈꯣꯏꯅ ꯇꯨꯃꯤꯟ ꯂꯩꯔꯦ ꯈꯜꯂꯨꯔꯤꯕ ꯑꯗꯨꯗꯤ ꯇꯨꯃꯤꯟꯅ ꯂꯩꯔꯝꯗ꯭ꯔꯦ꯫ ꯑꯃꯨꯛꯀꯁꯨ ꯊꯣꯡ ꯑꯗꯨꯗ ꯉꯁꯥꯏ ꯊꯤꯟꯈꯤꯕ ꯑꯗꯨꯗꯒꯤ ꯈꯣꯡꯄꯥꯛꯅ ꯀꯥꯎꯕꯒꯤ ꯃꯑꯣꯡꯗ ꯗꯣꯝ ꯗꯣꯝ ꯂꯥꯎꯅ ꯊꯣꯡ ꯑꯗꯨ ꯁꯥꯐꯨ ꯀꯟꯅ ꯀꯥꯎꯁꯤꯜꯂꯛꯈꯤ꯫ ꯑꯗꯨꯝꯅ ꯇꯧꯔꯛꯄ ꯑꯗꯨꯗ ꯃꯌꯥꯝꯗꯣ ꯈꯪꯄ꯭ꯔꯦꯛ ꯈꯪꯂꯗꯨꯅ ꯃꯌꯥꯝꯗꯣ ꯑꯀꯣꯏꯕꯗ ꯂꯩꯅꯔꯤꯕ ꯎꯇꯨꯞ ꯋꯥꯇꯨꯞ, ꯌꯣꯠꯇꯦꯛ ꯊꯥꯡꯇꯦꯛ ꯑꯃꯗꯤ ꯈꯨꯠꯂꯥꯏꯁꯤꯡꯗꯣ ꯇꯥꯞ ꯇꯥꯞ ꯄꯥꯏꯈꯠꯅꯩ꯫ ꯑꯗꯨꯗꯨꯒ ꯃꯈꯣꯏ ꯃꯌꯥꯝ ꯆꯪꯗꯨꯅ ꯊꯣꯡ ꯑꯗꯨꯗ ꯃꯈꯣꯏꯅꯁꯨ ꯄꯣꯗ꯭ꯔꯣꯞ ꯄꯣꯗ꯭ꯔꯣꯞ ꯊꯣꯝꯖꯤꯜꯂꯤ꯫ ꯑꯗꯨꯝꯅ ꯊꯣꯝꯖꯤꯟꯕꯗꯒꯤꯗꯤ ꯑꯃꯨꯛ ꯇꯨꯃꯤꯟꯅ ꯂꯩꯈ꯭ꯔꯦ꯫ ꯃꯇꯝ ꯑꯗꯨꯗ ꯗꯣꯅꯣꯅ, "ꯑꯩꯈꯣꯏ ꯁꯨꯃꯥꯏꯅ ꯁꯨꯝ ꯂꯩꯕꯁꯤꯅꯗꯤ ꯌꯥꯔꯔꯣꯏ꯫ ꯑꯩꯈꯣꯏꯒꯤ ꯁꯥꯔ ꯁꯥꯒꯔ ꯍꯣꯏꯒꯤ ꯃꯌꯨꯝꯗ ꯆꯠꯍꯧꯕꯅ ꯐꯒꯅꯤ꯫ ꯃꯐꯝ ꯑꯁꯦ ꯇꯝꯅꯕꯅ ꯈꯥꯡꯕ ꯉꯝꯗ꯭ꯔꯦ꯫ ꯑꯗꯨꯅ ꯊꯣꯡ ꯑꯁꯦ ꯍꯥꯡꯗꯣꯛꯂꯒ ꯑꯩꯈꯣꯏ ꯃꯤꯠ ꯅꯥ ꯎꯏꯁꯤꯜꯂꯒ ꯑꯩꯈꯣꯏ ꯑꯣꯖꯥ, ꯑꯩꯈꯣꯏꯒꯤ ꯁꯥꯔ ꯁꯥꯒꯔ ꯍꯣꯏꯗ ꯆꯠꯇꯕ ꯌꯥꯗꯕꯅꯤ꯫" ꯋꯥꯐꯝ ꯑꯗꯨ ꯇꯥꯕꯗ ꯃꯌꯥꯝꯅ, "ꯀꯗꯥꯏꯗꯒꯤ ꯋꯥꯅꯣꯗ? ꯃꯤꯠ ꯅꯥ ꯎꯏꯁꯤꯟꯕꯗꯤ ꯌꯥꯔꯣꯏ꯫ ꯃꯤꯠ ꯄꯥꯡꯊꯣꯛꯂꯒ ꯂꯝꯕꯤꯗꯨꯗ ꯆꯦꯟꯈꯤꯒꯗꯧꯕꯅꯤ꯫" ꯑꯗꯨꯝꯅ ꯍꯥꯏꯅꯔꯤꯉꯩ ꯃꯇꯝ ꯑꯗꯨꯗ ꯊꯣꯡꯖꯤꯟ ꯄꯥꯟ ꯑꯗꯨꯗ ꯐꯥꯎꯔꯒ ꯀꯅꯥꯒꯨꯝꯕ ꯑꯃ ꯃꯨꯁꯤꯟ ꯃꯨꯕ ꯐꯤꯖꯣꯜ ꯁꯦꯠꯄ ꯑꯃ ꯊꯣꯡꯖꯤꯟ ꯑꯗꯨ ꯐꯥꯎꯔꯒ ꯆꯠꯈꯤ꯫ ꯃꯇꯝ ꯑꯗꯨꯗ ꯂꯩꯔꯤꯕꯁꯤꯡ ꯑꯗꯨꯅ, "ꯍꯣꯏꯃ, ꯍꯣꯏꯃ, ꯀꯩꯅꯣ ꯍꯧꯖꯤꯛꯀꯤꯗꯨꯗꯤ?" ꯍꯥꯏꯗꯨꯅ ꯃꯈꯣꯏ ꯑꯗꯣ ꯄꯨꯂꯞ ꯑꯃꯨꯛ ꯇꯥꯁꯟꯅꯩ꯫ ꯃꯇꯝ ꯑꯗꯨꯗ ꯍꯥꯡꯗꯣꯛꯇꯨꯅ ꯂꯩꯔꯤꯕ ꯊꯣꯡ ꯑꯗꯣ ꯃꯁꯥ ꯃꯇꯣꯝꯇ ꯑꯃꯨꯛ ꯊꯤꯡꯖꯤꯟ, ꯑꯃꯨꯛ ꯍꯥꯡꯗꯣꯛ, ꯑꯃꯨꯛ ꯊꯤꯡꯖꯤꯟ, ꯑꯃꯨꯛ ꯍꯥꯡꯗꯣꯛ ꯇꯧꯔꯛꯏ꯫ ꯑꯗꯨꯕꯨ ꯊꯣꯡ ꯑꯗꯨꯅ ꯃꯆꯤ ꯂꯦꯡꯖꯔꯕꯁꯨ ꯊꯣꯡ ꯑꯗꯨꯒꯤ ꯃꯅꯥꯛꯇꯗꯤ ꯀꯅꯥ ꯑꯃꯠꯇ ꯂꯩꯕꯗꯤ ꯎꯗꯦ꯫ ꯑꯗꯨꯃ ꯇꯧꯔꯛꯄꯗꯨꯗ ꯗꯣꯅꯣꯅ, "ꯃꯁꯤꯗꯤ ꯀꯥꯟꯅꯔꯔꯣꯏ, ꯑꯩꯈꯣꯏ ꯃꯐꯝ ꯑꯁꯤꯗꯒꯤ ꯆꯦꯜꯍꯧꯅꯕ ꯇꯧꯁꯤ" ꯍꯥꯏꯗꯨꯅ ꯍꯧꯖꯤꯛꯇꯤ ꯊꯣꯡ ꯑꯗꯨꯒꯤ ꯃꯄꯥꯟꯗ ꯗꯣꯅꯣ ꯍꯥꯟꯅ ꯆꯦꯟꯊꯣꯛꯈ꯭ꯔꯦ꯫ ꯃꯁꯤꯗꯒꯤꯗꯤ ꯃꯊꯪ ꯃꯊꯪ ꯂꯣꯏꯅꯃꯛ ꯆꯦꯟꯊꯣꯛꯈ꯭ꯔꯦ꯫ ꯑꯗꯨꯕꯨ ꯊꯣꯡ ꯑꯗꯨꯒꯤ ꯃꯅꯨꯡꯗ ꯃꯅꯤꯡ ꯏꯊꯪ ꯊꯪꯕ ꯅꯨꯄꯥ ꯑꯃꯗꯤ ꯊꯣꯛꯄ ꯅꯪꯗ꯭ꯔꯤꯉꯩ ꯀꯅꯥꯒꯨꯝꯕ ꯑꯃꯅ ꯃꯈꯣꯡ ꯑꯗꯨ ꯄꯥꯏꯔꯒ ꯍꯧꯖꯤꯛ ꯂꯩꯔꯤꯕ ꯈꯣꯂꯥ ꯑꯗꯨꯗ ꯁꯣꯔ ꯁꯣꯔ ꯂꯥꯎꯗꯨꯅ ꯆꯤꯡꯁꯤꯟꯈꯤ꯫ ꯑꯗꯨꯗꯨꯒ ꯊꯣꯡ ꯑꯗꯣ ꯒꯝ ꯂꯥꯎꯅ ꯂꯣꯟꯁꯤꯟꯈꯤ꯫ ꯃꯅꯨꯡꯗ ꯅꯨꯄꯥ ꯑꯗꯨꯅ ꯀꯣꯏꯂꯥꯎ ꯂꯥꯎꯕꯒꯤ ꯃꯈꯣꯜ ꯑꯗꯨ ꯇꯥꯕꯗ ꯗꯣꯅꯣ ꯑꯃꯗꯤ ꯃꯄꯥꯟꯗ ꯂꯩꯍꯧꯔꯤꯕ ꯃꯤꯑꯣꯏꯁꯤꯡ ꯑꯗꯨꯅ ꯊꯣꯡ ꯑꯗꯣ ꯐꯛꯀꯥꯏꯅꯕꯒꯤꯗꯃꯛꯇ ꯃꯈꯣꯡꯗꯨꯅ ꯕꯨꯗ꯭ꯔꯣꯡ ꯕꯨꯗ꯭ꯔꯣꯡ ꯀꯥꯎꯔꯤ꯫ ꯑꯗꯨꯝꯅ ꯀꯥꯎꯕꯗꯒꯤꯗꯤ ꯊꯣꯡ ꯑꯗꯣ ꯍꯧꯖꯤꯛꯇꯤ ꯐꯛꯀꯥꯏꯔꯦ꯫ ꯊꯣꯡ ꯑꯗꯣ ꯐꯛꯀꯥꯏꯔꯕꯒꯤ ꯃꯇꯨꯡꯗ ꯃꯈꯣꯏꯅ ꯃꯅꯨꯡ ꯑꯗꯨ ꯆꯪꯁꯤꯜꯂꯛꯄꯗ ꯅꯨꯄꯥ ꯑꯗꯣ ꯀꯥꯆꯤꯜ ꯑꯃꯗ ꯃꯍꯥꯛ ꯋꯥꯈꯜ ꯃꯥꯡꯗꯨꯅ ꯇꯥꯔꯒ ꯂꯩꯔꯝꯂꯦ꯫ ꯃꯇꯝ ꯑꯗꯨꯗ ꯗꯣꯅꯣ ꯑꯃꯗꯤ ꯃꯈꯣꯏ ꯃꯌꯥꯝ ꯆꯪꯁꯤꯜꯂꯛꯇꯨꯅ ꯅꯨꯄꯥ ꯑꯗꯨꯕꯨ ꯀꯣꯟꯈꯠꯂꯤ꯫ ꯑꯗꯨꯗꯨꯒ ꯗꯣꯅꯣꯅ, "ꯍꯥꯏ, ꯍꯥꯏ, ꯅꯨꯄꯥꯁꯦ ꯊꯥꯡꯕ꯭ꯔꯥ ꯆꯤꯡꯕ꯭ꯔꯥ ꯄꯨꯕ꯭ꯔꯥ ꯑꯃꯨꯛꯀ ꯇꯧꯁꯤ꯫ ꯑꯗꯨꯒ ꯑꯩꯈꯣꯏ ꯁꯥꯔ ꯁꯥꯒꯔ ꯍꯣꯏꯒꯤ ꯃꯅꯥꯛꯇ ꯑꯃꯨꯛꯇ ꯆꯠꯅꯕ ꯇꯧꯁꯤ꯫ ꯁꯤꯗ ꯁꯨꯝ ꯂꯩꯔꯕꯗꯤ ꯑꯩꯈꯣꯏ ꯈꯨꯗꯣꯡꯊꯤꯕ ꯅꯪꯂꯛꯄꯁꯨ ꯌꯥꯏ꯫" ꯑꯗꯨꯝꯅ ꯍꯥꯏꯔꯛꯄꯗꯒꯤ ꯃꯈꯣꯏ ꯃꯌꯥꯝꯒꯤ ꯃꯔꯛꯇ ꯌꯥꯎꯔꯤꯕ ꯅꯨꯄꯥ ꯑꯃꯅ ꯋꯥꯟꯊꯗꯨꯅ ꯇꯥꯔꯤꯕ ꯅꯨꯄꯥ ꯑꯗꯨꯕꯨ ꯄꯣꯠꯁꯤꯜꯂꯤ꯫ ꯃꯗꯨꯒꯤ ꯃꯇꯨꯡꯗ ꯃꯈꯣꯏ ꯃꯌꯥꯝ ꯑꯗꯣ ꯁꯥꯒꯔꯒꯤ ꯃꯌꯨꯝ ꯇꯝꯅ ꯍꯣꯕꯦ ꯍꯣꯕꯦ ꯂꯥꯛꯈꯤ꯫ ꯑꯗꯨꯝꯅ ꯂꯥꯛꯄ ꯃꯇꯝꯗ ꯃꯈꯣꯏ ꯃꯌꯥꯝꯅ ꯇꯨꯡꯂꯣꯝꯗ, ꯍꯥꯏꯕꯗꯤ ꯃꯈꯣꯏꯒꯤ ꯁ꯭ꯀꯨꯜ ꯁꯥꯒꯠꯂꯤꯕ ꯑꯗꯣꯝꯗ ꯌꯦꯡꯁꯤꯜꯂꯨꯕ ꯃꯇꯝꯗ, ꯋꯥꯡꯂꯕ ꯗꯣꯂꯥꯟꯁꯤꯡ ꯑꯗꯨꯗ ꯃꯨꯁꯤꯟ ꯃꯨꯁꯤꯟ ꯃꯨꯅ ꯃꯈꯣꯏ ꯑꯍꯨꯝ ꯃꯔꯤ ꯇꯣꯡꯂꯒ ꯂꯩꯍꯧꯔꯤꯕꯗꯣ ꯎꯈꯤ꯫ ꯃꯁꯤꯗꯒꯤꯗꯤ ꯗꯣꯅꯣ ꯑꯃꯗꯤ ꯃꯈꯣꯏ ꯊꯕꯛ ꯁꯨꯕ ꯃꯌꯥꯝꯗꯣ ꯁꯥꯒꯔ ꯍꯣꯏꯒꯤ ꯃꯌꯨꯝ ꯌꯧꯔꯛꯂꯦ꯫ ꯃꯇꯝ ꯑꯗꯨꯗ ꯗꯣꯅꯣꯅ ꯁꯥꯒꯔꯒꯤ ꯃꯌꯨꯝ ꯑꯗꯨꯗ ꯃꯈꯣꯏꯅ ꯁꯥꯒꯔꯕꯨ ꯀꯟꯅ ꯀꯟꯅ ꯀꯧꯔꯤ꯫ ꯑꯗꯨꯝꯅ ꯀꯧꯕꯗꯨꯗ ꯁꯥꯒꯔꯁꯨ ꯏꯄꯥ ꯄꯥꯈꯠꯅ, "ꯑꯦ, ꯀꯩꯗꯧꯅꯕ ꯌꯥꯎꯔꯕꯖꯥꯠꯅꯣ?" ꯍꯥꯏꯗꯨꯅ ꯊꯣꯡ ꯑꯗꯨ ꯍꯥꯡꯂꯒ ꯍꯣꯕꯦ ꯍꯣꯕꯦ ꯊꯣꯛꯂꯛꯏ꯫ ꯃꯇꯝ ꯑꯗꯨꯗ ꯊꯕꯛ ꯁꯨꯕ ꯁꯤꯟꯃꯤ ꯃꯌꯥꯝꯗꯣ ꯄꯨꯂꯞ ꯍꯧꯅꯔꯒ ꯆꯦꯜꯂꯛꯄ ꯑꯃꯗꯤ ꯑꯃꯕꯨꯅ ꯄꯣꯔꯤꯕꯗꯨꯗ ꯁꯥꯒꯔ ꯀꯩꯗꯧꯅꯕ ꯌꯥꯎꯔꯕꯒꯦ ꯍꯥꯏꯗꯨꯅ ꯍꯪꯉꯤ꯫ ꯃꯇꯝ ꯑꯗꯨꯗ ꯗꯣꯅꯣ ꯍꯣꯕꯦ ꯍꯣꯕꯦ ꯃꯥꯡꯒꯣꯜꯗ ꯆꯦꯟꯈꯠꯂꯛꯏ, ꯑꯗꯨꯒ ꯃꯌꯥꯝꯁꯨ ꯂꯣꯏꯅꯃꯛ ꯃꯥꯡꯒꯣꯜꯗ ꯆꯦꯟꯈꯠꯂꯛꯂꯤ꯫ ꯑꯗꯨꯒ ꯊꯣꯛꯂꯤꯕ ꯊꯧꯗꯣꯛ ꯄꯨꯝꯅꯃꯛ ꯁꯥꯒꯔꯗ ꯋꯥꯔꯤ ꯂꯤꯗꯨꯅ ꯂꯣꯏꯅꯃꯛ ꯈꯪꯍꯜꯂꯤ꯫ ꯃꯁꯤꯗꯒꯤꯗꯤ ꯁꯥꯒꯔꯅ, "ꯐꯔꯦ ꯐꯔꯦ, ꯉꯁꯤ ꯑꯍꯤꯡꯁꯤꯃꯗꯤ ꯑꯩꯈꯣꯏꯒꯤꯁꯤꯗ ꯂꯦꯛꯂꯣ, ꯑꯗꯨꯗꯨꯒ ꯍꯌꯦꯡ ꯑꯌꯨꯛ ꯑꯩ ꯑꯣꯖꯥ ꯑꯃꯥꯏꯕꯒꯤ ꯃꯅꯥꯛꯇ ꯆꯠꯂꯒ ꯇꯧꯔꯤꯕ ꯊꯕꯛ ꯈꯨꯗꯤꯡꯃꯛꯁꯦ ꯂꯣꯏꯅ ꯋꯥꯔꯤ ꯂꯤꯗꯨꯅ ꯈꯪꯍꯜꯂꯨꯔꯒꯦ꯫ ꯐꯔꯦ ꯐꯔꯦ, ꯗꯣꯅꯣ, ꯅꯪꯅ ꯇꯧꯔꯒ ꯑꯝꯇ ꯄꯣꯊꯥꯍꯜꯂꯨ, ꯑꯗꯨꯒ ꯒ꯭ꯌꯥꯟ ꯃꯥꯡꯂꯤꯕ ꯏꯕꯨꯡꯉꯣ ꯑꯁꯤꯅ ꯀꯝꯗꯧꯁꯦꯕ?" ꯑꯗꯨꯝꯅ ꯍꯪꯂꯛꯄ ꯑꯗꯨꯗ ꯗꯣꯅꯣꯅ, "ꯏꯁꯤꯡ ꯈꯔ ꯊꯥꯔꯒ ꯌꯦꯡꯁꯤ, ꯀꯔꯤꯒꯨꯝꯕ ꯒ꯭ꯌꯥꯟ ꯂꯥꯛꯇ꯭ꯔꯒꯗꯤ ꯑꯃꯥꯏꯕꯗꯣ ꯍꯧꯖꯤꯛ ꯀꯧꯔꯨꯕ ꯌꯥꯒꯗ꯭ꯔꯥ?" ꯍꯥꯏꯗꯨꯅ ꯁꯥꯒꯔꯗ ꯍꯪꯉꯤ꯫ ꯃꯇꯝ ꯑꯗꯨꯗ ꯁꯥꯒꯔꯅ ꯏꯁꯤꯡ ꯈꯔ ꯊꯥꯔꯒ ꯌꯦꯡꯁꯤ, ꯑꯗꯨꯒ ꯀꯩꯅꯣ ꯀꯩꯅꯣ ꯈꯟꯅꯔꯁꯤ ꯍꯥꯏꯗꯨꯅ ꯏꯁꯤꯡ ꯈꯔ ꯄꯨꯊꯣꯔꯛꯇꯨꯅ ꯏꯁꯤꯡ ꯊꯥꯗꯨꯅ ꯂꯥꯛꯅꯔꯤ꯫ ꯑꯗꯨꯝꯅ ꯏꯁꯤꯡ ꯊꯥꯔꯨꯕꯗꯒꯤꯗꯤ ꯋꯥꯈꯜ ꯃꯥꯡꯗꯨꯅ ꯂꯩꯔꯝꯕ ꯅꯤꯄꯥ ꯑꯗꯣ ꯍꯧꯖꯤꯛꯇꯤ ꯋꯥꯈꯜ ꯇꯥꯔꯛꯂꯤ꯫ ꯃꯇꯧ ꯑꯁꯨꯝꯅ ꯃꯈꯣꯏ ꯄꯨꯝꯅꯃꯛ ꯑꯗꯣ ꯁꯥꯒꯔꯒꯤ ꯃꯌꯨꯝꯗ ꯂꯩꯈ꯭ꯔꯦ꯫ ꯑꯁꯣꯝꯗꯅ ꯀꯝꯗꯧꯔꯤ? ꯌꯥꯗꯣ ꯑꯗꯣ ꯃꯍꯥꯛ ꯑꯗꯣ ꯃꯍꯥꯛꯀꯤ ꯊꯩꯕꯣꯡ ꯃꯈꯣꯡ ꯑꯗꯨꯗ, ꯂꯥꯏ ꯁꯥꯟꯅꯐꯝ ꯑꯗꯨꯗ ꯑꯃꯨꯛ ꯍꯟꯅ ꯂꯥꯛꯂꯤ꯫ ꯑꯗꯨꯒ ꯃꯍꯥꯛꯅ ꯉꯁꯥꯏ ꯊꯥꯗꯣꯛꯂꯝꯕ ꯂꯥꯏꯁꯤꯡ ꯑꯗꯣ ꯑꯃꯨꯛ ꯂꯣꯏꯅꯃꯛ ꯀꯧꯁꯤꯜꯂꯛꯂꯤ꯫ ꯃꯍꯥꯛꯅ ꯑꯗꯨꯝꯅ ꯀꯧꯔꯛꯄ ꯑꯗꯨꯗ ꯍꯩꯕꯤ ꯃꯈꯣꯡꯗ ꯂꯩꯒꯗꯕ ꯇꯤꯟꯃꯨ ꯂꯥꯏꯃꯨꯁꯤꯡ ꯑꯗꯨꯁꯨ ꯊꯩꯕꯣꯡ ꯃꯈꯣꯡ ꯑꯗꯨꯒꯤ ꯃꯅꯥꯛꯇ ꯂꯥꯛꯅꯔꯤ꯫ ꯃꯇꯝ ꯑꯗꯨꯗ ꯌꯥꯗꯣꯅ, "ꯍꯥꯏ ꯍꯥꯏ, ꯅꯈꯣꯏꯗꯤ ꯑꯥꯗ ꯂꯩꯍꯧꯒꯗꯕꯅꯤ, ꯅꯈꯣꯏꯗꯤ ꯑꯩꯅ ꯆꯠꯂꯨ ꯍꯥꯏꯗꯨꯅ ꯌꯥꯊꯪ ꯇꯧꯈꯤꯗꯦꯀꯣ꯫ ꯑꯗꯨꯅ ꯅꯣꯏꯁꯨ ꯅꯍꯟꯐꯝꯗ ꯍꯜꯂꯣ꯫" ꯑꯗꯨꯝꯅ ꯍꯥꯏꯔꯛꯄ ꯑꯗꯨꯗ ꯍꯩꯕꯤ ꯃꯈꯣꯡꯗ ꯂꯩꯍꯧꯕ ꯂꯩꯒꯗꯕ ꯇꯤꯟꯃꯨ ꯂꯥꯏꯃꯨꯁꯤꯡ ꯑꯗꯣ ꯍꯟꯗꯨꯅ ꯆꯠꯈ꯭ꯔꯦ꯫ ꯃꯗꯨꯒꯤ ꯃꯇꯨꯡ ꯌꯥꯗꯣꯅ ꯃꯍꯥꯛꯅ ꯁꯤꯖꯤꯟꯅꯔꯨꯔꯤꯕ ꯂꯥꯏꯁꯤꯡ ꯑꯗꯣ ꯃꯍꯥꯛꯅ ꯆꯥꯛꯊꯥꯛ ꯄꯤꯔꯕꯒꯤ ꯇꯨꯡꯗ ꯃꯥꯒꯤ ꯃꯥꯒꯤ ꯃꯍꯟꯐꯝꯗ ꯂꯣꯏꯅꯃꯛ ꯍꯜꯍꯟꯈ꯭ꯔꯦ꯫ ꯃꯁꯤꯗꯒꯤꯗꯤ ꯃꯍꯥꯛꯅ ꯈꯜꯂꯤ, "ꯍꯧꯖꯤꯛꯇꯤ ꯃꯈꯣꯏꯁꯤꯡ ꯑꯗꯨ ꯂꯣꯏꯅꯃꯛ ꯑꯃꯠꯇ ꯂꯩꯔꯝꯗꯕꯁꯨ ꯌꯥꯔꯦ꯫ ꯑꯗꯨ ꯑꯣꯏꯕ ꯇꯥꯔꯒꯗꯤ ꯑꯩꯕꯨ ꯆꯠꯂꯒ ꯑꯃꯨꯛꯇꯪ ꯌꯦꯡꯉꯨꯁꯤꯔꯥ? ꯄꯨꯡꯁꯤꯅ ꯀꯌꯥ ꯇꯥꯔꯕ ꯖꯥꯠꯅꯣ?" ꯑꯁꯨꯝꯅ ꯌꯥꯗꯣꯅ ꯄꯨꯡ ꯌꯦꯡꯕ ꯃꯇꯝꯗꯗꯤ ꯄꯨꯡ 2 ꯈꯔ ꯍꯦꯟꯗꯨꯅ ꯂꯩꯔꯝꯂꯦ꯫ ꯃꯇꯝ ꯑꯗꯨꯗ ꯌꯥꯗꯣꯅ, "ꯍꯧꯖꯤꯛꯇꯤ ꯄꯨꯡ ꯊꯦꯡꯂꯕꯅꯤ, ꯌꯥꯔꯔꯣꯏ, ꯅꯣꯡ ꯉꯥꯜꯂꯛꯀꯗꯧꯔꯦ, ꯃꯔꯝ ꯑꯗꯨꯅ ꯍꯌꯦꯡ ꯑꯣꯏꯅ ꯇꯧꯔꯒꯦ ꯈꯜꯂꯗꯨꯅ ꯃꯍꯥꯛ ꯌꯨꯝꯂꯣꯝꯗ ꯑꯃꯨꯛ ꯍꯟꯖꯤꯟꯈꯤ꯫ ꯃꯗꯨꯒꯤ ꯃꯇꯨꯡ ꯌꯥꯗꯣ ꯑꯗꯣ ꯐꯃꯨꯡꯗ ꯅꯨꯡꯉꯥꯏꯅ ꯇꯨꯝꯗꯨꯅ ꯂꯩꯈ꯭ꯔꯦ꯫ ꯊꯧꯗꯣꯛ ꯑꯁꯤꯒꯤ ꯃꯇꯨꯡ ꯅꯨꯃꯤꯠ ꯑꯗꯨꯃ ꯍꯧꯈ꯭ꯔꯦ꯫ ꯃꯊꯪꯒꯤ ꯅꯣꯡ ꯉꯥꯜꯂꯛꯂꯦ꯫ ꯅꯣꯡ ꯉꯥꯜꯂꯛꯄ ꯑꯗꯨꯗ ꯁꯥꯒꯔꯒꯤ ꯃꯌꯨꯝꯗ ꯂꯣꯠꯇꯨꯅ ꯑꯃꯗꯤ ꯌꯥꯌꯦꯛꯇꯨꯅ ꯂꯩꯔꯤꯕ ꯗꯣꯅꯣ ꯍꯣꯏꯒꯤ ꯊꯕꯛ ꯁꯨꯕ ꯃꯈꯣꯏ ꯃꯤꯌꯥꯝ ꯑꯗꯣ ꯃꯊꯪ ꯃꯊꯪ ꯂꯣꯏꯅꯃꯛ ꯍꯧꯒꯠꯅꯔꯛꯂꯦ꯫ ꯃꯇꯝ ꯑꯗꯨꯗ ꯁꯥꯒꯔꯅ, "ꯅꯈꯣꯏ ꯂꯣꯏꯅꯃꯛ ꯂꯩꯔꯝꯃꯨ, ꯑꯩ ꯑꯃꯥꯏꯕ ꯄꯣꯏꯔꯩꯗꯣ ꯑꯃꯨꯛꯇ ꯀꯧꯔꯨꯈꯤꯒꯦ"꯫ ꯑꯁꯨꯝꯅ ꯍꯥꯏꯔꯝꯂꯒ ꯁꯥꯒꯔꯗꯣ ꯑꯃꯥꯏꯕ ꯄꯣꯏꯔꯩꯒꯤ ꯃꯌꯨꯝꯗ ꯂꯥꯛꯈꯤ꯫ ꯃꯗꯨꯒꯤ ꯃꯇꯨꯡ ꯑꯃꯥꯏꯕ ꯄꯣꯏꯔꯩꯒꯤ ꯃꯅꯥꯛ ꯌꯧꯔꯕꯗ ꯑꯃꯥꯏꯕ ꯄꯣꯏꯔꯩꯒ ꯋꯥꯔꯤ ꯋꯥꯇꯥꯏ ꯀꯨꯞꯅ ꯁꯥꯟꯅꯈꯤ꯫ ꯃꯇꯝ ꯑꯗꯨꯗ ꯑꯃꯥꯏꯕ ꯄꯣꯏꯔꯩꯅ, "ꯐꯔꯦ, ꯐꯔꯦ, ꯑꯩꯅ ꯂꯥꯛꯇ꯭ꯔꯤꯉꯩꯗ ꯃꯣꯏꯅ ꯍꯥꯟꯅ ꯑꯗꯨꯝ ꯇꯧꯔꯛꯂꯕꯅꯤꯅ ꯑꯩꯅ ꯀꯔꯤ ꯇꯧꯕ ꯉꯝꯕꯒꯦ ꯍꯥꯏꯕꯗꯨ ꯈꯪꯍꯟꯕ ꯇꯥꯔꯦ꯫ ꯁꯦ, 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 ꯑꯩꯁꯨ ꯅꯣꯏꯗ ꯂꯥꯛꯀꯦ ꯍꯥꯏꯗꯨꯅ ꯁꯦꯝ ꯁꯥꯕ ꯄꯨꯝꯅꯃꯛ ꯂꯣꯏꯔꯝꯂꯕꯅꯤ꯫ ꯆꯠꯅꯕ ꯇꯧꯔꯁꯤ"꯫ ꯑꯁꯨꯝꯅ ꯍꯥꯏꯅꯔꯕ ꯃꯇꯨꯡꯗ ꯁꯥꯒꯔ ꯑꯃꯗꯤ ꯄꯣꯏꯔꯩꯗꯣ ꯌꯨꯝꯂꯣꯝꯗ ꯑꯣꯏꯅ ꯂꯥꯛꯂꯤ꯫ ꯌꯨꯝ ꯌꯧꯔꯛꯄꯗꯨꯗ ꯑꯃꯥꯏꯕ ꯄꯣꯏꯔꯩꯅ ꯗꯣꯅꯣ ꯍꯣꯏꯒꯤ ꯊꯕꯛ ꯁꯨꯃꯤꯟꯅꯕ ꯉꯔꯥꯡ ꯋꯥꯟꯊꯈꯤꯕ ꯅꯤꯄꯥ ꯑꯗꯨꯗ ꯌꯥꯝꯅ ꯃꯨꯟꯅ ꯌꯦꯡꯉꯤ꯫ ꯑꯗꯨꯗꯨꯒ ꯑꯃꯥꯏꯕ ꯄꯣꯏꯔꯩꯅ ꯅꯨꯄꯥ ꯑꯗꯨꯗ ꯑꯣꯟꯁꯤꯜꯂꯒ, "ꯏꯕꯨꯡꯉꯣꯗꯤ ꯉꯔꯥꯡ ꯑꯔꯥꯛ ꯑꯈꯪꯅꯈꯤꯕ ꯈꯔ ꯂꯩꯕ ꯃꯥꯜꯂꯤꯅꯦ"꯫ ꯑꯗꯨꯝꯅ ꯍꯥꯏꯔꯛꯄꯗ ꯅꯤꯄꯥ ꯑꯗꯨꯅꯁꯨ "ꯍꯣꯏ, ꯂꯩꯈꯤ" ꯍꯥꯏꯗꯨꯅ ꯈꯨꯝꯃꯤ꯫ ꯃꯇꯝ ꯑꯗꯨꯗ ꯑꯃꯥꯏꯕ ꯄꯣꯏꯔꯩꯅ ꯅꯤꯄꯥ ꯑꯗꯨꯗ ꯀꯔꯤ ꯀꯔꯝ ꯇꯧꯈꯤꯕꯅꯣ ꯍꯥꯏꯗꯨꯅ ꯍꯪꯉꯛꯄ ꯃꯇꯝꯗ, ꯅꯤꯄꯥ ꯑꯗꯨꯅ, "ꯑꯩꯈꯣꯏ ꯃꯌꯥꯝꯁꯦ ꯂꯥꯏ ꯑꯗꯨꯅ ꯇꯝꯅꯔꯛꯄꯗꯒꯤ ꯀꯤꯗꯨꯅ ꯃꯄꯥꯟꯂꯣꯝꯗ ꯕꯨꯗ꯭ꯔꯨꯡ ꯕꯨꯗ꯭ꯔꯨꯡ ꯆꯦꯟꯊꯣꯛꯅꯕꯅꯤ꯫ ꯃꯇꯝ ꯑꯗꯨꯗ ꯀꯅꯥꯒꯨꯝꯕ ꯑꯃꯅ ꯑꯩꯒꯤ ꯈꯣꯡ ꯑꯁꯤ ꯄꯥꯏꯔꯒ ꯃꯅꯨꯡꯂꯣꯝꯗ ꯁꯣꯔꯣ ꯁꯣꯔꯣ ꯂꯥꯛꯇꯨꯅ ꯆꯤꯡꯁꯤꯜꯂꯤ꯫ ꯃꯗꯨꯗ ꯑꯩꯅ ꯎꯕꯥꯛꯅ ꯎꯞꯄꯒ ꯆꯠꯂꯝꯕꯗꯒꯤ ꯇꯨꯡ ꯑꯣꯟꯊꯣꯛꯇꯨꯅ ꯌꯦꯡꯂꯨꯕꯗ ꯃꯨꯁꯤꯟ ꯃꯨꯅ ꯋꯥꯡꯗ꯭ꯔꯤꯡ ꯋꯥꯡꯕ ꯃꯤꯑꯣꯏ ꯑꯃꯅ ꯑꯩꯕꯨ ꯀꯣꯏꯆꯤꯡ ꯆꯤꯡꯉꯤ꯫ ꯃꯗꯨꯗꯒꯤꯗꯤ ꯑꯩꯅ ꯅꯤꯄꯥ ꯑꯗꯨꯗꯒꯤ ꯅꯥꯟꯊꯣꯛꯅꯕ ꯍꯣꯠꯅꯕ ꯃꯇꯝꯗ ꯑꯩꯒꯤ ꯃꯥꯏꯁꯤꯗ ꯃꯍꯥꯛꯅ ꯆꯣꯡꯁꯤꯜꯂꯛꯇꯨꯅ ꯁꯥꯐꯨ ꯀꯟꯅ ꯑꯩꯒꯤ ꯀꯣꯛꯁꯤꯗ ꯀꯔꯤꯒꯨꯝꯕ ꯃꯇꯨꯝ ꯑꯃꯅ ꯊꯣꯝꯈꯤ꯫ ꯃꯗꯨꯗꯒꯤꯗꯤ ꯑꯩ ꯒ꯭ꯌꯥꯟ ꯑꯗꯨꯝ ꯇꯥꯈ꯭ꯔꯤ꯫ ꯑꯩꯅ ꯒ꯭ꯌꯥꯟ ꯂꯥꯛꯄꯗꯗꯤ ꯌꯨꯝ ꯑꯁꯤꯗ ꯂꯩꯔꯝꯃꯤ" ꯍꯥꯏꯗꯨꯅ ꯋꯥꯔꯤ ꯂꯤꯔꯤ꯫ ꯃꯗꯨ ꯄꯨꯝꯅꯃꯛ ꯇꯥꯔꯕꯒꯤ ꯃꯇꯨꯡꯗ ꯑꯃꯥꯏꯕ ꯄꯣꯏꯔꯩꯅ ꯃꯨꯟꯅ ꯋꯥꯈꯜ ꯈꯜꯂꯕꯒꯤ ꯇꯨꯡꯗ ꯃꯍꯥꯛꯅ ꯁꯥꯒꯔꯗ ꯑꯣꯟꯁꯤꯟꯗꯨꯅ, "ꯇꯧꯔꯤꯕ ꯊꯕꯛꯁꯤꯡ ꯑꯁꯤ ꯏꯕꯨꯡꯉꯣ ꯑꯔꯥꯏꯕ ꯑꯃ ꯑꯣꯏꯔꯔꯣꯏ꯫ ꯃꯐꯝ ꯑꯗꯨꯗ ꯊꯕꯛ ꯁꯨꯔꯤꯕ ꯁꯤꯟꯃꯤꯁꯤꯡ ꯑꯁꯤ ꯊꯕꯛ ꯁꯨꯕ ꯉꯝꯗꯅꯕ ꯀꯔꯤꯒꯨꯝꯕ ꯈꯔ ꯇꯧꯁꯜꯂꯦ꯫ ꯑꯗꯨꯒ ꯏꯕꯨꯡꯉꯣ ꯁꯥꯒꯔ, ꯅꯍꯥꯛꯄꯨꯁꯨ ꯄꯨꯟꯁꯤ ꯂꯣꯏꯅꯕꯒꯤꯗꯃꯛꯇ ꯀꯔꯤꯒꯨꯝꯕ ꯈꯔꯁꯨ ꯇꯧꯕ ꯍꯧꯔꯛꯂꯦ꯫ ꯃꯔꯝ ꯑꯗꯨꯅ ꯌꯥꯝꯅ ꯊꯨꯅ ꯂꯩꯇꯥꯏꯅꯍꯧꯗ꯭ꯔꯕꯗꯤ ꯅꯪꯒꯤ ꯄꯨꯟꯁꯤ ꯐꯥꯎꯕ ꯇꯦꯝꯁꯤꯟꯅꯔꯛꯀꯗꯧꯔꯤ꯫ ꯃꯔꯝ ꯑꯗꯨꯅ ꯀꯔꯤ ꯀꯔꯤꯅꯣ ꯈꯔ ꯇꯧꯁꯤ꯫ ꯁꯦ, ꯁꯦ, ꯊꯕꯛ ꯃꯐꯝꯗꯣ ꯑꯗꯩꯗꯨꯗ ꯂꯥꯏ ꯇꯤꯟ ꯆꯪꯕ ꯉꯝꯗꯅꯕ ꯀꯔꯤꯒꯨꯝꯕ ꯈꯔ ꯍꯥꯟꯅ ꯇꯧꯁꯤ꯫ ꯑꯗꯨꯅ ꯄꯣꯠꯂꯝ ꯆꯔꯝ ꯑꯩ ꯈꯔ ꯍꯥꯏꯒꯦꯁꯦ꯫ ꯁꯦ, ꯁꯦ, ꯆꯦꯅꯥ ꯑꯃ ꯄꯨꯊꯣꯔꯛꯎ ꯏꯁꯤꯟꯅꯅꯕ꯫" ꯑꯗꯨꯝꯅ ꯍꯥꯏꯔꯛꯄꯗꯨꯗ ꯁꯥꯒꯔꯅꯁꯨ, "ꯍꯣꯏ ꯑꯣꯖꯥ ꯃꯥꯏꯕ" ꯍꯥꯏꯗꯨꯅ ꯃꯍꯥꯛꯅ ꯆꯦꯅꯥ ꯑꯃ ꯄꯨꯊꯣꯔꯛꯇꯨꯅ ꯑꯃꯥꯏꯕ ꯄꯣꯏꯔꯩꯅ ꯍꯥꯏꯔꯤꯕ ꯈꯨꯗꯤꯡꯃꯛꯇꯣ ꯏꯁꯤꯜꯂꯤ꯫ ꯃꯇꯝ ꯑꯗꯨꯗ ꯑꯃꯥꯏꯕ ꯄꯣꯏꯔꯩꯅ ꯂꯪ ꯑꯃꯨꯕ ꯑꯃꯗꯤ ꯑꯇꯩ ꯑꯇꯩ ꯄꯣꯠꯂꯝ ꯀꯌꯥ ꯑꯃꯁꯨ ꯍꯥꯏꯔꯤ, ꯆꯦꯡ ꯊꯣꯏꯗ꯭ꯔꯤꯡ ꯑꯃꯗꯤ ꯆꯦꯡ ꯑꯉꯥꯡꯕꯅꯆꯤꯡꯕ ꯀꯌꯥ ꯑꯃꯁꯨ ꯍꯥꯏꯔꯤ꯫ ꯑꯗꯨꯝꯅ ꯍꯥꯏꯔꯕꯒꯤ ꯇꯨꯡꯗ ꯁꯥꯒꯔꯅ ꯆꯦ ꯑꯗꯨꯗ ꯄꯨꯝꯅꯃꯛ ꯏꯁꯤꯜꯂꯕꯒꯤ ꯇꯨꯡꯗ ꯊꯧꯔꯥꯡ ꯇꯧꯅꯅꯕꯒꯤꯗꯃꯛ ꯄꯣꯠꯂꯝꯁꯤꯡꯗꯣ ꯊꯤꯕ ꯆꯠꯈ꯭ꯔꯦ꯫ ꯃꯁꯤꯗꯒꯤꯗꯤ ꯙꯣꯅꯣ ꯑꯃꯗꯤ ꯃꯍꯥꯛꯀꯤ ꯊꯕꯛ ꯁꯨꯃꯤꯟꯅꯔꯤꯕꯁꯤꯡ ꯑꯗꯨꯅꯁꯨ, "ꯑꯩꯈꯣꯏꯗꯤ ꯃꯐꯝ ꯑꯗꯨꯗ ꯊꯕꯛ ꯁꯨꯕ ꯉꯝꯖꯔꯔꯣꯏ, ꯌꯨꯝ ꯌꯨꯝꯗ ꯍꯟꯖꯔꯒꯦ, ꯄꯨꯟꯁꯤ ꯃꯥꯡꯗ꯭ꯔꯤꯉꯩꯗ" ꯍꯥꯏꯔꯤ꯫ ꯃꯇꯝ ꯑꯗꯨꯗ ꯙꯣꯅꯣꯅ, "ꯅꯣꯡ ꯅꯤꯅꯤꯗꯪꯗꯤ ꯌꯦꯡꯈꯤꯁꯤ, ꯑꯃꯥꯏꯕꯅꯁꯨ ꯃꯐꯝ ꯑꯗꯨꯗ ꯇꯤꯟꯃꯨ ꯐꯠꯇꯕ, ꯂꯥꯏꯃꯨ ꯐꯠꯇꯕ ꯆꯪꯕ ꯉꯝꯗꯅꯕ ꯇꯧꯕꯤꯒꯦ ꯍꯥꯏꯔꯤ, ꯑꯗꯨꯅ ꯑꯩꯈꯣꯏ ꯅꯣꯡꯃ ꯅꯤꯅꯤꯗꯪꯗꯤ ꯌꯦꯡꯈꯤꯁꯤ" ꯍꯥꯏꯔꯤ꯫ ꯑꯁꯨꯝꯅ ꯙꯣꯅꯣꯅ ꯍꯥꯏꯕ ꯑꯗꯨꯗ ꯃꯌꯥꯝꯁꯨ ꯌꯥꯔꯗꯨꯅ ꯊꯕꯛ ꯃꯐꯝ ꯑꯗꯨꯗ ꯑꯃꯨꯛ ꯂꯥꯛꯂꯦ꯫ ꯑꯗꯨꯒ ꯁꯥꯒꯔ ꯑꯃꯗꯤ ꯄꯣꯏꯔꯩꯁꯨ ꯅꯨꯃꯤꯠ ꯑꯗꯨꯒꯤ ꯅꯨꯡꯊꯤꯜ ꯄꯨꯡ 3ꯃꯨꯛ ꯇꯥꯔꯛꯄ ꯑꯗꯨꯋꯥꯏꯗ ꯃꯈꯣꯏ ꯄꯨꯟꯅ ꯃꯈꯣꯏꯒꯤ ꯁ꯭ꯀꯨꯜ ꯁꯥꯔꯤꯕ ꯃꯐꯝ ꯑꯗꯨꯗ ꯂꯥꯛꯃꯤꯟꯅꯔꯤꯕꯅꯤ꯫ ꯃꯇꯧ ꯑꯁꯨꯝꯅ ꯂꯥꯛꯃꯤꯟꯅꯔꯕꯒꯤ ꯇꯨꯡꯗ ꯑꯃꯥꯏꯕ ꯄꯣꯏꯔꯩꯅ ꯁ꯭ꯀꯨꯜ ꯁꯥꯒꯗꯧꯔꯤꯕ, ꯍꯥꯏꯕꯗꯤ ꯁꯥꯒꯔꯒꯤꯅꯤ ꯍꯥꯏꯕ ꯂꯝ ꯖꯒꯥ ꯑꯗꯨ ꯆꯨꯊꯦꯛ ꯃꯔꯤꯗ ꯂꯦꯡꯗꯧ ꯃꯔꯤ ꯌꯨꯡꯈ꯭ꯔꯦ꯫ ꯑꯗꯨꯝꯅ ꯂꯦꯡꯗꯧ ꯃꯔꯤ ꯌꯨꯡꯂꯕꯒꯤ ꯇꯨꯡꯗ ꯂꯦꯡꯗꯧ ꯑꯃꯗꯒꯤꯅ ꯂꯦꯡꯗꯧ ꯑꯃ ꯐꯥꯎꯕ ꯂꯪ ꯑꯃꯨꯕꯗꯣ ꯑꯁꯨꯝ ꯇꯤꯡꯗꯨꯅ ꯇꯔꯦꯠꯂꯛ ꯀꯣꯏꯔꯤ꯫ ꯑꯗꯨꯝꯅ ꯇꯔꯦꯠꯂꯛ ꯀꯣꯏꯔꯕꯒꯤ ꯇꯨꯡꯗ ꯃꯍꯥꯛꯅ ꯂꯩꯋꯥ ꯃꯟꯇ꯭ꯔ ꯀꯌꯥ ꯁꯣꯟꯗꯨꯅ ꯁꯤꯟꯗꯨꯔ ꯑꯉꯥꯡꯕ, ꯆꯦꯡ ꯑꯉꯥꯡꯕ ꯑꯃꯗꯤ ꯊꯣꯏꯗ꯭ꯔꯤꯡ ꯑꯃꯨꯕ, ꯍꯪꯒꯥꯝ ꯃꯔꯨꯅꯆꯤꯡꯕ ꯀꯌꯥ ꯑꯃ, ꯂꯥꯏꯔꯣꯟ ꯇꯤꯂꯣꯟ ꯀꯌꯥ ꯁꯣꯟꯗꯨꯅ ꯍꯧꯖꯤꯛꯇꯤ ꯃꯐꯝ ꯑꯗꯨꯋꯥꯏꯗ ꯂꯩꯔꯝꯕ ꯇꯤꯟꯃꯨ ꯐꯠꯇꯕ, ꯂꯥꯏꯃꯨ ꯐꯠꯇꯕ ꯄꯨꯝꯅꯃꯛ ꯇꯥꯟꯊꯣꯛꯈꯤꯕꯗ ꯅꯠꯇꯅ ꯆꯪꯉꯛꯄ ꯉꯝꯗꯅꯕ ꯀꯌꯥ ꯑꯃꯁꯨ ꯇꯧꯔꯝꯂꯦ꯫ ꯑꯗꯨꯝꯅ ꯇꯧꯕ ꯄꯨꯡꯂꯣꯏ ꯂꯣꯏꯔꯕꯒꯤ ꯇꯨꯡꯗ ꯃꯈꯣꯏꯅ ꯊꯕꯛ ꯁꯨꯐꯝ ꯑꯣꯏꯔꯤꯕ ꯑꯗꯣꯝꯗ ꯆꯪꯒꯗꯕ ꯒꯦꯠ ꯑꯗꯨꯗ ꯃꯍꯥꯛꯅ ꯁꯤꯟꯗꯨꯔꯅ ꯑꯉꯥꯡꯕ ꯂꯥꯏꯟ ꯑꯃ ꯆꯤꯡꯉꯝꯃꯤ꯫ ꯃꯇꯝ ꯑꯗꯨꯗ ꯑꯃꯥꯏꯕ ꯄꯣꯏꯔꯩꯅ ꯊꯕꯛ ꯁꯨꯔꯤꯕꯁꯤꯡ ꯑꯗꯨꯗ, "ꯁꯦ, ꯁꯦ, ꯁꯦ, ꯑꯩꯅ ꯃꯁꯤꯗꯩꯁꯤꯗ ꯆꯤꯡꯂꯤꯕ ꯁꯤꯟꯗꯨꯔꯅ ꯆꯤꯡꯉꯝꯃꯤꯕ ꯑꯉꯥꯡꯕ ꯂꯩ ꯑꯁꯤ ꯅꯨꯃꯤꯠ ꯍꯦꯛ ꯇꯥꯈꯤꯕꯗꯒꯤ ꯅꯈꯣꯏ ꯃꯄꯥꯟ ꯑꯃꯠꯇ ꯊꯣꯛꯀꯅꯨ꯫ ꯃꯁꯤꯒꯤ ꯃꯅꯨꯡꯗ ꯅꯣꯏꯅ ꯆꯠꯊꯣꯛ ꯆꯠꯁꯤꯟ ꯇꯧꯕ ꯃꯇꯝꯗ ꯀꯅꯥꯁꯨ ꯀꯔꯤꯁꯨ ꯁꯣꯛꯂꯛꯑꯣꯏ꯫ ꯑꯗꯨꯒ ꯑꯃꯅ, ꯅꯨꯃꯤꯠ ꯍꯦꯛ ꯇꯥꯈꯤꯕꯗ ꯌꯥꯔꯤꯕ ꯃꯈꯩꯗꯤ ꯅꯈꯣꯏ ꯃꯄꯥꯟ ꯊꯣꯛꯀꯅꯨ꯫ ꯊꯣꯛꯀꯦ ꯍꯥꯏꯔꯕꯁꯨ ꯅꯈꯣꯏ ꯑꯃ ꯑꯅꯤ ꯍꯧꯅꯔꯒ ꯊꯣꯛꯎ, ꯃꯄꯥꯟ ꯂꯤꯄꯥꯟ ꯊꯣꯛꯅꯤꯡꯕ ꯂꯩꯔꯕꯁꯨ꯫ ꯑꯗꯨꯒ ꯑꯩꯅ ꯆꯤꯡꯉꯝꯂꯤꯕ ꯑꯃꯗꯤ ꯂꯪ ꯑꯃꯨꯕꯅ ꯀꯣꯏꯁꯤꯜꯂꯝꯂꯤꯕ ꯖꯒꯥ ꯑꯁꯤ, ꯑꯁꯤꯒꯤ ꯋꯥꯡꯃꯗ ꯀꯅꯥꯒꯨꯝꯕꯅ ꯊꯣꯛꯂꯛꯎ ꯍꯥꯏꯗꯨꯅ ꯀꯧꯊꯣꯛꯂꯕꯁꯨ ꯅꯈꯣꯏꯅ ꯊꯣꯛꯂꯨꯕ ꯌꯥꯗꯦ꯫ ꯀꯔꯤ ꯃꯔꯝꯒꯤꯅꯣ, ꯀꯅꯥꯅꯣ ꯍꯥꯏꯕꯗꯨ ꯀꯨꯞꯅ ꯃꯨꯟꯅ ꯌꯦꯡꯂꯕꯒꯤ ꯇꯨꯡꯗ ꯍꯥꯏꯒꯗꯕꯅꯤꯀꯣ꯫ ꯑꯗꯨꯒ ꯀꯔꯤꯒꯨꯝꯕꯗ ꯅꯈꯣꯏꯗ ꯌꯥꯝꯅ ꯀꯟꯅ ꯅꯈꯣꯏꯗ ꯍꯥꯏꯖꯔꯛꯂꯕꯗꯤ ꯃꯅꯨꯡꯗ ꯆꯪꯉꯛꯎ ꯍꯥꯏꯗꯨꯅ ꯍꯥꯏꯒꯗꯕꯅꯤ꯫ ꯀꯔꯤꯒꯨꯝꯕ ꯅꯈꯣꯏꯕꯨ ꯀꯧꯔꯛꯂꯤꯕ ꯃꯤ ꯑꯗꯨꯅ ꯃꯅꯨꯡꯗ ꯆꯪꯉꯛꯄ ꯉꯝꯂꯕꯗꯤ ꯃꯗꯣ ꯅꯃꯨ ꯇꯥꯏꯕꯪ ꯃꯤ ꯑꯁꯦꯡꯕ ꯑꯣꯏꯒꯗꯧꯔꯤꯕꯅꯤ꯫ ꯃꯗꯨ ꯅꯠꯇꯗꯨꯅ ꯃꯈꯣꯏꯅ ꯑꯣꯏꯅ ꯅꯈꯣꯏꯕꯨ ꯀꯧꯊꯣꯛꯅꯕ ꯍꯣꯠꯅꯔꯛꯂꯕꯗꯤ ꯃꯗꯨ ꯐꯠꯇꯕ ꯑꯣꯏꯒꯗꯧꯔꯤꯕꯅꯤꯀꯣ꯫ ꯐꯔꯦ, ꯐꯔꯦ, ꯍꯧꯖꯤꯛꯀꯤꯗꯤ ꯀꯩꯁꯨ ꯊꯣꯏꯗꯣꯛꯄ ꯇꯧꯔꯛꯂꯔꯣꯏ꯫ ꯑꯗꯨꯅ ꯏꯕꯨꯡꯉꯣ ꯁꯥꯒꯔ, ꯅꯈꯣꯏꯒꯤ ꯌꯨꯝꯗ ꯇꯤꯟꯁꯦꯡꯒꯗꯕ ꯂꯥꯏꯁꯦꯡꯒꯗꯕ ꯈꯔ ꯂꯩꯔꯦ꯫ ꯅꯪꯒꯤ ꯄꯨꯟꯁꯤꯁꯦ ꯃꯁꯤ ꯍꯥꯟꯅ ꯀꯟꯒꯗꯕꯅꯤ꯫ ꯑꯗꯨꯒ ꯃꯐꯝ ꯑꯁꯤꯗ ꯅꯈꯣꯏꯅ ꯊꯕꯛ ꯁꯨꯕ ꯃꯇꯝꯗ ꯍꯧꯖꯤꯛꯇꯤ ꯀꯔꯤꯃꯠꯇ ꯈꯨꯜꯂꯧ ꯄꯣꯠꯂꯧꯔꯔꯣꯏꯀꯣ꯫ ꯐꯔꯦ, ꯐꯔꯦ, ꯑꯗꯨꯗꯤ ꯑꯩ ꯑꯃꯨꯛ ꯆꯠꯂꯨꯈꯤꯒꯦ꯫ ꯑꯥꯏ ꯁꯥꯒꯔ, ꯑꯩꯈꯣꯏ ꯑꯅꯤ ꯆꯠꯅꯕ ꯇꯧꯁꯤ꯫ ꯑꯁꯨꯝꯅ ꯑꯃꯥꯏꯕ ꯄꯣꯏꯔꯩꯅ ꯍꯥꯏꯕꯗꯒꯤ ꯁꯥꯒꯔꯒꯤ ꯃꯌꯨꯝꯗ ꯑꯃꯥꯏꯕꯗꯣ ꯑꯃꯨꯛ ꯂꯥꯛꯂꯤ꯫ ꯃꯇꯧ ꯑꯁꯨꯝꯅ ꯁꯥꯒꯔꯒꯤ ꯌꯨꯝ ꯑꯗꯨꯁꯨ ꯑꯃꯥꯏꯕ ꯄꯣꯏꯔꯩꯅ ꯁꯦꯡꯗꯣꯛꯄꯤꯔꯤ꯫ ꯑꯗꯨꯒ ꯁꯥꯒꯔꯒꯤ ꯃꯁꯥꯗ ꯇꯤꯟꯃꯨ ꯐꯠꯇꯕ, ꯂꯥꯏꯃꯨ ꯐꯠꯇꯕ ꯑꯃꯗꯤ ꯃꯤꯅ ꯊꯥꯔꯛꯄ ꯄꯣꯠꯁꯦꯝ ꯂꯩꯋꯥꯁꯤꯡ ꯆꯪꯗꯅꯕꯒꯤꯗꯃꯛꯇ ꯖꯟꯇ꯭ꯔ ꯑꯃꯁꯨ ꯀꯤꯁꯤꯟꯕꯤꯔꯤ꯫ ꯑꯗꯨꯒ ꯂꯩꯍꯥꯎꯗꯁꯨ ꯑꯃ ꯀꯤꯁꯤꯟꯕꯤꯔꯤ꯫ ꯂꯩꯍꯥꯎꯗꯤ ꯇꯁꯦꯡꯅ ꯑꯃꯥꯏꯕ ꯄꯣꯏꯔꯩꯅ ꯇꯧꯔꯤꯕꯁꯤꯡ ꯑꯁꯦ ꯆꯂꯥꯛ ꯇꯧꯔꯤꯕꯅꯤ, ꯑꯣꯏꯔꯣꯏ ꯄꯥꯔꯣꯏꯗꯕ ꯇꯥꯠ ꯄꯥꯠ ꯉꯥꯛꯇꯅꯤ ꯍꯥꯏꯗꯨꯅ ꯃꯍꯥꯛꯇꯤ ꯑꯗꯨꯃꯛ ꯈꯜꯂꯤꯕꯅꯤ꯫ ꯃꯔꯝ ꯑꯗꯨꯅ ꯖꯟꯇ꯭ꯔ ꯑꯗꯣ ꯃꯍꯥꯛꯅ ꯁꯤꯅꯤꯡꯂꯝꯗꯦ꯫ ꯑꯗꯨꯕꯨ ꯑꯃꯥꯏꯕ ꯑꯗꯨꯅ ꯍꯥꯏꯔꯛꯂꯕꯅꯤꯅ ꯃꯍꯥꯛꯀꯤ ꯃꯃꯥꯡꯗ ꯁꯤꯕ ꯑꯣꯏꯅ ꯍꯥꯏꯐꯦꯠ ꯁꯤꯖꯤꯟꯅꯔꯤ꯫ ꯃꯗꯨꯒꯤ ꯃꯇꯨꯡꯗ ꯑꯃꯥꯏꯕ ꯄꯣꯏꯔꯩꯗꯣ, "ꯐꯔꯦ, ꯍꯧꯖꯤꯛꯀꯤ ꯑꯣꯏꯅꯗꯤ ꯀꯩꯁꯨ ꯊꯣꯏꯗꯣꯛꯄ ꯇꯧꯔꯛꯂꯔꯣꯏ꯫ ꯃꯇꯨꯡ ꯍꯦꯛ ꯅꯨꯡꯉꯥꯏꯔꯛꯇ꯭ꯔꯀꯥꯟꯗ ꯑꯩꯒꯤ ꯅꯥꯛꯇ ꯑꯃꯨꯛ ꯂꯥꯛꯎ꯫ ꯀꯥ ꯍꯦꯟꯕ ꯊꯕꯛ ꯇꯧꯔꯛꯂꯕꯗꯤ ꯑꯃꯥꯏꯕ ꯄꯣꯏꯔꯩ ꯑꯩꯅ ꯁꯣꯏꯗꯅ ꯂꯃꯟ ꯈꯨꯝꯒꯅꯤ꯫ ꯑꯩꯁꯨ ꯑꯍꯜ ꯃꯇꯝ ꯑꯣꯏꯁꯜꯂꯛꯂꯕꯅꯤꯅ ꯃꯤꯒ ꯈꯠꯅ ꯆꯩꯅꯕꯁꯤ ꯀꯌꯥ ꯄꯥꯝꯗ꯭ꯔꯦ꯫ ꯑꯗꯨꯅ ꯑꯩꯅ ꯈꯔ ꯍꯟꯗ꯭ꯔꯕꯗꯤ ꯊꯕꯛꯁꯤ ꯂꯣꯏꯕ ꯈꯝꯕ ꯅꯥꯏꯔꯔꯣꯏ꯫ ꯑꯗꯨꯒ ꯇꯧꯔꯛꯂꯤꯕ ꯑꯁꯤꯗꯤ ꯈꯔ ꯅꯍꯥ ꯑꯣꯏꯕ ꯑꯃꯥꯏꯕ ꯑꯃꯅ ꯁꯦꯟꯒꯤꯗꯃꯛꯇ ꯈꯜꯂꯒ ꯇꯧꯔꯛꯂꯤꯕꯅꯤꯗꯣ꯫ ꯑꯗꯨꯅ ꯃꯍꯥꯛꯇꯤ ꯈꯔ ꯑꯗꯨꯃꯛ ꯇꯧꯔꯛꯈꯤꯒꯗꯕ ꯃꯥꯜꯂꯤ꯫ ꯑꯗꯨꯕꯨ ꯃꯍꯥꯛꯅ ꯊꯥꯔꯛꯄ ꯐꯠꯇꯕꯁꯤꯡ ꯑꯗꯨꯗꯤ ꯍꯧꯖꯤꯛꯀꯤ ꯑꯣꯏꯅꯗꯤ ꯅꯈꯣꯏꯗ ꯆꯪꯕ ꯑꯃꯠꯇ ꯉꯝꯂꯔꯣꯏ꯫ ꯐꯔꯦ ꯐꯔꯦ, ꯑꯗꯨꯗꯤ ꯑꯩꯁꯨ ꯍꯟꯈꯤꯅꯕ ꯇꯧꯔꯒꯦ꯫" ꯑꯁꯨꯝꯅ ꯑꯃꯥꯏꯕ ꯄꯣꯏꯔꯩꯅ ꯍꯥꯏꯔꯛꯄ ꯑꯗꯨꯗ ꯁꯥꯒꯔꯅ ꯑꯃꯥꯏꯕ ꯄꯣꯏꯔꯩꯗ ꯌꯥꯝꯂꯕ ꯁꯦꯟꯐꯝꯁꯤꯡ ꯀꯠꯄꯤꯈꯤ꯫ ꯃꯗꯨꯒꯤ ꯃꯇꯨꯡꯗ ꯁꯥꯒꯔꯅ ꯑꯃꯥꯏꯕ ꯄꯣꯏꯔꯩꯗꯣ ꯌꯨꯝ ꯐꯥꯎꯕ ꯃꯍꯥꯛꯀꯤ ꯒꯥꯔꯤꯅ ꯊꯤꯟꯕꯤꯈꯤ꯫ ꯑꯁꯨꯝꯅ ꯑꯃꯥꯏꯕ ꯄꯣꯏꯔꯩꯗꯣ ꯌꯨꯝꯗ ꯊꯤꯟꯕꯤꯔꯝꯂꯕ ꯃꯇꯨꯡ ꯁꯥꯒꯔꯅ ꯃꯍꯥꯛꯀꯤ ꯃꯌꯨꯝꯂꯣꯝꯗ ꯍꯜꯂꯝꯗꯥꯏꯗ ꯑꯃꯥꯏꯕ ꯄꯣꯏꯔꯩꯅ ꯁꯥꯒꯔꯗ ꯑꯣꯟꯁꯤꯟꯗꯨꯅ, "ꯍꯥꯏ, ꯁꯥꯒꯔ!" "ꯑꯣꯖꯥ꯫" "ꯑꯩ ꯍꯥꯏꯒꯦ ꯃꯨꯟꯅ ꯇꯥꯎ꯫ ꯏꯄꯨ ꯑꯗꯨꯝ ꯀꯧꯅꯦ, ꯑꯩꯉꯣꯟꯗ ꯅꯪꯅ ꯑꯣꯖꯥ ꯃꯥꯏꯕ ꯀꯧꯕꯁꯤ ꯑꯩꯗꯤ ꯀꯌꯥ ꯇꯥꯕ ꯅꯨꯡꯉꯥꯏꯇꯦ꯫ ꯑꯉꯥꯡ ꯑꯣꯏꯔꯤꯉꯩꯗꯒꯤ ꯑꯩꯉꯣꯟꯗ ꯏꯄꯨ ꯑꯗꯨꯝ ꯀꯧꯕꯅꯤꯅ ꯏꯄꯨ ꯑꯗꯨꯝ ꯀꯧꯀꯣ꯫" "ꯍꯣꯏ ꯏꯄꯨ꯫ ꯃꯌꯥꯝꯅ ꯁꯨꯝ ꯑꯣꯖꯥ ꯑꯣꯖꯥ ꯁꯨꯝ ꯀꯧꯕꯗꯨꯗ ꯑꯩꯁꯨ ꯍꯦꯛ꯫" "ꯀꯥꯏꯗꯦ, ꯀꯥꯏꯗꯦ꯫ ꯅꯪꯒꯤ ꯅꯨꯄꯤꯁꯦ ꯈꯔ ꯇꯤꯟꯈꯦꯠ ꯂꯥꯏꯈꯦꯠꯂꯤ, ꯃꯗꯨ ꯇꯧꯍꯟꯒꯅꯨ꯫ ꯌꯨꯝꯒꯤ ꯃꯕꯦꯝꯃ ꯑꯃꯅ ꯇꯤꯟꯈꯦꯠ ꯂꯥꯏꯈꯦꯠꯂꯕ, ꯂꯥꯏꯗ ꯊꯥꯖꯕ ꯊꯝꯗ꯭ꯔꯕꯗꯤꯀꯣ, ꯏꯃꯨꯡꯗꯣ ꯈꯔ ꯋꯥꯕꯅꯤ꯫ ꯑꯗꯨꯒꯤꯁꯨ ꯃꯊꯛꯇ ꯑꯍꯜ ꯂꯃꯟ ꯊꯛꯁꯤ ꯈꯥꯁꯤ ꯅꯥꯏꯍꯜꯂꯨ꯫ ꯑꯩꯉꯣꯟꯗ ꯃꯍꯥꯛꯅ ꯌꯦꯡꯂꯤꯕ ꯃꯤꯠꯌꯦꯡꯗꯣ ꯈꯔ ꯅꯨꯡꯉꯥꯏꯇꯦ꯫ ꯃꯍꯥꯛꯅ ꯑꯩꯁꯤ ꯈꯔ ꯂꯥꯟꯅ ꯎꯕꯒꯨꯝ ꯇꯧꯏ꯫ ꯐꯔꯦ, ꯐꯔꯦ, ꯍꯜꯂꯣ, ꯍꯜꯂꯣ꯫ ꯍꯥꯏ, ꯍꯥꯏ, ꯑꯩꯅ ꯍꯥꯏꯔꯤꯕꯁꯤꯅꯤ, ꯅꯪꯒꯤ ꯅꯨꯄꯤꯗꯣ ꯂꯥꯏ ꯇꯤꯟ ꯀꯌꯥ ꯊꯥꯖꯗꯦ, ꯈꯔ ꯊꯥꯖꯅꯕ ꯇꯧ꯫ ꯂꯥꯏ ꯍꯥꯏꯕꯁꯦ ꯂꯩꯇꯕ ꯅꯠꯇꯦꯀꯣ ꯏꯕꯣ, ꯂꯩꯔꯤꯕꯅꯤ꯫ ꯆꯠꯂꯣ, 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 ꯅꯨꯃꯤꯠ ꯇꯥꯗ꯭ꯔꯤꯉꯩ ꯌꯨꯝ ꯌꯧꯈ꯭ꯔꯣ꯫" ꯑꯗꯨꯝꯅ ꯍꯥꯏꯔꯛꯄꯗꯨꯗ ꯁꯥꯒꯔꯁꯨ, "ꯑꯆꯨꯝꯕꯅꯤ ꯏꯄꯨ ꯑꯃꯥꯏꯕ, ꯑꯩꯒꯤ ꯂꯣꯏꯅꯕꯤ ꯂꯩꯍꯥꯎꯁꯦ ꯂꯥꯏ ꯇꯤꯟꯗ ꯀꯌꯥ ꯊꯥꯖꯒꯟꯗꯦ, ꯃꯔꯨ ꯑꯣꯏꯅ ꯃꯥꯏꯕ ꯃꯥꯏꯕꯤꯁꯦ ꯃꯍꯥꯛꯇꯤ ꯁꯨꯡꯌꯥ ꯌꯥꯗꯦ꯫ ꯐꯔꯦ ꯏꯄꯨ, ꯑꯗꯨꯗꯤ ꯑꯩ ꯑꯃꯨꯛ ꯍꯜꯂꯨꯈꯤꯒꯦ꯫ ꯑꯗꯨꯒ ꯀꯔꯤꯒꯨꯝꯕꯗ ꯑꯃꯨꯛ ꯍꯦꯛ ꯅꯨꯡꯉꯥꯏꯔꯛꯇ꯭ꯔꯒꯗꯤ ꯏꯄꯨ ꯑꯃꯥꯏꯕꯒꯤ ꯃꯅꯥꯛꯇ ꯑꯃꯨꯛ ꯂꯥꯛꯆꯒꯦ꯫" "ꯍꯣ, ꯍꯣ, ꯍꯣꯏ, ꯆꯠꯂꯣ, ꯆꯠꯂꯣ꯫" ꯑꯁꯨꯝꯅ ꯋꯥꯔꯤ ꯁꯥꯟꯅꯔꯕ ꯃꯇꯨꯡꯗ ꯁꯥꯒꯔ ꯍꯧꯖꯤꯛꯇꯤ ꯃꯌꯨꯝꯂꯣꯝꯗ ꯍꯟꯈ꯭ꯔꯦ꯫ ꯃꯇꯝ ꯑꯗꯨꯗ ꯂꯩꯍꯥꯎꯅ ꯁꯣꯝꯗꯅ ꯀꯝꯗꯧꯔꯤ? ꯑꯃꯥꯏꯕ ꯑꯗꯨꯅ ꯄꯥꯝꯕꯣꯝꯗ ꯀꯤꯁꯜꯂꯨ ꯍꯥꯏꯗꯨꯅ ꯄꯤꯔꯝꯕ ꯖꯟꯇ꯭ꯔꯗꯣ ꯃꯍꯥꯛꯅ ꯀꯤꯁꯟꯗ꯭ꯔꯦ꯫ ꯑꯃꯥꯏꯕ ꯑꯗꯨꯅ ꯍꯦꯛ ꯆꯠꯈꯤꯕꯒ ꯊꯗꯠꯇꯨꯅ ꯍꯨꯟꯗꯣꯛꯈ꯭ꯔꯦ꯫ ꯃꯗꯨꯒꯤ ꯃꯇꯨꯡ ꯁꯥꯒꯔꯁꯨ ꯌꯨꯝ ꯌꯧꯔꯛꯇꯨꯅ ꯅꯨꯃꯤꯗꯥꯡ ꯑꯣꯏꯁꯤꯜꯂꯛꯄꯒ ꯂꯩꯍꯥꯎꯒ ꯋꯥꯔꯤ ꯋꯥꯇꯥꯏ ꯀꯌꯥ ꯑꯃ ꯁꯥꯟꯅꯗꯨꯅ ꯏꯃꯨꯡ ꯃꯅꯨꯡꯒꯤ ꯊꯕꯛ ꯈꯔ ꯇꯧꯈ꯭ꯔꯦ꯫ ꯁꯣꯝꯗꯅ ꯀꯝꯗꯧꯔꯤ? ꯗꯣꯅꯣ ꯑꯃꯗꯤ ꯃꯍꯥꯛꯀꯤ ꯃꯤꯑꯣꯏꯁꯤꯡ ꯑꯗꯨꯅ, "ꯑꯁ, ꯑꯩꯈꯣꯏꯅ ꯃꯐꯝ ꯑꯁꯤꯗ ꯊꯕꯛ ꯁꯨꯔꯤꯕꯁꯦ ꯄꯩꯁꯥꯕꯨꯗꯤ ꯐꯪꯉꯤ ꯍꯥꯏꯕꯕꯨ ꯑꯃꯗꯤ ꯑꯆꯤꯠ ꯑꯀꯣꯝ ꯅꯪꯅꯩ ꯍꯥꯏꯕꯕꯨ ꯑꯩꯈꯣꯏꯒꯤ ꯊꯋꯥꯏ ꯃꯥꯡꯕꯅ ꯍꯥꯟꯒꯗꯧꯔꯤꯕ꯭ꯔꯥ ꯈꯪꯗ꯭ꯔꯦ꯫ ꯊꯕꯛꯁꯤꯁꯨ ꯖꯔ ꯖꯔ ꯄꯥꯡꯁꯤꯟꯕ ꯑꯣꯏꯗꯦ꯫ ꯑꯁ, ꯑꯩꯈꯣꯏꯗꯤꯅꯦ, ꯄꯨꯟꯁꯤ ꯃꯥꯡꯗ꯭ꯔꯤꯉꯩ ꯍꯜꯂꯔꯣꯁꯦꯁꯦ ꯂꯩꯍꯦ꯫" ꯋꯥꯗꯨ ꯇꯥꯕꯗ ꯗꯣꯅꯣꯅ, "ꯑꯩ, ꯅꯤꯄꯥ ꯃꯥꯟꯗꯕ ꯇꯧꯅꯨ꯫ ꯑꯩꯈꯣꯏ ꯑꯁꯨꯛ ꯌꯥꯝꯂꯤꯕꯁꯤꯗꯤ꯫ ꯍꯥꯏ, ꯌꯥꯝꯅ ꯀꯤꯃꯜꯂꯝꯃꯁꯨꯅꯦ, ꯂꯥꯏꯁꯦ ꯋꯥꯈꯟꯗꯒꯤ ꯊꯣꯛꯑꯦ ꯍꯥꯏꯅꯕ ꯂꯩꯕꯅꯤ꯫ ꯑꯩꯈꯣꯏ ꯀꯤꯃꯜꯂꯕꯅꯤꯀꯣ꯫ ꯑꯩꯈꯣꯏ ꯅꯨꯄꯥ ꯉꯥꯛꯇꯅꯤ꯫ ꯀꯔꯤꯒꯤ ꯀꯤꯌꯨꯅꯤ? ꯑꯩꯈꯣꯏꯁꯤ ꯅꯨꯄꯥꯅꯤ ꯍꯥꯏꯕꯒꯤ ꯊꯧꯅꯥꯁꯤꯗ ꯊꯕꯛ ꯇꯧꯒꯗꯕꯅꯤ꯫ ꯍꯧꯖꯤꯛꯀꯤ ꯃꯇꯝꯗꯕꯨ ꯂꯥꯏ ꯊꯥꯖꯅꯕ, ꯚꯨꯠ ꯄ꯭ꯔꯦꯠ, ꯇꯤꯃꯨ ꯂꯥꯏꯃꯨ ꯀꯥꯞꯁꯟꯅꯕꯁꯤꯕꯨ ꯆꯠꯅꯔꯤꯕ꯭ꯔꯅꯦ?" "ꯑꯣ, ꯆꯠꯅꯗꯅꯅꯦ ꯀꯥꯞꯁꯤꯜꯂꯛꯏꯁꯤ ꯑꯣꯖꯥ꯫ ꯀꯔꯤꯅꯣ ꯈꯪꯗꯦ꯫" "ꯏꯍꯦ, ꯑꯗꯨꯕꯨꯗꯤ ꯆꯨꯝꯃꯤꯅꯦꯍꯦ꯫ ꯑꯗꯨꯗꯩꯗꯨꯗ ꯌꯥꯝꯅ ꯂꯋꯥꯏ ꯃꯆꯥ ꯇꯥꯕ ꯍꯥꯏꯇꯥꯔꯦ꯫" "ꯑꯁ, ꯑꯣꯖꯥ, ꯂꯋꯥꯏ ꯃꯆꯥ ꯇꯥꯕꯒꯤ ꯋꯥ ꯅꯠꯇꯦꯅꯦ꯫ ꯃꯣꯏ ꯌꯥꯅꯗꯕ ꯈꯔ ꯂꯩ ꯍꯥꯏ꯫ ꯑꯩꯅ ꯁꯨꯝ ꯇꯥꯕꯗ ꯑꯩꯈꯣꯏꯒꯤ ꯁꯥꯔ ꯁꯥꯒꯔꯒ ꯃꯥꯒꯤ ꯃꯃꯥꯟꯅꯕ ꯑꯃ ꯍꯥꯟꯅ ꯇꯤꯟꯅꯔꯝꯕ ꯁꯨꯟꯗꯣꯟ ꯑꯃ ꯂꯩ ꯍꯥꯏ꯫ ꯑꯗꯨꯗꯨꯒ ꯂꯝꯁꯤ ꯈꯔ ꯃꯨꯟꯅꯕ ꯖꯥꯠꯅꯤ꯫ ꯑꯗꯨꯗꯒꯤꯗꯤ ꯂꯝꯁꯤ ꯃꯨꯟꯅꯕꯒꯤ ꯃꯇꯥꯡꯗ ꯈꯔ ꯀꯥꯞꯁꯤꯟꯅꯕ ꯑꯣꯏꯔ ꯃꯥꯜꯂꯦ꯫" "ꯑꯣ, ꯍꯣꯏ, ꯍꯣꯏ, ꯍꯣꯏ꯫ ꯃꯣꯏ ꯃꯅꯨꯡꯗ ꯅꯨꯡꯉꯥꯏꯅꯗꯕ ꯈꯔ ꯂꯩꯔꯝꯃꯒꯅꯤ꯫ ꯑꯗꯣ ꯉꯁꯥꯏ ꯑꯃꯥꯏꯕꯅ ꯍꯥꯏꯔꯝꯕꯗꯣ ꯑꯩꯈꯣꯏ ꯈꯪꯉꯦꯗꯅ, ꯆꯤꯡꯂꯝꯂꯤꯕ ꯁꯤꯟꯗꯨꯔ ꯑꯁꯤꯒꯤ ꯋꯥꯡꯃꯗ ꯅꯨꯃꯤꯗꯥꯡ ꯃꯄꯥꯟ ꯊꯣꯛꯄ ꯌꯥꯗꯦ ꯍꯥꯏꯕꯗꯨ ꯅꯣꯏ ꯈꯪꯉꯦꯗꯅ?" ꯑꯁꯨꯝꯅ ꯃꯈꯣꯏ ꯋꯥꯔꯤ ꯁꯥꯟꯅꯔꯕ ꯃꯇꯨꯡꯗ ꯈꯣꯂꯥ ꯑꯗꯨꯗ ꯆꯪꯗꯨꯅ ꯍꯌꯦꯡꯗꯒꯤꯗꯤ ꯊꯕꯛ ꯐꯖꯅ ꯍꯧꯔꯁꯤ, ꯉꯁꯤꯗꯤ ꯅꯨꯃꯤꯠ ꯇꯥꯔꯕꯅꯤꯅ ꯇꯣꯛꯂꯁꯤ ꯍꯥꯏꯅꯗꯨꯅ ꯃꯈꯣꯏ ꯇꯨꯝꯅꯈ꯭ꯔꯦ꯫ ꯑꯁꯨꯝꯅ ꯇꯧꯗꯨꯅ ꯍꯧꯖꯤꯛꯇꯤ ꯃꯇꯝ ꯑꯗꯨ ꯍꯧꯖꯤꯟꯈ꯭ꯔꯦ꯫ ꯁꯣꯝꯗꯅ ꯁꯥꯒꯔꯒꯤ ꯌꯨꯝꯗꯅꯤ꯫ ꯃꯥꯒꯤ ꯅꯨꯄꯤ ꯂꯩꯍꯥꯎꯗꯣ ꯖꯟꯇꯔ ꯑꯗꯣ ꯁꯤꯗ꯭ꯔꯕꯗꯨꯗꯗꯤ ꯁꯥꯒꯔꯅ, "ꯑꯥꯏ, ꯀꯩꯗꯧꯔꯦ? ꯅꯪꯗꯤ ꯖꯟꯇ꯭ꯔꯗꯨ ꯁꯤꯕ ꯎꯗꯦ?" "ꯑꯁ, ꯄꯥꯝꯕꯣꯝꯗ ꯁꯤꯕ ꯅꯨꯡꯉꯥꯏꯇꯗꯅ ꯈ꯭ꯋꯥꯡꯗ ꯑꯣꯏꯅ ꯁꯤꯔꯤꯕ ꯑꯗꯨꯒꯤꯅꯤ꯫ ꯁꯨꯝ ꯖꯟꯇ꯭ꯔꯗꯨꯕꯨ ꯏꯐꯣꯡ ꯐꯣꯡꯅ ꯁꯤꯒꯗ꯭ꯔꯣ?" "ꯑꯣ, ꯆꯨꯝꯃꯤ, ꯆꯨꯝꯃꯤ꯫ ꯍꯥꯏ, ꯍꯥꯏ, ꯍꯥꯏ꯫ ꯑꯩꯈꯣꯏꯒꯤꯅꯦ, ꯏꯄꯨ ꯑꯃꯥꯏꯕ ꯄꯣꯏꯔꯩꯁꯦ ꯍꯩꯇꯕ ꯅꯠꯇꯦ, ꯍꯩꯈ꯭ꯔꯕꯖꯥꯠꯅꯤꯀꯣ꯫ ꯅꯪ ꯊꯣꯛ ꯊꯥꯛ ꯇꯧꯒꯅꯨ꯫ ꯏꯄꯨꯗꯨꯅꯁꯨꯅꯦ, ꯅꯪꯁꯦ ꯈꯔ ꯇꯤꯟꯈꯦꯠ ꯂꯥꯏꯈꯦꯠꯂꯤ ꯍꯥꯏꯗꯅꯁꯨ ꯍꯥꯏꯔꯛꯂꯤꯕꯅꯤ꯫ ꯇꯤꯟꯈꯦꯠ ꯂꯥꯏꯈꯦꯠꯀꯅꯨꯀꯣ, ꯂꯥꯏꯁꯤ ꯂꯩꯇꯕ ꯅꯠꯇꯦ꯫" "ꯑꯁ, ꯌꯥꯔꯦꯁꯦ, ꯂꯥꯏꯗ ꯀꯥ ꯍꯦꯟꯅ ꯊꯥꯖꯕꯁꯦ ꯑꯩꯗꯤ ꯀꯌꯥ ꯅꯨꯡꯉꯥꯏꯇꯦ꯫ ꯆꯥꯛꯇꯨꯝ ꯆꯥꯅꯕ ꯇꯧꯁꯤ꯫" "ꯍꯣꯏꯅꯦ, ꯑꯗꯨꯕꯨꯗꯤ ꯆꯥꯒꯗꯕ꯫ ꯃꯤ ꯈ꯭ꯋꯥꯏꯒꯤꯗꯤ ꯃꯥꯒꯤ ꯃꯥꯒꯤ ꯅꯨꯄꯥꯁꯤꯡꯗꯨꯅ ꯂꯥꯏ ꯊꯥꯖꯗꯦ, ꯅꯨꯄꯤꯁꯤꯡꯗꯨꯅꯗ ꯑꯌꯥꯝꯕ ꯊꯥꯖꯕꯅꯤ ꯍꯥꯏ꯫ ꯅꯪꯅ ꯃꯔꯣꯟ ꯑꯃ ꯂꯥꯏꯒꯤ ꯇꯤꯟꯒꯤ ꯃꯔꯝꯁꯤꯃ ꯁꯨꯄꯟ ꯄꯜꯂꯨꯕ ꯌꯥꯗ꯭ꯔꯦ, ꯍꯧꯖꯤꯛꯀꯤ ꯆꯥꯎꯈꯠꯂꯕ ꯃꯇꯝꯁꯤꯗꯕꯨ ꯍꯥꯏꯗꯅ꯫ ꯍꯥꯏ, ꯆꯥꯎꯈꯠꯂꯕꯁꯨꯅꯦ, ꯂꯥꯏꯁꯨ ꯆꯥꯎꯈꯠꯄ ꯌꯥꯝꯅ ꯍꯦꯜꯂꯤꯕꯅꯤꯀꯣ꯫ ꯑꯩꯈꯣꯏꯗꯒꯤ ꯂꯥꯏꯅ ꯆꯥꯎꯈꯠꯄ ꯍꯦꯜꯂꯤꯕꯅꯤ꯫ ꯖꯥꯠ ꯖꯥꯠꯀꯤ ꯃꯑꯣꯡꯗ ꯇꯝꯅꯖꯔꯛꯆꯅꯤ ꯍꯩ꯫" ꯑꯁꯨꯝꯅ ꯍꯥꯏꯔꯒ ꯁꯥꯒꯔꯗꯤ ꯅꯣꯛ ꯅꯣꯛꯇꯨꯅ ꯆꯥꯛ ꯑꯗꯨ ꯆꯥꯈ꯭ꯔꯦ꯫ ꯅꯨꯃꯤꯠꯇꯣ ꯅꯣꯡꯁꯨ ꯈꯔ ꯃꯪꯉꯤ, ꯑꯣꯝꯆꯥꯛ ꯆꯥꯛꯏ꯫ ꯅꯣꯡ ꯇꯥꯒꯗꯕ ꯃꯥꯜꯂꯤ ꯍꯥꯏꯗꯨꯅ ꯁꯥꯒꯔ ꯃꯍꯥꯛꯀꯤ ꯀꯥꯗ ꯐꯦꯟ ꯊꯥꯗꯨꯅ ꯅꯨꯡꯉꯥꯏꯅ ꯇꯨꯝꯂꯤ꯫ ꯃꯍꯥꯛꯇꯤ ꯁꯥꯕꯅꯤꯅ ꯃꯈꯥꯗ ꯐꯤ ꯑꯃ ꯊꯥꯔꯒ ꯑꯣꯏꯅ ꯇꯨꯝꯖꯔꯒꯦ ꯍꯥꯏꯗꯨꯅ ꯃꯍꯥꯛꯇꯤ ꯐꯛ ꯑꯃ ꯊꯥꯗꯨꯅ ꯃꯈꯥꯗ ꯑꯣꯏꯅ ꯑꯣꯜꯂꯤ꯫ ꯑꯗꯨꯒ ꯂꯩꯍꯥꯎꯗꯤ ꯐꯃꯨꯡꯗ ꯅꯨꯡꯉꯥꯏꯅ ꯇꯨꯝꯂꯤꯕ ꯃꯇꯝꯅꯤ꯫ ꯑꯗꯨꯝꯅ ꯂꯩꯔꯤꯉꯩ ꯃꯇꯝꯗꯤ ꯑꯁꯨꯝ ꯊꯦꯡꯖꯤꯜꯂꯛꯄꯅ ꯅꯨꯃꯤꯗꯥꯡꯒꯤ ꯄꯨꯡ 12 ꯇꯥꯁꯤꯜꯂꯛꯂꯤ꯫ ꯁꯣꯝꯗꯅ ꯀꯝꯗꯧꯔꯤ ꯌꯥꯗꯣ? ꯉꯔꯥꯡ ꯃꯍꯥꯛꯅ ꯐꯨꯝꯕ ꯉꯝꯈꯤꯗꯕ ꯆꯐꯨ ꯑꯗꯣ ꯉꯁꯤꯗꯤ ꯐꯨꯝꯂꯨꯔꯒꯦ ꯈꯜꯂꯗꯨꯅ ꯃꯍꯥꯛ ꯍꯣꯕꯦ ꯍꯣꯕꯦ ꯑꯃꯨꯛ ꯂꯥꯛꯏ꯫ ꯃꯍꯥꯛꯅ ꯑꯗꯨꯝꯅ ꯂꯥꯛꯄ ꯃꯇꯝꯗ ꯉꯔꯥꯡꯒꯤ ꯃꯇꯧꯒꯨꯝ ꯈꯣꯂꯥ ꯑꯗꯨꯗ ꯃꯤ ꯂꯩꯕꯒꯨꯝ ꯈꯣꯂꯥ ꯑꯗꯣ ꯃꯩ ꯊꯥꯜꯂꯤꯕꯗꯨ ꯎꯏ꯫ ꯃꯗꯨ ꯎꯕꯗ ꯌꯥꯗꯣꯅ, "ꯍꯩꯃꯥ, ꯃꯁꯤꯒꯤ ꯃꯤꯑꯣꯏꯁꯤꯡꯁꯤ ꯑꯣꯟꯊꯣꯛꯅꯁꯨ ꯊꯧꯅꯥ ꯂꯤꯡꯖꯦꯜ ꯐꯈ꯭ꯔꯦꯗꯀꯣ꯫ ꯑꯩꯅ ꯃꯈꯣꯏꯁꯤꯡꯁꯤ ꯉꯔꯥꯡ ꯇꯝꯅꯍꯟꯕꯗꯒꯤ ꯑꯃꯠꯇ ꯂꯩꯔꯨꯗ꯭ꯔꯕꯅꯤ꯫ ꯑꯗꯨꯒ ꯉꯁꯥꯏ ꯑꯌꯨꯛ ꯐꯥꯎꯕ ꯑꯩꯅ ꯌꯦꯡꯕꯗꯗꯤ ꯑꯃꯠꯇ ꯂꯩꯍꯧꯗ꯭ꯔꯒ ꯍꯧꯖꯤꯛ ꯑꯃꯨꯛ ꯂꯣꯏꯅꯃꯛ ꯂꯩꯔ ꯃꯥꯜꯂꯦꯅꯦ꯫ ꯑꯣ, ꯐꯔꯦ ꯐꯔꯦ, ꯃꯈꯣꯏꯁꯤ ꯃꯤꯁꯤ ꯃꯤꯅꯥ ꯈꯔ ꯅꯪꯍꯟꯗ꯭ꯔꯕꯗꯤ ꯀꯤꯔꯣꯏꯗꯧꯔꯤ꯫ ꯐꯩ, ꯉꯁꯤꯗꯤ ꯃꯌꯥꯝ ꯑꯗꯨꯒꯤ ꯃꯔꯛꯇꯒꯤ ꯑꯃ ꯍꯦꯛꯇꯃꯛ ꯂꯥꯛꯅꯔꯒꯦ꯫ ꯏꯍꯤꯡ ꯅꯥꯍꯤꯡ ꯁꯥꯔꯕꯗꯇ ꯃꯣꯏꯅ ꯑꯩꯁꯦ ꯀꯤꯒꯗꯕꯅꯤ꯫ ꯌꯥ, ꯃꯤ ꯀꯤꯗꯕ ꯁꯥꯔꯗꯅ꯫ ꯐꯩ, ꯉꯁꯤꯗꯤ ꯈꯣꯂꯥ ꯑꯁꯤꯒꯤ ꯃꯅꯥꯛ ꯇꯝꯅ ꯆꯪꯁꯤꯜꯂꯒ ꯂꯥꯏꯃꯨ ꯇꯤꯟꯃꯨ ꯈꯔ ꯀꯧꯊꯣꯛꯂꯒ ꯃꯈꯣꯡ ꯄꯥꯏꯗꯨꯅ ꯊꯨꯗꯦꯛꯍꯟꯒꯦ ꯈꯟꯒꯅꯤꯗꯅ꯫" ꯑꯁꯨꯝꯅ ꯌꯥꯗꯣꯗꯣ ꯃꯨꯔꯨꯝ ꯃꯨꯔꯨꯝ ꯃꯇꯣꯝꯇ ꯁꯣꯜꯂꯒ ꯅꯨꯃꯤꯗꯥꯡ ꯑꯗꯨꯗ ꯒꯝ ꯒꯝ ꯂꯥꯛꯏ꯫ ꯅꯣꯡ ꯇꯥꯔꯝꯗꯥꯏꯒꯤ ꯅꯣꯡ ꯃꯪꯕ ꯑꯃꯗꯤ ꯃꯨꯁꯤꯟ ꯃꯨꯁꯟꯕ ꯃꯇꯝꯅꯤꯅ ꯄꯨꯝꯃꯝꯁꯨ ꯃꯝꯂꯤ꯫ ꯃꯈꯨꯠꯇ ꯇꯣꯔꯆ ꯂꯥꯏꯠ ꯑꯃ ꯄꯥꯏꯔꯒ ꯒꯝ ꯒꯝ ꯑꯁꯨꯃꯛ ꯂꯥꯛꯂꯤꯕꯅꯤ꯫ ꯑꯁꯨꯝ ꯂꯥꯛꯄꯅ ꯍꯧꯖꯤꯛꯇꯤ ꯌꯥꯗꯣꯗꯣ ꯈꯣꯂꯥ ꯑꯗꯨꯒꯤ ꯃꯅꯥꯛ ꯌꯧꯁꯤꯜꯂꯛꯂꯤ꯫ ꯃꯁꯤꯗꯒꯤ ꯃꯍꯥꯛ ꯇꯣꯔꯆ ꯂꯥꯏꯠ ꯑꯗꯣ ꯃꯨꯊꯠꯈ꯭ꯔꯦ꯫ ꯇꯣꯔꯆ ꯂꯥꯏꯠ ꯑꯗꯣ ꯑꯃꯨꯛꯁꯨ ꯀꯥꯞꯄꯤ, ꯑꯃꯨꯛꯁꯨ ꯃꯨꯊꯠꯂꯤ꯫ ꯇꯣꯔꯆ ꯂꯥꯏꯠ ꯑꯗꯨꯅ ꯉꯥꯜꯂꯤꯉꯩ ꯃꯇꯝꯗ ꯎꯈꯤꯕ ꯂꯝꯕꯤ ꯑꯗꯨꯗ ꯃꯥꯔ ꯃꯥꯔꯗꯨꯅ ꯃꯍꯥꯛ ꯒꯝ ꯒꯝ ꯑꯁꯨꯃꯛ ꯂꯥꯛꯏ꯫ ꯑꯗꯨꯒ ꯃꯍꯥꯛꯅ ꯆꯪꯒꯦ ꯍꯥꯏꯗꯨꯅ ꯇꯧꯕꯗꯗꯤ ꯃꯈꯨꯠꯇ ꯀꯔꯤꯅꯣꯃ ꯏꯆꯦꯟ ꯆꯦꯟꯅꯩ꯫ ꯃꯇꯝ ꯑꯗꯨꯗ ꯃꯍꯥꯛꯅ ꯇꯣꯔꯆ ꯂꯥꯏꯠ ꯀꯥꯞꯇꯨꯅ ꯌꯦꯡꯂꯨꯕꯗꯗꯤ ꯑꯃꯨꯕ ꯂꯪ ꯑꯃꯅ ꯇꯤꯡꯗꯨꯅ ꯂꯩꯔꯤꯕꯗꯨ ꯎꯔꯦ꯫ ꯃꯗꯨ ꯎꯕꯗ ꯌꯥꯗꯣꯅ, "ꯑꯦ, ꯑꯃꯨꯕ ꯂꯪ ꯑꯃꯅ ꯇꯤꯡꯂꯤꯗꯅ ꯁꯤꯗꯤ꯫ ꯁꯤꯟꯗꯨꯔꯅꯁꯨ ꯀꯣꯏꯁꯤꯜꯂꯤꯗꯅ꯫ ꯃꯁꯤꯗꯤ ꯑꯃꯥꯏꯕ ꯑꯗꯨꯅ ꯁꯣꯏꯗꯅ ꯇꯧꯔꯝꯕ ꯇꯥꯔꯦ꯫ ꯃꯁꯤꯅ ꯇꯥꯛꯄꯗꯤ ꯃꯈꯣꯏꯁꯨ ꯑꯃꯥꯏꯕ ꯇꯥꯟꯅꯔꯦ ꯍꯥꯏꯕ ꯇꯥꯛꯄꯅꯤꯗꯅ꯫ ꯑꯣ, ꯃꯁꯤꯒꯤ ꯂꯪ ꯑꯃꯨꯕ ꯑꯃꯗꯤ ꯁꯤꯟꯗꯨꯔ ꯑꯁꯤꯅ ꯍꯦꯛ ꯂꯩꯔꯤꯕ ꯃꯈꯩꯗꯤ ꯃꯅꯨꯡ ꯑꯁꯤꯗ ꯑꯩꯅ ꯊꯥꯖꯤꯟꯕ ꯂꯥꯏ ꯑꯃꯠꯇ ꯆꯪꯉꯣꯏ ꯍꯥꯏꯕ ꯌꯥꯔꯔꯣꯏ꯫ ꯑꯗꯨꯗꯤ ꯀꯝꯗꯧꯁꯤꯒꯦ? ꯑꯗꯨ ꯑꯣꯏꯕ ꯇꯥꯔꯒꯗꯤ ꯑꯩꯅ ꯂꯪꯁꯤꯡꯁꯤ ꯂꯣꯏꯅꯃꯛ ꯊꯥꯗꯠꯂꯒ ꯂꯧꯊꯣꯛꯄ ꯇꯥꯏ꯫ ꯑꯗꯨꯗꯨꯒ ꯃꯅꯨꯡꯁꯤ ꯁꯤꯟꯗꯨꯔꯁꯤꯡꯁꯤ ꯂꯣꯏꯅꯃꯛ ꯃꯁꯤ ꯃꯨꯊꯠꯄ ꯇꯥꯏ꯫ ꯑꯁꯨꯝꯅ ꯌꯥꯗꯣꯅ ꯂꯪꯁꯤꯡ ꯑꯗꯣ ꯄꯗ꯭ꯔꯠ ꯄꯗ꯭ꯔꯠ ꯂꯣꯏꯅꯃꯛ ꯊꯥꯗꯠꯂꯤ, ꯑꯗꯨꯒ ꯖꯔ ꯖꯔ ꯀꯣꯟꯁꯤꯜꯂꯤ, ꯑꯗꯨꯒ ꯃꯍꯥꯛꯅ ꯖꯒꯥ ꯑꯃꯗ ꯊꯝꯖꯤꯟꯈ꯭ꯔꯦ꯫ ꯂꯪꯗꯣ ꯌꯥꯝꯅ ꯁꯥꯡꯕ ꯑꯃꯗꯤ ꯃꯀꯣꯟ ꯃꯀꯣꯟ ꯀꯣꯟꯕ ꯑꯣꯏꯕꯅꯤꯅ ꯈꯔ ꯃꯈꯩꯗꯤ ꯃꯍꯥꯛꯅ ꯆꯤꯡꯁꯤꯜꯂꯒ ꯈꯔ ꯍꯥꯡꯍꯜꯂꯕ ꯃꯇꯨꯡꯗ ꯊꯝꯂꯤꯕꯅꯤ꯫ ꯑꯗꯨꯒ ꯃꯤ ꯆꯪꯕ ꯌꯥꯕꯒꯤ ꯆꯥꯡꯗ ꯃꯍꯥꯛꯅ ꯁꯤꯟꯗꯨꯔꯁꯤꯡꯗꯣ ꯂꯣꯏꯅꯃꯛ ꯃꯨꯊꯠꯂꯤ꯫ ꯑꯗꯨꯝꯅ ꯌꯥꯗꯣꯅ ꯃꯈꯣꯡꯅ ꯁꯣꯔꯣꯠ ꯁꯣꯔꯣꯠ ꯇꯧꯗꯨꯅ ꯃꯨꯊꯠꯂꯤꯉꯩ ꯃꯇꯝ ꯑꯗꯨꯗ ꯑꯁꯣꯝꯗꯅ ꯀꯝꯗꯧꯔꯤ ꯍꯥꯏꯕꯗꯤ ꯗꯣꯅꯣ ꯑꯃꯗꯤ ꯇꯨꯝꯂꯤꯕ ꯃꯌꯥꯝ ꯑꯗꯨꯅ ꯃꯈꯣꯏꯁꯨ ꯉꯔꯥꯡꯒꯤ ꯑꯗꯨꯒꯨꯝꯅ ꯇꯧꯔꯛꯀꯗꯧꯔꯤꯕ ꯖꯥꯠꯂꯥ ꯍꯥꯏꯗꯨꯅ ꯃꯈꯣꯏ ꯊꯦꯡꯉꯛꯂꯕ ꯄꯨꯡ 12 ꯇꯦꯔꯣ ꯇꯥꯔꯕ ꯃꯇꯝ ꯑꯗꯨ ꯐꯥꯎꯕ ꯃꯈꯣꯏ ꯇꯨꯝꯗꯕꯤꯗ ꯉꯥꯏꯔꯒ ꯂꯩꯔꯤꯕꯅꯤ꯫ ꯃꯇꯝ ꯑꯗꯨꯗ ꯅꯨꯡꯒ꯭ꯔꯥꯏ ꯆꯦꯡꯒ꯭ꯔꯥꯏ ꯃꯈꯛ ꯃꯔꯛ ꯑꯗꯨꯗ ꯌꯥꯗꯣꯅ ꯃꯈꯣꯡꯅ ꯁꯣꯔꯣꯠ ꯁꯣꯔꯣꯠ ꯅꯩꯗꯨꯅ ꯁꯤꯟꯗꯨꯔꯁꯤꯡ ꯑꯗꯣ ꯃꯨꯊꯠꯄꯒꯤ ꯃꯈꯣꯜ ꯑꯗꯨ ꯇꯥꯕꯗ ꯗꯣꯅꯣ ꯑꯃꯗꯤ ꯂꯩꯔꯤꯕꯁꯤꯡ ꯑꯗꯨꯅ, "ꯑꯣ, ꯑꯃꯨꯛ ꯍꯧꯔꯛꯂꯦꯅꯦ꯫ ꯍꯣꯏ, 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 ꯇꯥꯕ꯭ꯔꯥ? ꯑꯃꯨꯛ ꯍꯧꯔꯛꯂꯦ꯫ ꯈꯪꯒꯅꯤ ꯉꯁꯤꯗꯤ ꯑꯩꯈꯣꯏ ꯑꯁꯨꯛ ꯌꯥꯝ ꯌꯥꯝꯂꯤꯕꯁꯤꯕꯣ꯫ ꯍꯦ, ꯅꯈꯣꯏ ꯅꯤꯄꯥ ꯅꯠꯇ꯭ꯔꯣ? ꯑꯩꯈꯣꯏꯅ ꯄꯥꯏꯔꯤꯕ ꯈꯨꯠꯁꯨ ꯈꯨꯠꯂꯥꯏ ꯃꯌꯥꯝꯁꯦ ꯉꯪꯉꯦ ꯍꯥꯏꯔꯒ ꯍꯦꯛꯇꯃꯛ ꯇꯥꯟꯅꯒꯗꯕꯅꯤ꯫ ꯑꯩ, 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 ꯄꯥꯏꯈꯠꯂꯨꯁꯦ꯫ ꯀꯩꯌꯦꯟꯇꯤꯒꯁꯦ ꯄꯥꯏꯈꯠꯂꯨ꯫" ꯑꯁꯨꯝꯅ ꯗꯣꯅꯣꯅ ꯊꯧꯅꯥ ꯍꯥꯞꯄꯗꯒꯤ ꯃꯌꯥꯝ ꯑꯗꯨꯁꯨ ꯂꯥꯏ ꯑꯣꯏꯔꯦ ꯐꯔꯦ, ꯃꯤ ꯑꯣꯏꯔꯦ ꯐꯔꯦ, ꯍꯦꯛꯇꯃꯛ ꯍꯥꯠꯂꯗꯧꯅꯤ ꯍꯥꯏꯗꯨꯅ ꯃꯈꯣꯏꯁꯨ ꯃꯊꯪ ꯃꯊꯪ ꯇꯨꯃꯤꯟꯅ ꯂꯨꯝꯂꯒ ꯊꯣꯛꯂꯛꯂꯤ꯫ ꯃꯇꯝ ꯑꯗꯨꯗ ꯃꯈꯣꯏꯅ ꯆꯪꯐꯝ ꯑꯣꯏꯔꯤꯕ ꯑꯃꯥꯏꯕ ꯑꯗꯨꯅ ꯅꯨꯃꯤꯠꯅ ꯇꯥꯈ꯭ꯔꯕꯗꯤ ꯁꯤꯒꯤ ꯒꯦꯠꯁꯤꯗꯒꯤ ꯊꯣꯛꯈꯤꯕ ꯌꯥꯗꯦ ꯍꯥꯏꯕ ꯒꯦꯠ ꯑꯗꯨꯗ ꯌꯥꯗꯣꯅ ꯐꯩꯖꯣꯝ ꯄꯨꯡꯉꯧ ꯁꯦꯠꯂꯒ ꯃꯍꯥꯛꯅ ꯁꯤꯟꯗꯨꯔ ꯑꯉꯥꯡꯕꯁꯤꯡꯗꯣ ꯁꯣꯔꯣꯠ ꯁꯣꯔꯣꯠ ꯅꯩꯗꯨꯅ ꯃꯨꯊꯠꯂꯤꯕꯗꯣ ꯗꯣꯅꯣ ꯍꯣꯏꯒꯤ ꯀꯥꯡꯕꯨꯅ ꯎꯔꯤ꯫ ꯃꯗꯨ ꯎꯕꯗ ꯗꯣꯅꯣꯅ, "ꯑꯦ, ꯑꯦ, ꯑꯦ, ꯑꯥꯗ ꯂꯩꯔꯦ, ꯑꯥꯗ ꯂꯩꯔꯦ, ꯐꯤꯉꯧ ꯁꯦꯠꯄ ꯂꯥꯏꯉꯧ ꯑꯃ꯫ ꯉꯥꯏꯈꯣꯅꯦ, ꯂꯥꯏꯉꯧꯗꯤ ꯑꯐꯕ ꯂꯥꯏꯅꯦ ꯍꯥꯏꯅꯕꯗꯥꯏꯅꯦ? ꯑꯗꯨꯒ ꯃꯥꯗꯤ ꯁꯤꯗ ꯀꯩꯗꯧꯔꯤꯕ? ꯑꯁ, ꯑꯣꯖꯥ, ꯃꯥꯒꯤꯁꯤ ꯑꯩꯈꯣꯏꯕꯨ ꯁꯪꯕ ꯂꯥꯛꯄꯗ ꯆꯪꯕ ꯉꯝꯗꯕꯗꯒꯤ ꯁꯤꯟꯗꯨꯔꯁꯤꯡ ꯑꯁꯤ ꯃꯨꯊꯠꯂꯤꯕ꯭ꯔꯥ ꯀꯩꯅꯣꯝ ꯇꯧꯔꯤꯅꯤ ꯃꯥꯏꯁꯦ꯫ ꯑꯣ, ꯃꯗꯨ ꯑꯣꯏꯕ ꯇꯥꯔꯦ꯫ ꯉꯥꯏꯈꯣ꯫ ꯑꯩ ꯅꯨꯡꯁꯦ ꯍꯥꯟꯅ ꯊꯣꯝꯒꯦ꯫ "ꯑꯦ ꯑꯣꯖꯥ, ꯑꯗꯨꯗꯤ ꯅꯨꯡꯉꯥꯏꯔꯣꯏꯗ꯫ ꯍꯥꯟꯅ ꯀꯅꯥꯅꯣꯅ ꯍꯥꯟꯅ ꯀꯧꯕꯅ ꯐꯠꯇ꯭ꯔꯣ?" "ꯐꯩ, ꯑꯩ ꯀꯧꯒꯦ꯫ ꯍꯥꯏ, ꯀꯅꯥꯅꯣ ꯑꯗꯨꯗ ꯇꯧꯔꯤꯗꯣ?" ꯑꯗꯨꯝꯅ ꯗꯣꯅꯣꯅ ꯂꯥꯎꯔꯨꯕ ꯑꯗꯨꯗ ꯌꯥꯗꯣ, "ꯑꯦ, ꯃꯤ ꯇꯥꯈ꯭ꯔ ꯃꯥꯜꯂꯦꯗꯅ꯫" ꯑꯁꯨꯝꯅ ꯈꯜꯂꯒ ꯃꯍꯥꯛ ꯕꯨꯗ꯭ꯔꯨꯡ ꯕꯨꯗ꯭ꯔꯨꯡ ꯃꯌꯨꯝ ꯌꯧꯅꯅꯕ ꯆꯦꯟꯈꯤꯒꯦ ꯇꯧꯏ, ꯇꯣꯔꯆ ꯂꯥꯏꯠꯇꯣ ꯀꯥꯞꯂꯒ꯫ ꯃꯇꯝ ꯑꯗꯨ ꯗꯣꯅꯣꯅ, "ꯑꯦ, ꯑꯁꯤꯗꯤ ꯃꯤꯅꯤꯅꯦ꯫ ꯇꯥꯅꯧ, ꯇꯥꯅꯧ, ꯍꯨꯔꯥꯟꯕ ꯆꯪꯉꯛꯄ꯭ꯔꯥ ꯅꯠꯇ꯭ꯔꯒꯅ ꯚꯨꯠ ꯊꯥꯖꯟꯕ ꯂꯥꯛꯄ꯭ꯔꯥ ꯑꯃ ꯁꯣꯏꯗꯅ ꯑꯣꯏꯔꯝꯒꯅꯤ꯫ ꯇꯥꯅꯧ" ꯍꯥꯏꯗꯨꯅ ꯗꯣꯅꯣꯅ ꯂꯥꯎꯔꯛꯄꯗꯒꯤ ꯃꯍꯥꯛꯀ ꯊꯕꯛ ꯁꯨꯃꯤꯟꯅꯕ ꯃꯌꯥꯝ ꯑꯗꯨꯅ ꯕꯨꯗ꯭ꯔꯨꯡ ꯕꯨꯗ꯭ꯔꯨꯡ ꯌꯥꯗꯣꯕꯨ ꯇꯥꯟꯅꯈꯤ꯫ ꯃꯇꯝ ꯑꯗꯨꯗ ꯌꯥꯗꯣꯗꯤ ꯂꯝ ꯑꯗꯥꯏꯗꯒꯤ ꯑꯣꯏꯕꯅꯤꯅ ꯂꯩꯔꯛ ꯈꯨꯜꯂꯛ ꯑꯃꯗꯤ ꯂꯝꯃꯤꯠ ꯇꯨꯃꯤꯠ ꯐꯖꯅ ꯈꯪꯕꯅꯤꯅ ꯐꯨꯠ ꯐꯨꯠ ꯐꯥꯎꯗꯨꯅ ꯑꯗꯨꯝ ꯆꯦꯟꯈ꯭ꯔꯦ꯫ ꯃꯇꯝ ꯑꯗꯨꯗ ꯗꯣꯅꯣꯗꯤ ꯈꯨꯜ ꯑꯗꯨꯗ ꯃꯈꯣꯏꯗꯤ ꯊꯕꯛ ꯁꯨꯕꯒꯤ ꯑꯣꯏꯅ ꯂꯥꯛꯄꯅꯤꯅ ꯂꯩꯔꯛ ꯈꯨꯜꯂꯛ ꯂꯝꯃꯤꯠ ꯇꯨꯃꯤꯠ ꯈꯪꯗꯕꯅꯤꯅ ꯃꯈꯣꯏꯗꯤ ꯀꯉꯥꯎꯅꯗꯨꯅ ꯈꯨꯠꯁꯨ ꯈꯨꯠꯂꯥꯏꯁꯤꯡ ꯑꯗꯨ ꯄꯥꯏꯔꯒ ꯂꯝꯕꯤ ꯑꯗꯨꯗ ꯉꯥꯎꯆꯠꯅꯗꯨꯅ ꯂꯩꯍꯧꯔꯤ꯫ ꯃꯇꯝ ꯑꯗꯨꯗ ꯗꯣꯅꯣꯅ, "ꯑꯣ, ꯑꯩꯈꯣꯏꯗꯤ ꯚꯨꯠꯂꯅ ꯈꯜꯂꯨꯔꯒ ꯃꯤꯅ ꯚꯨꯠ ꯁꯥꯕ ꯑꯣꯏꯔꯝꯃꯦꯗꯅ꯫ ꯍꯩ, ꯁꯤꯗꯒꯤꯗꯤ ꯑꯩꯈꯣꯏ ꯀꯤꯕ ꯌꯥꯗ꯭ꯔꯦ꯫ ꯃꯤ ꯈꯔꯅꯅꯦ ꯚꯨꯠ ꯁꯥꯔꯒ ꯇꯝꯅꯁꯜꯂꯒꯅꯦ ꯑꯩꯈꯣꯏꯁꯦ ꯆꯠꯍꯟꯈ꯭ꯔꯒ ꯄꯣꯠ ꯍꯨꯔꯥꯟꯅꯕ ꯇꯧꯕ ꯁꯣꯏꯗꯅ ꯑꯣꯏꯔꯝꯒꯅꯤ꯫ ꯍꯥꯏ, ꯆꯠꯁꯤ ꯂꯥꯛꯑꯣ꯫ ꯌꯥ, ꯃꯤ ꯎꯁꯤꯠꯇꯕ ꯁꯥꯔꯗꯅ꯫ ꯉꯔꯥꯡꯁꯨ ꯁꯨꯃꯥꯏꯅ ꯇꯥꯟꯅꯔꯝꯃꯗꯤꯅꯦ ꯈꯔ ꯐꯒꯗꯕꯅꯤ꯫" "ꯑꯁ, ꯑꯣꯖꯥ, ꯉꯔꯥꯡꯒꯤꯗꯨꯗꯤ ꯇꯁꯦꯡꯅ ꯚꯨꯠꯅꯤꯗ꯫ ꯋꯥꯡꯈ꯭ꯔꯕ ꯗꯣꯂꯥꯟ ꯃꯊꯣꯟꯗꯨꯗꯒꯤꯕꯨ ꯑꯃꯨꯛ ꯆꯣꯡꯊꯥ, ꯑꯃꯨꯛ ꯆꯣꯡꯈꯠ, ꯋꯪ ꯋꯪ ꯄꯥꯏꯈꯠꯂꯤꯕ, ꯃꯨꯁꯤꯟ ꯃꯨꯔꯒ ꯋꯥꯡꯗ꯭ꯔꯤꯡ ꯋꯥꯡꯉꯒ ꯇꯧꯔꯤꯗꯨꯕꯨ ꯚꯨꯠ ꯅꯠꯇ꯭ꯔꯗꯤ ꯑꯗꯨꯕꯨ ꯑꯉꯥꯡꯂꯣ?" "ꯑꯣ, ꯀꯅꯥꯅ ꯈꯪꯅꯤ? ꯊꯧꯔꯤ ꯇꯧꯔꯒ ꯁꯥꯟꯅꯕ ꯑꯣꯏꯔꯝꯃꯗꯤ, ꯑꯋꯥꯡꯕꯁꯤꯡꯗꯨꯅ ꯆꯩꯅ ꯇꯧꯔꯒ ꯉꯥꯈꯠꯂꯒ ꯁꯥꯟꯅꯕ ꯑꯣꯏꯔꯝꯃꯗꯤ꯫ ꯑꯩꯈꯣꯏꯅꯅꯦ ꯀꯤꯃꯟꯕꯗꯒꯤ ꯐꯠꯇ ꯐꯠꯇꯕ ꯄꯪꯈꯟꯗ ꯈꯟꯖꯟꯕꯅꯤ꯫" "ꯑꯁ, ꯃꯗꯨ ꯑꯣꯏꯔꯣꯏꯗ ꯑꯣꯖꯥ꯫ ꯈꯣꯡ ꯄꯥꯏꯔ ꯆꯤꯡꯉꯤꯗꯨꯕꯨ ꯀꯥ ꯃꯅꯨꯡꯗꯨꯗꯕꯨ ꯀꯅꯥ ꯂꯩꯔꯝꯗꯣꯏꯅꯣ?" "ꯍꯣꯏꯅꯦ, ꯑꯗꯨꯁꯨ ꯆꯨꯝꯃꯤꯅꯦ꯫ ꯐꯔꯦꯁꯦ, ꯑꯃꯕꯨ ꯑꯣꯏꯔꯦ, ꯑꯃꯕꯨ ꯑꯣꯏꯔꯦ꯫ ꯑꯣꯖꯥ, ꯆꯠꯁꯤ ꯂꯥꯛꯑꯣ꯫" ꯑꯁꯨꯝꯅ ꯗꯣꯅꯣ ꯍꯣꯏꯒꯤ ꯀꯥꯡꯕꯨꯗꯨꯅ ꯈꯣꯂꯥ ꯑꯗꯨꯗ ꯆꯧꯁꯤꯜꯂꯛꯄ ꯃꯇꯝꯗꯗꯤ ꯂꯪꯁꯤꯡꯗꯣ ꯂꯣꯏꯅ ꯊꯥꯗꯠꯂꯒ ꯃꯇꯨꯝ ꯇꯥꯁꯤꯜꯂꯒ ꯂꯩꯔꯤꯕꯗꯨ ꯎꯔꯤ꯫ ꯃꯗꯨ ꯎꯕꯗ ꯗꯣꯅꯣꯅ, "ꯑꯦ, ꯁꯤꯗꯤ ꯂꯪꯁꯤꯡꯁꯤ ꯂꯣꯏꯅꯃꯛ ꯊꯥꯗꯠꯂꯒ ꯃꯇꯨꯝ ꯇꯥꯁꯤꯜꯂꯒ ꯂꯩꯔꯝꯃꯦꯗꯅ꯫ ꯍꯧꯖꯤꯛꯀꯤꯗꯨ ꯂꯥꯏ ꯁꯥꯟꯅꯕ ꯂꯥꯛꯄ ꯃꯤ ꯃꯥꯜꯂꯤ꯫ ꯑꯩꯈꯣꯏꯒꯤ ꯁ꯭ꯀꯨꯜ ꯁꯥꯔꯤꯕ ꯑꯁꯤꯗ ꯚꯨꯠ ꯊꯥꯖꯟꯕ ꯃꯤ ꯑꯃ ꯍꯦꯛ ꯍꯦꯛ ꯑꯣꯖꯥ ꯃꯥꯏꯕꯅ ꯄꯜꯂꯝꯕꯗꯨ ꯍꯧꯖꯤꯛꯀꯤꯗꯨ ꯃꯥꯜꯂꯤ꯫ ꯐꯔꯦꯁꯦ, ꯑꯩꯈꯣꯏꯕꯨ ꯁꯤꯗ ꯇꯨꯝꯈꯤꯁꯦ ꯍꯥꯏꯕ꯭ꯔꯣ, ꯅꯠꯇ꯭ꯔꯒꯅ ꯁꯥꯒꯔꯒꯤ ꯃꯌꯨꯝꯗ ꯆꯠꯁꯦ ꯍꯥꯏꯕ꯭ꯔꯣ?" ꯑꯁꯨꯝꯅ ꯗꯣꯅꯣꯅ ꯍꯪꯉꯛꯄ ꯑꯗꯨꯗ ꯂꯩꯔꯤꯕꯁꯤꯡ ꯑꯗꯨꯅ ꯍꯧꯖꯤꯛꯇꯤ ꯂꯪꯁꯨ ꯊꯥꯗꯠꯂꯝꯂꯦ, ꯑꯗꯨꯒ ꯁꯤꯟꯗꯨꯔꯁꯨ ꯃꯨꯊꯠꯂꯝꯂꯕꯅꯤꯅ ꯍꯣꯔꯦꯟ ꯀꯔꯤꯒꯨꯝꯕ ꯂꯥꯏ ꯊꯥꯖꯤꯜꯂꯛꯂꯕꯗꯤ ꯑꯩꯈꯣꯏ ꯇꯨꯝꯕ ꯉꯝꯂꯔꯣꯏ꯫ ꯉꯁꯤꯗꯤ ꯁꯤꯕ ꯅꯥꯕ ꯊꯣꯛꯄꯁꯨ ꯌꯥꯏ꯫ ꯑꯩꯈꯣꯏꯅ ꯇꯥꯟꯅꯕꯗꯨꯗ ꯃꯍꯥꯛꯁꯨ ꯆꯦꯟꯈꯤꯕꯗꯨꯗ ꯃꯍꯥꯛꯅ ꯁꯥꯎꯗꯨꯅ ꯑꯀꯟꯕ ꯃꯑꯣꯡꯗ ꯇꯧꯔꯛꯂꯕꯗꯤ ꯑꯩꯈꯣꯏ ꯈꯨꯗꯣꯡ ꯊꯤꯒꯅꯤ꯫ ꯃꯔꯝ ꯑꯗꯨꯅ ꯁꯥꯒꯔꯒꯤ ꯌꯨꯝꯗ ꯑꯣꯏꯅ ꯆꯠꯂꯁꯤ" ꯍꯥꯏꯔꯤ꯫ ꯃꯇꯝ ꯑꯗꯨꯗ ꯗꯣꯅꯣꯅꯁꯨ ꯑꯗꯨꯅ ꯐꯒꯗꯕ ꯃꯥꯜꯂꯤ, ꯂꯪꯁꯨ ꯊꯥꯗꯠꯂꯝꯂꯤ ꯑꯃꯗꯤ ꯁꯤꯟꯗꯨꯔꯁꯨ ꯃꯨꯊꯠꯂꯝꯂꯕꯅꯤꯅ ꯁꯥꯒꯔꯒꯤ ꯃꯌꯨꯝꯗ ꯑꯣꯏꯅ ꯆꯠꯂꯁꯤ ꯍꯥꯏꯗꯨꯅ ꯃꯈꯣꯏ ꯄꯨꯂꯞ ꯍꯧꯅꯔꯒ ꯁꯥꯒꯔꯒꯤ ꯃꯌꯨꯝꯗ ꯑꯣꯏꯅ ꯂꯥꯛꯈꯤ꯫ ꯁꯣꯝꯗꯅ ꯀꯝꯗꯧꯔꯤ, ꯁꯥꯒꯔꯒꯤ ꯂꯣꯏꯅꯕꯤ ꯂꯩꯍꯥꯎꯗꯣ ꯐꯃꯨꯡꯗ ꯇꯨꯝꯂꯤꯉꯩꯗ ꯁꯨꯃꯥꯡꯗ ꯀꯅꯥꯒꯨꯝꯕ ꯑꯃꯅ ꯁꯨꯠ ꯁꯨꯠ ꯅꯥꯍꯦꯗꯨꯅ ꯀꯞꯄꯒꯤ ꯃꯈꯣꯜ ꯇꯥꯈꯤ꯫ ꯈꯣꯟꯖꯦꯜ ꯑꯗꯨ ꯇꯥꯕꯗ ꯁꯥꯒꯔꯒꯤ ꯂꯣꯏꯅꯕꯤ ꯂꯩꯍꯥꯎꯗꯣ ꯃꯤꯀꯞ ꯊꯣꯛꯂꯛꯂꯦ꯫ ꯑꯗꯨꯒ ꯃꯍꯥꯛꯅ, "ꯀꯅꯥꯅꯣꯅꯦ ꯃꯥꯡꯒꯣꯟꯗ ꯁꯨꯠ ꯁꯨꯠ ꯅꯨꯄꯤ ꯑꯃ ꯀꯞꯂꯤꯕꯁꯤꯕꯣ? ꯑꯝꯇ ꯊꯣꯛꯂꯒ ꯌꯦꯡꯉꯨꯈꯤꯒꯦ"꯫ ꯑꯁꯨꯝꯅ ꯂꯩꯍꯥꯎꯗꯣ ꯐꯃꯨꯡꯗꯒꯤ ꯀꯨꯝꯊꯔꯛꯂꯤ꯫ ꯑꯗꯨꯒ ꯃꯍꯥꯛꯅ ꯃꯍꯥꯛꯀꯤ ꯃꯄꯨꯔꯣꯏꯕ ꯁꯥꯒꯔꯗ ꯍꯥꯏꯐꯦꯠ ꯌꯦꯡꯉꯤ꯫ ꯃꯇꯝ ꯑꯗꯨꯗ ꯁꯥꯒꯔꯗꯤ ꯌꯥꯝꯅ ꯅꯨꯡꯉꯥꯏꯅ ꯇꯨꯝꯂꯤ꯫ ꯃꯁꯤꯗꯒꯤꯗꯤ ꯂꯩꯍꯥꯎꯅ ꯍꯧꯗꯣꯛꯄꯤꯔꯔꯣꯏ, ꯀꯅꯥꯅ ꯀꯩꯗꯧꯔꯨꯅꯤꯒꯦ ꯍꯥꯏꯕꯒꯤ ꯋꯥꯈꯜ ꯑꯃꯗ ꯃꯍꯥꯛꯇꯤ ꯂꯥꯏ ꯇꯤꯟꯁꯦ ꯀꯌꯥ ꯊꯥꯖꯗꯕꯅꯤꯅ ꯇꯣꯔꯆ ꯂꯥꯏꯠ ꯑꯃ ꯄꯥꯏꯗꯨꯅ ꯃꯄꯥꯟ ꯂꯥꯡꯗ ꯊꯣꯔꯛꯂꯤ꯫ ꯑꯗꯨꯒ ꯃꯍꯥꯛꯅ ꯁꯨꯃꯥꯡꯗ ꯀꯣꯏꯂꯩ ꯂꯩꯗꯨꯅ ꯌꯦꯡꯉꯛꯏ, ꯑꯗꯨꯕꯨ ꯀꯅꯥꯁꯨ ꯂꯩꯇꯦ꯫ ꯑꯗꯨꯕꯨ ꯀꯞꯄꯒꯤ ꯃꯈꯣꯟꯗꯨꯗꯤ ꯑꯗꯨꯃꯛ ꯇꯥꯔꯤ꯫ ꯃꯇꯝ ꯑꯗꯨꯗ ꯂꯩꯍꯥꯎꯅ ꯀꯞꯂꯤꯕ ꯈꯣꯟꯖꯦꯜ ꯑꯗꯣ ꯃꯈꯣꯏꯒꯤ ꯆꯥꯎꯔꯕ ꯁꯪꯒꯣꯏ ꯑꯗꯨꯒꯤ ꯃꯅꯤꯡꯗ ꯍꯧꯔꯤꯕ ꯍꯩꯅꯧꯖꯣꯝ ꯄꯥꯝꯕꯤ ꯑꯗꯨꯒꯤ ꯃꯈꯣꯡꯂꯣꯝꯗꯅꯤ ꯍꯥꯏꯕ ꯈꯪꯂꯛꯂꯤ꯫ ꯃꯁꯤꯗꯒꯤꯗꯤ ꯂꯩꯍꯥꯎꯅ ꯍꯩꯅꯧꯖꯣꯝ ꯄꯥꯝꯕꯤ ꯑꯗꯨꯒꯤ ꯃꯈꯣꯡꯂꯣꯝꯗ ꯄꯔꯞ ꯄꯔꯞ ꯂꯥꯛꯈꯤ꯫ ꯑꯗꯨꯒ ꯃꯍꯥꯛꯅ ꯇꯣꯔꯆ ꯂꯥꯏꯠ ꯀꯥꯞꯇꯨꯅ ꯍꯩꯅꯧꯖꯣꯝ ꯄꯥꯝꯕꯤ ꯑꯗꯨꯒꯤ ꯃꯈꯣꯡꯗ ꯌꯦꯡꯂꯨꯕ ꯃꯇꯝꯗꯗꯤ ꯃꯍꯥꯛꯅ ꯑꯣꯟꯊꯣꯛꯄ ꯐꯤꯕꯝ ꯑꯃ ꯎꯈꯤ꯫ ꯋꯥꯔꯤ ꯑꯁꯤꯒꯤ ꯑꯍꯥꯟꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯑꯅꯤꯁꯨꯕ ꯑꯔꯣꯏꯕ ꯇꯥꯡꯀꯛꯇꯅ ꯀꯔꯤ ꯀꯝꯗꯧꯕꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫ ꯑꯗꯨꯒ ꯑꯩꯅ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯋꯥꯍꯩ ꯋꯥꯇꯥ ꯈꯤꯕꯤꯛ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ꯫ ꯉꯁꯤꯒꯤꯗꯃꯛꯇꯗꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫